ꯃꯌꯥꯝ ꯑꯍꯥꯟꯕꯃꯛꯇꯗ ꯀꯪꯂꯩ ꯔꯤꯚ꯭ꯌꯨꯅ ꯇꯔꯥꯝꯅ ꯑꯣꯛꯆꯔꯤ꯫ ꯉꯁꯤ ꯃꯌꯥꯝꯒꯤ ꯃꯐꯝꯗ ꯈꯨꯗꯣꯜ ꯇꯝꯖꯒꯗꯧꯔꯤꯕ ꯃꯨꯚꯤ ꯑꯁꯤꯒꯤ ꯃꯃꯤꯡꯅ ꯍꯦ ꯁꯤꯅꯥꯃꯤꯀꯥ꯫ ꯃꯨꯚꯤ ꯑꯁꯤ IMDbꯗ 6.3 ꯐꯪꯉꯤ ꯑꯃꯁꯨꯡ ꯒꯨꯒꯜ ꯌꯨꯖꯔꯁꯤꯡꯅ 75% ꯂꯥꯏꯛ ꯇꯧꯈꯤꯕ ꯃꯨꯚꯤ ꯑꯃꯅꯤ꯫ ꯃꯨꯚꯤ ꯑꯁꯤꯗ ꯊꯣꯏꯗꯣꯛ ꯍꯦꯟꯗꯣꯛꯅ ꯁꯛꯇꯝ ꯂꯥꯡꯈꯤꯕꯁꯤꯡꯒꯤ ꯃꯔꯛꯇ ꯗꯜꯀꯤꯔ ꯁꯜꯃꯥꯟ, ꯀꯥꯖꯜ ꯑꯒꯔꯋꯥꯜ, ꯑꯗꯤꯇꯤ ꯔꯥꯎ ꯍꯥꯏꯗꯥꯔꯤ꯫ ꯃꯨꯚꯤ ꯑꯁꯤ ꯃꯍꯥꯛꯅ ꯅꯨꯡꯁꯤꯖꯔꯤꯕ ꯅꯨꯄꯥ ꯑꯗꯨꯕꯨ ꯑꯇꯣꯞꯄ ꯅꯨꯄꯤ ꯑꯃꯗ ꯀꯣꯏꯅꯍꯟꯗꯨꯅ ꯗꯥꯏꯚꯣꯔꯁ ꯇꯧꯅꯕ ꯁꯤꯟꯈꯤꯕ ꯃꯨꯚꯤ ꯑꯗꯨꯕꯨꯅꯤ꯫ ꯃꯨꯚꯤ ꯑꯁꯤ ꯄꯥꯕ꯭ꯂꯣ ꯁꯣꯂꯥꯔꯁꯀꯤ A Boyfriend for My Wife ꯍꯥꯏꯕ ꯐꯤꯂꯝ ꯑꯗꯨꯗꯒꯤ ꯂꯧꯊꯣꯔꯛꯄꯅꯤ꯫ ꯃꯨꯚꯤ ꯑꯗꯨ 2008ꯇ ꯂꯥꯛꯈꯤꯕꯅꯤ꯫ ꯐꯔꯦ, ꯃꯌꯥꯝꯗ ꯋꯥꯔꯤ ꯑꯁꯤ ꯂꯤꯕ ꯍꯧꯖꯔꯒꯦ꯫ ꯋꯥꯔꯤ ꯑꯁꯤ ꯂꯤꯕ ꯃꯇꯝꯗ ꯁꯣꯏꯈꯤꯕ ꯂꯥꯟꯈꯤꯕ ꯌꯥꯎꯕ ꯇꯥꯔꯒꯁꯨ ꯃꯌꯥꯝꯗ ꯉꯥꯛꯄꯤꯅꯕ ꯋꯥꯐꯝ ꯑꯁꯤ ꯊꯝꯖꯔꯤ꯫ ꯃꯨꯚꯤ ꯑꯁꯤꯒꯤ ꯍꯧꯔꯛꯄꯒꯤ ꯁꯤꯟꯗ ꯑꯩꯈꯣꯏꯅ ꯎꯔꯤꯕ ꯑꯁꯤ ꯁꯣꯐꯠꯋꯦꯌꯔ ꯏꯟꯖꯤꯅꯤꯌꯥꯔ ꯑꯃ ꯑꯣꯏꯔꯤꯕ ꯌꯥꯂꯟꯅ ꯔꯦꯁꯇꯨꯔꯦꯟꯠ ꯑꯃꯗ ꯐꯝꯗꯨꯅ ꯃꯍꯥꯛꯅ ꯃꯐꯝ ꯑꯗꯨꯗ ꯈꯕꯔ ꯄꯥꯗꯨꯅ ꯂꯩꯕꯒꯤ ꯃꯑꯣꯡ ꯑꯁꯤ ꯎꯕ ꯐꯪꯉꯤ꯫ ꯃꯐꯝ ꯑꯗꯨꯗ ꯃꯣꯅꯤ ꯍꯥꯏꯔꯤꯕ ꯅꯨꯄꯤ ꯑꯁꯤ ꯂꯥꯛꯇꯨꯅ ꯐꯝꯗꯨꯅ ꯂꯩꯈꯤ꯫ ꯌꯥꯂꯟꯅ ꯃꯣꯅꯤꯕꯨ ꯃꯨꯟꯅ ꯌꯦꯡꯖꯈꯤ꯫ ꯃꯣꯅꯤꯅꯁꯨ ꯌꯥꯂꯟꯕꯨ ꯌꯦꯡꯉꯤ꯫ ꯃꯐꯝ ꯑꯗꯨꯗ ꯋꯦꯇꯔ ꯑꯃ ꯂꯥꯛꯇꯨꯅ ꯌꯥꯂꯟꯗ ꯀꯔꯤ ꯊꯛꯇꯣꯏꯅꯣ, ꯀꯔꯤ ꯆꯥꯗꯣꯏꯅꯣ ꯍꯥꯏꯗꯨꯅ ꯍꯪꯉꯤ꯫ ꯃꯗꯨꯗ ꯌꯥꯂꯟꯅꯁꯨ ꯀꯣꯐꯤ ꯃꯈꯜ ꯃꯈꯜ ꯀꯌꯥ ꯃꯔꯨꯝ ꯍꯥꯏꯔꯛꯏ꯫ ꯑꯗꯨꯕꯨ ꯀꯣꯐꯤꯁꯤꯡ ꯑꯗꯨꯒꯤ ꯃꯃꯤꯡ ꯑꯗꯨꯗꯤ ꯋꯦꯇꯔ ꯑꯗꯨꯅ ꯑꯃꯠꯇ ꯇꯥꯔꯝꯗꯦ꯫ ꯃꯔꯝ ꯑꯗꯨꯅ ꯑꯐꯕ ꯀꯣꯐꯤ ꯑꯃ ꯄꯣꯔꯛꯑꯣ ꯍꯥꯏꯗꯨꯅ ꯀꯣꯐꯤꯗꯨ ꯂꯧꯕ ꯆꯠꯍꯟꯈꯤ꯫ ꯃꯇꯧ ꯑꯗꯨ ꯎꯕ ꯃꯇꯝꯗ ꯃꯣꯅꯤꯁꯨ ꯅꯣꯛꯆꯔꯝꯃꯤ꯫ ꯃꯣꯅꯤ ꯑꯃꯁꯨꯡ ꯌꯥꯂꯟ ꯃꯈꯣꯏ ꯑꯅꯤ ꯌꯦꯡꯅꯗꯨꯅ ꯂꯩꯕꯒꯤ ꯃꯤꯀꯨꯞ ꯑꯗꯨꯗ ꯏꯈꯪ ꯈꯪꯍꯧꯗꯅ ꯃꯐꯝ ꯑꯗꯨꯗ ꯅꯣꯡꯂꯩ ꯅꯨꯡꯁꯤꯠ ꯀꯌꯥ ꯂꯥꯛꯈꯤ꯫ ꯃꯐꯝ ꯑꯗꯨꯗ ꯂꯩꯔꯤꯕ ꯁꯥꯇꯤꯟꯗꯒꯤ ꯀꯔꯤꯗꯒꯤ ꯀꯣꯏꯄꯥꯏ ꯄꯥꯏꯗꯨꯅ ꯃꯣꯅꯤ ꯑꯃꯁꯨꯡ ꯌꯥꯂꯟ ꯃꯐꯝ ꯑꯗꯨꯗꯒꯤ ꯆꯦꯟꯕ ꯇꯥꯈꯤ꯫ ꯃꯈꯣꯏ ꯑꯅꯤ ꯑꯁꯨꯝ ꯑꯁꯨꯝ ꯆꯦꯜꯂꯛꯄ ꯑꯗꯨꯗꯒꯤꯗꯤ ꯕꯤꯜꯗꯤꯡ ꯑꯃꯒꯤ ꯄꯤꯂꯔ ꯑꯃꯒꯤ ꯃꯔꯨꯝꯗ ꯃꯈꯣꯏ ꯑꯅꯤ ꯂꯣꯠꯈꯤ꯫ ꯃꯐꯝ ꯑꯁꯤꯗ ꯀꯔꯤꯒꯤꯗꯃꯛꯇ ꯂꯦꯞꯂꯤꯕꯅꯣ ꯍꯥꯏꯗꯨꯅ ꯌꯥꯂꯟ ꯍꯪꯉꯤ꯫ ꯃꯁꯤ ꯕ꯭ꯂꯥꯏꯟ ꯁ꯭ꯄꯣꯠꯅꯤ ꯍꯥꯏꯗꯨꯅ ꯂꯥꯏꯔꯤꯛ ꯑꯃ ꯄꯥꯏꯔꯗꯨꯅ ꯃꯄꯥꯟꯗ ꯂꯪꯊꯣꯛꯏ꯫ ꯃꯄꯥꯟꯗ ꯂꯪꯊꯣꯛꯄ ꯃꯇꯝꯗ ꯂꯥꯏꯔꯤꯛ ꯑꯗꯨ ꯅꯣꯡꯂꯩ ꯅꯨꯡꯁꯤꯠꯁꯤꯡ ꯑꯗꯨꯅ ꯍꯨꯝꯗꯨꯅ ꯄꯨꯈꯤꯕꯅꯤ꯫ ꯃꯗꯨꯗꯒꯤ ꯂꯥꯏꯔꯤꯛ ꯑꯃ ꯄꯥꯏꯔꯗꯨꯅ ꯃꯈꯣꯏ ꯄꯤꯂꯔ ꯃꯄꯥꯗꯨꯗ ꯊꯥꯗꯈꯤ꯫ ꯃꯗꯨꯗꯒꯤꯗꯤ ꯃꯐꯝ ꯑꯁꯤ ꯁꯦꯐ ꯑꯣꯏꯕ ꯖꯒꯥꯅꯤ, ꯕ꯭ꯂꯥꯏꯟ ꯁ꯭ꯄꯣꯠꯅꯤ, ꯅꯣꯡꯂꯩ ꯅꯨꯡꯁꯤꯠꯅ ꯍꯨꯝꯇꯣꯛꯏ ꯍꯥꯏꯗꯨꯅ ꯍꯥꯏꯔꯛꯏ꯫ ꯃꯗꯨꯗ ꯌꯥꯂꯟ, ꯅꯪꯗꯤ ꯃꯁꯤ ꯀꯔꯝꯅ ꯈꯪꯂꯤꯕꯅꯣ ꯍꯥꯏꯗꯨꯅ ꯍꯪꯉꯤ꯫ ꯃꯈꯣꯏ ꯑꯅꯤꯁꯤ ꯑꯍꯥꯟꯕꯗꯗꯤ ꯂꯣꯟ ꯐꯥꯎꯅꯗꯕꯅꯤ, ꯃꯔꯝ ꯑꯗꯨꯅ ꯃꯂꯌꯥꯂꯝ ꯈꯪꯕ꯭ꯔꯥ ꯍꯥꯏꯗꯨꯅ ꯌꯥꯂꯟꯅ ꯍꯪꯉꯤ꯫ ꯃꯗꯨꯗ ꯃꯂꯌꯥꯂꯝꯗꯤ ꯅꯪꯗꯤ ꯐꯖꯅꯁꯨ ꯂꯣꯟꯗꯦ ꯍꯥꯏꯕ ꯈꯪꯉꯤ꯫ ꯃꯈꯣꯏ ꯑꯅꯤ ꯏꯪꯂꯤꯁ ꯈꯪꯕ꯭ꯔꯥ ꯍꯥꯏꯗꯨꯅꯁꯨ ꯍꯥꯏꯅꯔꯝꯃꯤ꯫ ꯑꯁꯨꯝ ꯇꯧꯗꯨꯅ ꯃꯈꯣꯏ ꯑꯅꯤꯅ ꯈꯪꯅꯕ ꯂꯣꯟ ꯃꯂꯌꯥꯂꯝ ꯂꯣꯟꯅꯗꯨꯅ ꯃꯈꯣꯏ ꯑꯅꯤ ꯄꯥꯎ ꯐꯥꯎꯅꯈꯤ꯫ ꯃꯐꯝ ꯑꯁꯤꯗ ꯀꯩꯗꯧꯕ ꯂꯥꯛꯂꯤꯕꯅꯣ ꯍꯥꯏꯗꯨꯅ ꯌꯥꯂꯟ ꯍꯪꯉꯤ꯫ ꯃꯗꯨꯗ ꯅꯨꯄꯤ ꯑꯗꯨꯅ, ꯑꯩꯗꯤ ꯅꯣꯡꯂꯩ ꯅꯨꯡꯁꯤꯠꯀꯤ ꯃꯇꯥꯡꯗ ꯅꯩꯅꯕ ꯃꯤꯁꯛꯅꯤ, ꯑꯩꯗꯤ ꯄꯦꯂꯤꯑꯣꯇꯦꯝꯄꯦꯁꯇꯣꯂꯣꯖꯤꯁꯅꯤ ꯍꯥꯏꯗꯨꯅ ꯍꯥꯏꯔꯛꯏ꯫ ꯋꯥꯍꯩ ꯑꯁꯤ ꯍꯥꯏꯕꯗ ꯂꯨꯗꯤ ꯂꯨꯏꯌꯦ꯫ ꯃꯗꯨꯗ ꯃꯣꯅꯤꯅ, ꯅꯪꯗꯤ ꯀꯔꯤ ꯇꯧꯒꯦ ꯍꯥꯏꯗꯨꯅ ꯌꯥꯂꯟꯗ ꯍꯪꯉꯤ꯫ ꯃꯗꯨꯗ ꯌꯥꯂꯟ ꯍꯥꯏꯔꯛꯏ, ꯑꯩꯗꯤ ꯁꯣꯐꯠꯋꯦꯌꯔ ꯏꯟꯖꯤꯅꯤꯌꯥꯔ ꯑꯃꯅꯤ꯫ ꯃꯔꯤꯁꯨꯕ ꯊꯕꯛ ꯑꯗꯨꯗꯒꯤ ꯇꯣꯛꯊꯣꯔꯛꯇꯨꯅ ꯃꯐꯝ ꯑꯁꯤꯗ ꯂꯥꯛꯂꯤꯕꯅꯤ꯫ ꯑꯩꯗꯤ ꯆꯥꯕ ꯊꯛꯄ, ꯊꯣꯡꯕ ꯊꯥꯛꯄꯁꯦ ꯌꯥꯝꯅ ꯄꯥꯝꯖꯩ꯫ ꯃꯐꯝ ꯑꯁꯤꯗ ꯌꯥꯝꯅ ꯃꯃꯤꯡ ꯆꯠꯂꯤꯕ ꯀꯦꯔꯂꯥꯒꯤ ꯏꯟꯁꯥꯡꯁꯤꯡ ꯑꯁꯤ ꯊꯣꯡꯕ ꯇꯝꯕ ꯂꯥꯛꯄꯅꯤ ꯍꯥꯏꯗꯨꯅ ꯍꯥꯏꯔꯛꯏ꯫ ꯑꯩꯗꯤ ꯃꯈꯜ ꯃꯈꯥ ꯀꯌꯥꯒꯤ ꯏꯟꯁꯥꯡ ꯊꯣꯡꯕ ꯍꯩ, ꯃꯔꯝ ꯑꯗꯨꯅ ꯅꯪꯕꯨ ꯄꯨꯟꯁꯤ ꯆꯨꯞꯄ ꯑꯩꯅ ꯊꯣꯡꯗꯨꯅ ꯄꯤꯖꯗꯣꯔꯤꯕꯅꯤ ꯍꯥꯏꯗꯨꯅ ꯍꯥꯏꯔꯛꯏ꯫ ꯃꯗꯨꯅ ꯃꯣꯅꯤꯅ ꯍꯥꯏꯔꯛꯏ, ꯀꯔꯤꯒꯨꯝꯕ ꯅꯪꯒ ꯂꯩꯃꯤꯟꯅ ꯇꯥꯔꯒꯗꯤ ꯑꯩꯗꯤ ꯅꯣꯏꯈꯠꯂꯅꯤ, ꯃꯔꯝ ꯑꯗꯨꯅ ꯖꯤꯝꯗ ꯇꯣꯏꯅ ꯆꯠꯇꯕ ꯌꯥꯔꯣꯏ ꯍꯥꯏꯗꯨꯅ ꯍꯥꯏꯔꯛꯏ꯫ ꯃꯇꯧ ꯑꯁꯨꯝꯅ ꯃꯈꯣꯏ ꯑꯅꯤ ꯑꯍꯥꯟꯕ ꯍꯦꯛ ꯎꯅꯕ ꯃꯤꯀꯨꯞ ꯑꯗꯨꯗ ꯅꯨꯡꯁꯤꯅꯈꯤꯗꯨꯅ ꯃꯈꯣꯏ ꯑꯅꯤ ꯂꯨꯍꯣꯡꯕ ꯐꯥꯎꯕꯒꯤ ꯃꯇꯝ ꯑꯗꯨ ꯌꯧꯈꯤ꯫ ꯅꯣꯡꯃꯗꯤ ꯈꯕꯔ ꯌꯣꯟꯕ ꯍꯣꯀꯔ ꯑꯃ ꯃꯈꯣꯏꯒꯤ ꯌꯨꯝ ꯑꯗꯨꯒꯤ ꯃꯅꯥꯛꯇ ꯂꯥꯛꯏ꯫ ꯃꯐꯝ ꯑꯗꯨꯗ ꯃꯍꯥꯛꯀꯤ ꯃꯄꯨ ꯑꯗꯨꯅ ꯍꯥꯏꯔꯛꯄꯁꯤ, ꯈꯕꯔ ꯑꯗꯨ ꯃꯐꯝ ꯑꯗꯨꯗ ꯂꯪꯁꯤꯟꯒꯅꯨ, ꯇꯨꯃꯤꯟꯅ ꯃꯐꯝ ꯑꯗꯨꯗ ꯊꯝꯃꯝꯗꯨꯅ ꯊꯣꯛꯂꯛꯎ꯫ ꯀꯔꯤꯒꯨꯝꯕ ꯌꯨꯝꯕꯨ ꯑꯗꯨꯒ ꯅꯪꯒ ꯊꯦꯡꯅꯕ ꯇꯥꯔꯒꯗꯤ ꯅꯪ ꯂꯣꯏꯔꯦ ꯍꯥꯏꯗꯨꯅ ꯍꯥꯏꯔꯛꯏ꯫ ꯃꯍꯥꯛꯁꯨ ꯀꯤꯅ ꯀꯤꯅ ꯃꯐꯝ ꯑꯗꯨꯗ ꯗꯣꯔꯕꯦꯜ ꯈꯤꯡꯉꯗꯨꯅ ꯃꯍꯥꯛꯀꯤ ꯈꯕꯔ ꯑꯗꯨ ꯊꯝꯃꯝꯗꯨꯅ ꯆꯦꯟꯒꯦ ꯇꯧꯕ ꯃꯤꯀꯨꯞ ꯑꯗꯨꯗ ꯌꯥꯂꯟ ꯊꯣꯛꯂꯛꯏ꯫ ꯌꯥꯂꯟꯅ ꯊꯣꯛꯂꯛꯇꯨꯅ ꯅꯪꯅ ꯈꯕꯔ ꯊꯝꯃꯝꯃꯒ ꯕꯕꯥ ꯆꯦꯜꯂꯤꯁꯦ ꯀꯔꯤꯒꯤꯅꯣ ꯍꯥꯏꯗꯨꯅ ꯍꯪꯉꯤ꯫ ꯃꯗꯨꯗ ꯍꯣꯀꯔ ꯑꯗꯨꯅ ꯍꯥꯏꯔꯛꯏ, ꯃꯐꯝ ꯑꯁꯤꯗ ꯑꯩꯈꯣꯏꯒꯤ ꯃꯄꯨ ꯑꯁꯤꯅ ꯈꯕꯔꯁꯤ ꯇꯨꯃꯤꯟꯅ ꯊꯝꯃꯨ, ꯅꯠꯇ꯭ꯔꯒꯗꯤ ꯅꯪꯒ ꯊꯦꯡꯅ ꯇꯥꯔꯒꯗꯤ ꯑꯩ ꯅꯥꯇꯩ ꯆꯥꯔꯔꯣꯏ, ꯊꯕꯛ ꯇꯧꯔꯝꯕ ꯑꯍꯨꯝ ꯑꯃꯁꯨ ꯇꯣꯛꯈ꯭ꯔꯦ ꯍꯥꯏꯗꯨꯅ ꯍꯥꯏꯔꯛꯏ꯫ ꯃꯗꯨꯗ ꯌꯥꯂꯟꯅ, ꯀꯔꯤꯅꯣ ꯈꯕꯔ ꯄꯥꯎ ꯍꯥꯏꯕꯕꯨ ꯀꯩꯒꯤꯗꯃꯛꯇ ꯊꯕꯛ ꯊꯥꯗꯠꯂꯤꯕꯖꯥꯠꯅꯣ ꯍꯥꯏꯗꯨꯅ ꯍꯥꯏꯔꯛꯏ꯫ ꯅꯪꯗꯤ ꯈꯕꯔ ꯄꯥꯕ꯭ꯔꯥ ꯍꯥꯏꯗꯨꯅ ꯍꯪꯉꯤ꯫ ꯀꯩꯗꯧꯔꯒꯦ ꯍꯥꯏꯗꯨꯅ ꯅꯨꯄꯥ ꯑꯗꯨꯅ ꯍꯪꯉꯤ꯫ ꯃꯗꯨꯗꯒꯤꯗꯤ ꯈꯕꯔ ꯄꯥꯕꯒꯤ ꯅꯤꯌꯣꯝ ꯑꯁꯤ ꯃꯑꯣꯡ ꯑꯃꯗ ꯄꯥꯒꯗꯕꯅꯤ ꯍꯥꯏꯗꯨꯅ ꯃꯍꯥꯛꯅ ꯅꯨꯄꯥꯗꯨ ꯄꯨꯁꯤꯜꯂꯗꯨꯅ ꯀꯣꯄꯤ ꯄꯤꯊꯗꯨꯅ ꯈꯕꯔ ꯄꯥꯕꯒꯤ ꯅꯤꯌꯣꯝ ꯑꯗꯨ ꯇꯥꯛꯏ꯫ ꯃꯍꯥꯛꯅ ꯈꯕꯔ ꯄꯥꯔꯛꯂꯤꯕ ꯃꯑꯣꯡ ꯑꯁꯤ ꯃꯍꯥꯛꯀꯤ ꯍꯦꯗꯤꯡꯁꯤꯡ ꯑꯗꯨꯕꯨ ꯋꯥꯔꯤ ꯑꯃꯒꯤ ꯇꯥꯏꯞꯇ ꯃꯔꯤ ꯃꯔꯤ ꯁꯝꯖꯤꯜꯂꯗꯨꯅ ꯄꯥꯔꯛꯄꯅꯤ꯫ ꯋꯥꯔꯤꯁꯤꯒꯤ ꯍꯧꯔꯛꯄꯁꯤ ꯗꯣꯅꯥꯜꯗ ꯇ꯭ꯔꯝꯞꯇꯒꯤ ꯍꯧꯔꯛꯄꯅꯤ꯫ ꯑꯗꯨꯒ ꯆꯥꯏꯅꯥꯅ ꯇꯦꯕ꯭ꯂꯦꯠ ꯑꯃ ꯄꯨꯊꯣꯛꯑꯦ, ꯑꯗꯨꯒ ꯍꯧꯖꯤꯛꯇꯒꯤꯗꯤ ꯈꯕꯔ ꯄꯨꯊꯣꯛꯑꯔꯣꯏ ꯍꯥꯏꯗꯨꯅ ꯍꯥꯏꯔꯛꯏ꯫ ꯃꯗꯨ ꯑꯣꯏꯇꯥꯔꯗꯤ ꯅꯪ ꯊꯕꯛꯀ ꯂꯣꯏ ꯇꯣꯛꯑꯅꯤ ꯍꯥꯏꯗꯨꯅ ꯍꯥꯏꯔꯛꯏ꯫ ꯅꯨꯄꯥ ꯑꯗꯨꯁꯨ ꯗꯣꯅꯥꯜꯗ ꯇ꯭ꯔꯝꯞꯅ ꯑꯩꯒꯤ ꯊꯕꯛ ꯂꯣꯏ ꯊꯥꯗꯠꯇꯣꯔꯦ ꯍꯥꯏꯗꯨꯅ ꯀꯞꯇꯨꯅ ꯃꯐꯝ ꯑꯗꯨꯗꯒꯤ ꯆꯠꯈꯤ꯫ ꯇꯥꯟꯖꯥ ꯑꯗꯨꯗ ꯃꯣꯅꯤꯁꯨ ꯃꯤꯀꯞ ꯊꯣꯛꯂꯛꯏ꯫ ꯃꯣꯅꯤꯅ ꯊꯣꯛꯂꯛꯇꯨꯅ ꯐꯝꯊꯗꯨꯅ, ꯉꯁꯤꯗꯤ ꯃꯁꯤꯒꯤ ꯅꯨꯄꯥꯁꯤ ꯂꯣꯏꯔꯦꯗꯅ ꯍꯥꯏꯗꯨꯅ ꯈꯟꯖꯔꯝꯃꯤ꯫ ꯃꯣꯅꯤꯁꯨ ꯁꯣꯐꯥꯗꯨꯗ ꯂꯥꯛꯇꯨꯅ ꯇꯨꯝꯕꯅꯤ꯫ ꯌꯥꯂꯟ ꯆꯪꯁꯤꯜꯂꯛꯇꯨꯅ ꯃꯍꯥꯛꯀꯤ ꯃꯅꯥꯇꯣꯟ ꯃꯌꯥꯗ ꯅꯨꯡꯁꯤꯍꯤꯗꯥꯛ ꯑꯃ ꯊꯝꯂꯗꯨꯅ, ꯅꯨꯡꯁꯤꯍꯤꯗꯥꯛ ꯑꯁꯤ ꯃꯤ ꯐ꯭ꯔꯦꯁ ꯌꯥꯝꯅ ꯑꯣꯏꯕꯅꯤ ꯍꯥꯏꯗꯨꯅ ꯍꯥꯏꯔꯛꯏ꯫ ꯃꯣꯅꯤꯁꯨ ꯁꯥꯎꯔꯗꯨꯅ ꯇꯨꯝꯂꯤꯕ ꯃꯤꯕꯨ ꯃꯅꯥꯇꯣꯟꯗ ꯅꯨꯡꯁꯤꯍꯤꯗꯥꯛ ꯍꯥꯞꯆꯤꯜꯂꯒ ꯀꯅꯥꯅ ꯍꯧꯗꯣꯛꯅꯒꯦ ꯍꯥꯏꯗꯨꯅ ꯃꯍꯥꯛ ꯕ꯭ꯔꯁ ꯇꯧꯕ ꯆꯪꯈꯤ꯫ ꯇꯁꯦꯡꯅ ꯍꯥꯏꯕ ꯃꯇꯝꯗ ꯌꯥꯂꯟ ꯑꯁꯤ ꯋꯥ ꯌꯥꯝꯅ ꯉꯥꯡꯕ ꯃꯤꯁꯛ ꯑꯃꯅꯤ꯫ ꯃꯍꯥꯛꯅ ꯃꯣꯅꯤꯅ ꯕꯥꯠꯔꯨꯝꯗ ꯂꯩꯔꯤꯉꯩ ꯃꯤꯀꯨꯞ ꯑꯗꯨꯗ ꯍꯥꯏꯔꯛꯏ, ꯈꯕꯔ ꯌꯣꯜꯂꯤꯕ ꯀꯥꯡꯕꯨꯁꯤꯡ ꯑꯁꯤꯁꯨ ꯈꯕꯔ ꯄꯥꯗꯦ ꯑꯃꯁꯨꯡ ꯁꯪꯒꯣꯝ ꯌꯣꯜꯂꯤꯕ ꯀꯥꯡꯕꯨꯁꯤꯡ ꯑꯁꯤꯅ ꯁꯪꯒꯣꯝ ꯊꯛꯇꯦ꯫ ꯁ꯭ꯀꯨꯜꯒꯤ ꯑꯣꯖꯥꯅꯦ ꯇꯧꯔꯤꯁꯤꯅ ꯃꯈꯣꯏꯒꯤ ꯁꯤꯂꯦꯕꯁꯇꯤ ꯍꯦꯟꯅ ꯈꯪꯗꯦ꯫ ꯃꯤꯠꯀꯤ ꯗꯣꯛꯇꯔꯅ ꯅꯥꯒꯤ ꯃꯇꯥꯡꯗ ꯈꯪꯗꯦ, ꯅꯥꯒꯤ ꯗꯣꯛꯇꯔꯅ ꯃꯤꯠꯀꯤ ꯃꯇꯥꯡꯗ ꯈꯪꯗꯦ꯫ ꯏꯟꯖꯤꯅꯤꯌꯥꯔꯅꯦ ꯇꯧꯔꯤ ꯀꯥꯡꯕꯨꯁꯤꯡ ꯑꯁꯤꯅ ꯏꯟꯖꯤꯅꯤꯌꯥꯔꯤꯡꯁꯨ ꯍꯩꯇꯦ꯫ ꯐꯤꯂꯝ ꯅꯝꯂꯤꯕ ꯀꯥꯡꯕꯨꯅꯦꯅ ꯇꯧꯔꯤꯁꯤꯅ ꯐꯤꯂꯝ ꯅꯝꯕꯁꯨ ꯍꯩꯇꯦ꯫ ꯄꯣꯂꯤꯇꯤꯁꯤꯌꯥꯟꯒꯤ ꯃꯇꯥꯡꯗꯤ ꯍꯥꯏꯔꯒꯨꯝꯁꯤ ꯇꯣꯛꯑꯁꯤ꯫ ꯑꯩꯈꯣꯏꯅ ꯑꯉꯥꯡ ꯑꯣꯏꯔꯤꯉꯩ ꯃꯇꯝꯗ ꯋꯥꯍꯪ ꯀꯌꯥ ꯍꯪꯕꯅꯤ, ꯑꯗꯨꯕꯨ ꯍꯧꯖꯤꯛ ꯆꯥꯎꯔꯛꯇꯕꯅꯤꯅ ꯀꯔꯤꯝꯇ ꯍꯪꯗ꯭ꯔꯦ꯫ ꯍꯪꯉꯨꯔꯒꯅ ꯍꯦꯛꯇ ꯁꯥꯎꯔꯛꯏ꯫" ꯁꯣꯝ ꯅꯥꯀꯟꯗꯗꯤ ꯃꯣꯅꯤꯗꯤ ꯌꯥꯂꯟꯅ ꯉꯥꯡꯂꯤꯕ ꯋꯥꯁꯤꯡ ꯑꯗꯨꯗ ꯀꯣꯛ ꯆꯤꯛꯄ ꯑꯃ ꯌꯥꯎꯁꯤꯜꯂꯛꯄꯅꯤ꯫ ꯃꯥꯅ ꯉꯥꯡꯂꯤꯕꯁꯤꯡ ꯑꯗꯨꯁꯨ ꯕ꯭ꯔꯦꯛꯐꯥꯁ ꯁꯦꯝ ꯁꯦꯝꯅ ꯉꯥꯡꯕꯅꯤ꯫ ꯃꯆꯤꯟ ꯁꯦꯡꯕꯗꯨ ꯐꯥꯎ ꯂꯣꯏꯕ ꯐꯥꯎꯕ ꯂꯣꯏꯗ꯭ꯔꯤꯉꯩ ꯃꯇꯝ ꯑꯗꯨꯗ ꯌꯥꯂꯟꯅ ꯆꯪꯁꯤꯜꯂꯛꯇꯨꯅ ꯃꯣꯅꯤꯒꯤꯗꯃꯛꯇ ꯀꯣꯐꯤ ꯑꯃ ꯄꯤꯔꯝꯃꯤ꯫ "ꯃꯁꯤꯒꯤ ꯀꯣꯐꯤꯁꯤꯗꯤ ꯀꯩꯅꯣꯝ ꯇꯧꯋꯤꯅ" ꯍꯥꯏꯗꯨꯅ ꯃꯣꯅꯤꯅ ꯍꯥꯏꯔꯛꯏ꯫ ꯃꯗꯨꯗ ꯌꯥꯂꯟꯅ ꯍꯥꯏꯔꯛꯏ, "ꯃꯁꯤ ꯀꯣꯐꯤꯁꯤꯗꯤ ꯑꯅꯧꯕꯅꯤ, ꯌꯥꯝꯅ ꯇꯥꯡꯕ ꯀꯣꯐꯤꯅꯤ꯫ ꯃꯁꯤꯒꯤ ꯀꯣꯐꯤ ꯑꯁꯤꯒꯤ ꯃꯃꯤꯡ ꯑꯁꯤ ꯀꯣꯄꯤ ꯂꯨꯋꯥꯛ ꯀꯧꯏ ꯑꯃꯁꯨꯡ ꯃꯁꯤ ꯏꯟꯗꯣꯅꯦꯁꯤꯌꯥꯗꯒꯤ ꯆꯦꯟꯕꯅꯤ" ꯍꯥꯏꯗꯨꯅ ꯍꯥꯏꯔꯛꯏ꯫ "ꯌꯥꯝꯅꯁꯨ ꯇꯥꯡꯏ" ꯍꯥꯏꯗꯨꯅ ꯍꯥꯏꯔꯛꯏ꯫ "ꯃꯁꯤ ꯀꯣꯐꯤ ꯑꯁꯤ ꯍꯧꯗꯣꯡꯅ ꯆꯥꯗꯨꯅ ꯍꯧꯗꯣꯡꯅ ꯐꯥꯏꯔꯛꯄ ꯃꯊꯤꯗꯨꯗꯒꯤ ꯁꯨꯡꯕꯅꯤ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯤꯗꯤ ꯀꯣꯐꯤꯗꯨ ꯑꯣꯊꯣꯔꯛꯏ꯫ ꯌꯥꯂꯟꯁꯤ ꯌꯥꯝꯅ ꯆꯝꯖꯕꯅꯤ, ꯃꯔꯝ ꯑꯗꯨꯅ ꯃꯍꯥꯛꯀꯤ ꯅꯨꯄꯤꯗꯨꯅ ꯍꯥꯏꯔꯛꯏ, "ꯀꯔꯤꯒꯤꯅꯣ ꯅꯪꯅ ꯁꯤꯗꯩꯗ ꯁꯨꯃꯥꯏꯅ ꯉꯥꯡꯉꯤꯁꯤꯕꯣ?" ꯍꯥꯏꯗꯨꯅ ꯍꯥꯏꯔꯛꯏ꯫ ꯃꯗꯨꯗ ꯌꯥꯂꯟ ꯍꯥꯏꯔꯛꯏ, "ꯆꯥꯕ ꯊꯛꯄ ꯃꯇꯝꯗ ꯗꯥꯏꯅꯤꯡ ꯇꯦꯕꯜ ꯍꯥꯏꯒꯅꯨ ꯍꯥꯏꯕ ꯅꯠꯇ꯭ꯔꯣ? ꯃꯐꯝ ꯑꯁꯤꯗꯤ ꯋꯥꯁꯔꯨꯝꯅꯤ ꯍꯥꯏꯕ ꯌꯥꯏꯅ" ꯍꯥꯏꯗꯨꯅ ꯍꯥꯏꯔꯛꯏ꯫ ꯇꯁꯦꯡꯅ ꯍꯥꯏꯕ ꯃꯇꯝꯗ ꯌꯥꯂꯟ ꯑꯁꯤ ꯊꯣꯡꯕ ꯊꯥꯛꯄ ꯌꯥꯝꯅ ꯄꯥꯝꯖꯕꯅꯤꯅ ꯃꯈꯜ ꯃꯈꯥ ꯀꯌꯥꯒꯤ ꯔꯦꯁꯤꯄꯤꯁꯤꯡ ꯄꯨꯔꯛꯑꯗꯨꯅ ꯃꯍꯥꯛꯀꯤ ꯆꯥꯛꯈꯨꯝ ꯑꯗꯨꯗ ꯊꯣꯡ ꯊꯥꯛꯇꯅ ꯇꯧꯕꯅꯤ꯫ ꯃꯍꯥꯛꯅ ꯊꯣꯡ ꯊꯥꯛꯂꯤꯕꯁꯤꯡ ꯑꯗꯨ ꯃꯍꯥꯛꯅ ꯃꯣꯅꯤꯗ ꯐꯨꯗ ꯇꯦꯁꯇꯔ ꯑꯣꯏꯅ ꯇꯦꯁ ꯄꯪꯇꯧꯗ ꯇꯧꯍꯟꯕꯅꯤ꯫ ꯃꯗꯨꯗꯒꯤ ꯌꯥꯂꯟꯅ "ꯃꯁꯤꯒꯤ ꯀꯣꯐꯤꯁꯦ ꯃꯥꯡꯍꯟꯒꯅꯨ, ꯌꯥꯝꯅ ꯇꯥꯡꯉꯤ, ꯄꯦꯀꯦꯠ ꯑꯃꯗ $400 ꯄꯤꯔꯤꯕꯅꯤ" ꯍꯥꯏꯗꯨꯅ ꯍꯥꯏꯔꯛꯏ꯫ ꯃꯗꯨꯗ ꯃꯣꯅꯤꯅ ꯍꯥꯏꯔꯛꯏ, "ꯑꯗꯨ ꯑꯣꯏꯇꯥꯔꯒꯗꯤ ꯍꯧꯗꯣꯡ ꯑꯗꯨꯁꯨ ꯌꯥꯝꯅ ꯇꯥꯡꯉꯝꯒꯅꯤꯅ" ꯍꯥꯏꯗꯨꯅ ꯍꯥꯏꯔꯛꯏ꯫ "ꯌꯥꯝꯅ ꯇꯥꯡꯉꯤ, ꯑꯦꯁꯤꯌꯥꯟ ꯄꯥꯝ ꯁꯤꯕꯦꯠ ꯀꯧꯏ, ꯃꯗꯨꯗꯤ ꯌꯣꯛꯄꯁꯨ ꯌꯥꯔꯣꯏ" ꯍꯥꯏꯗꯨꯅ ꯍꯥꯏꯔꯛꯏ꯫ ꯇꯁꯦꯡꯅ ꯍꯥꯏꯕ ꯃꯇꯝꯗ ꯌꯥꯂꯟ ꯑꯁꯤ ꯂꯥꯏꯔꯤꯛ ꯌꯥꯝꯅ ꯄꯥꯕꯅꯤ, ꯃꯔꯝ ꯑꯗꯨꯅ ꯒ꯭ꯌꯥꯟ ꯌꯥꯝꯅ ꯂꯩꯕ ꯃꯤꯁꯛ ꯑꯃꯁꯨ ꯑꯣꯏꯕꯅꯤ꯫ ꯃꯣꯅꯤꯗꯤ ꯃꯍꯥꯛꯅ ꯇꯧꯔꯤꯕ ꯃꯑꯣꯡ ꯑꯗꯨꯗ ꯃꯊꯃꯣꯏ ꯄ꯭ꯔꯣꯛ ꯄ꯭ꯔꯣꯛ ꯆꯥꯛꯑꯝꯃꯤ꯫ ꯃꯗꯨꯗꯒꯤ ꯃꯍꯥꯛꯅ ꯏꯔꯨꯖꯔꯤꯉꯩ ꯃꯤꯀꯨꯞ ꯑꯗꯨꯗ ꯀꯦꯛ ꯑꯃ ꯄꯨꯗꯨꯅ ꯀꯦꯛ ꯑꯗꯨ ꯇꯪꯉꯨ ꯍꯥꯏꯗꯨꯅ ꯑꯃꯨꯛ ꯆꯪꯉꯛꯏ꯫ "ꯁꯥꯔꯤꯉꯩꯗ ꯄꯤꯖꯅꯤꯡ ꯇꯧꯕꯅꯤ" ꯍꯥꯏꯗꯨꯅ ꯌꯥꯂꯟꯅ ꯍꯥꯏꯔꯛꯏ꯫ "ꯀꯅꯥꯅꯕꯨ ꯁꯥꯋꯔꯗꯕꯨ ꯀꯦꯛ ꯄꯤꯖꯅꯒꯦ?" ꯍꯥꯏꯗꯨꯅ ꯃꯣꯅꯤꯅ ꯍꯥꯏꯔꯛꯄ ꯃꯇꯝꯗ, "ꯅꯪꯅ ꯁꯥꯋꯔꯗ ꯁꯤꯖꯤꯟꯅꯕ ꯀꯣꯀꯣ ꯃꯤꯜꯛ ꯑꯗꯨ ꯃꯁꯤꯗꯁꯨ ꯌꯥꯎꯔꯤꯕꯅꯤ" ꯍꯥꯏꯗꯨꯅ ꯍꯥꯏꯔꯛꯏ꯫ "ꯑꯌꯨꯛ ꯏꯔꯨꯖꯕꯕꯨ ꯏꯁꯤꯡ ꯁꯥꯍꯟꯗꯨꯅ ꯂꯨꯖꯔꯤꯁꯤꯕꯨ ꯃꯩꯒ ꯂꯣꯏ ꯃꯥꯡꯍꯜꯂꯦ" ꯍꯥꯏꯔꯝꯗꯨꯅ ꯃꯍꯥꯛ ꯃꯐꯝ ꯑꯗꯨꯗꯒꯤ ꯊꯣꯛꯂꯛꯏ꯫ ꯃꯣꯅꯤꯁꯨ ꯏꯔꯨꯖꯕ ꯂꯣꯏꯗꯨꯅ ꯊꯣꯛꯂꯛꯄ ꯃꯤꯀꯨꯞ ꯑꯗꯨꯗꯗꯤ ꯃꯍꯥꯛꯀꯤ ꯐꯤꯔꯣꯜ ꯑꯗꯨ ꯐꯖꯅ ꯊꯨꯞꯆꯤꯟꯗꯨꯅ ꯃꯍꯥꯛꯀꯤ ꯐꯃꯨꯡ ꯑꯗꯨ ꯊꯝꯃꯝꯃꯤ꯫ ꯃꯣꯅꯥꯅ ꯂꯣꯏꯁꯤꯟꯗꯨꯅ ꯃꯍꯥꯛꯅ ꯑꯣꯐꯤꯁ ꯆꯠꯀꯗꯕꯒꯤ ꯊꯣꯛꯂꯛꯄ ꯃꯤꯀꯨꯞ ꯑꯗꯨꯗ ꯌꯥꯂꯟꯅ ꯃꯍꯥꯛꯄꯨ ꯄꯝꯃꯗꯨꯅ ꯊꯥꯡꯉꯤ꯫ ꯃꯗꯨꯗ "ꯅꯪꯒꯤ ꯋꯦꯠ ꯑꯁꯤ ꯈꯔ ꯃꯌꯦꯡ ꯇꯥꯔꯦ, ꯃꯔꯝ ꯑꯗꯨꯅ ꯕ꯭ꯔꯦꯛꯐꯥꯁ ꯑꯁꯤ ꯈꯔ ꯌꯥꯝꯅ ꯆꯥꯎ" ꯍꯥꯏꯗꯨꯅ ꯍꯥꯏꯔꯛꯏ꯫ ꯕ꯭ꯔꯦꯛꯐꯥꯁ ꯑꯁꯤ ꯀꯔꯤꯅ ꯍꯥꯟꯅ ꯆꯥꯒꯗꯕꯅꯣ ꯍꯥꯏꯕꯗꯨ ꯐꯥꯎꯕ ꯃꯣꯅꯥꯗ ꯌꯥꯂꯟ ꯍꯥꯏꯗꯨꯅ ꯂꯩꯕꯅꯤ꯫ "ꯁꯤꯁꯤꯅ ꯍꯥꯟꯅ ꯆꯥꯕꯗꯤ ꯌꯥꯗꯕ꯭ꯔꯥ?" ꯍꯥꯏꯗꯨꯅ ꯃꯣꯅꯥꯅ ꯍꯥꯏꯔꯛꯄ ꯃꯤꯀꯨꯞ ꯑꯗꯨꯗ, "ꯈꯣꯡꯒ꯭ꯔꯥꯎ ꯍꯥꯟꯅ ꯁꯦꯠꯀꯗ꯭ꯔꯥ, ꯑꯟꯗꯔꯋꯦꯌꯔ ꯍꯥꯟꯅ ꯁꯦꯠꯀꯗ꯭ꯔꯥ? ꯈꯣꯡꯒ꯭ꯔꯥꯎꯒꯤ ꯃꯊꯛꯇ ꯑꯟꯗꯔꯋꯦꯌꯔ ꯁꯦꯠ ꯇꯥꯔꯒꯗꯤ ꯀꯃꯥꯏꯅ ꯇꯧꯒꯅꯤ?" ꯍꯥꯏꯗꯨꯅ ꯍꯥꯏꯔꯛꯏ꯫ ꯃꯗꯨꯗ ꯃꯣꯅꯥꯁꯨ ꯁꯥꯎꯅꯤꯡꯃꯟꯈꯤꯗꯨꯅ ꯀꯨꯀꯤ ꯖꯥꯔ ꯑꯃꯒꯤ ꯃꯈꯨꯝ ꯑꯗꯨꯕꯨ ꯊꯥꯗꯒꯦ ꯇꯧꯏ꯫ "ꯃꯗꯨꯒꯤ ꯀꯨꯀꯤ ꯖꯥꯔ ꯑꯗꯨꯗꯤ ꯊꯥꯗꯒꯅꯨ, ꯑꯩꯈꯣꯏ ꯃꯥꯅ ꯊꯝꯕꯤꯔꯝꯕꯅꯤ" ꯍꯥꯏꯗꯨꯅ ꯍꯥꯏꯔꯛꯏ꯫ ꯃꯁꯤ ꯃꯣꯅꯥꯅ ꯁꯥꯎꯅꯤꯡꯃꯟꯈꯤꯗꯨꯅ ꯇꯧꯕꯅꯤ꯫ ꯃꯗꯨꯗꯒꯤ ꯌꯥꯂꯟꯅ ꯍꯥꯏꯔꯦ, "ꯅꯪꯅꯅꯦ ꯃꯤꯁꯤꯡꯒꯤ ꯑꯋꯥꯕ ꯀꯌꯥ ꯑꯁꯤ ꯈꯪꯕꯤꯔꯤꯕꯅꯤ, ꯃꯔꯝ ꯑꯗꯨꯅ ꯅꯪꯒꯤ ꯅꯔꯩ ꯑꯗꯨꯒꯤꯁꯨ ꯈꯔ ꯈꯟꯕꯤꯌꯨꯅꯦ, ꯍꯥꯎꯒꯗꯕ ꯄꯣꯠꯆꯩꯁꯤꯡ ꯆꯥꯎꯅꯦ" ꯍꯥꯏꯗꯨꯅ ꯍꯥꯏꯔꯦ꯫ ꯁꯪꯁꯥꯔꯁꯤꯗ ꯂꯩꯔꯤꯕ ꯄꯣꯠꯆꯩꯁꯤꯡ ꯑꯁꯦ ꯃꯊꯛ ꯃꯈꯥ ꯂꯣꯏ ꯑꯣꯟꯅꯔꯕꯅꯤ, ꯃꯔꯝ ꯑꯗꯨꯅ ꯀꯔꯤꯒꯨꯝꯕ ꯄꯣꯠꯆꯩ ꯃꯆꯥ ꯃꯆꯥꯁꯤꯡꯗꯁꯨ ꯅꯨꯡꯉꯥꯏꯕ ꯊꯤꯕ ꯇꯝꯒꯗꯕꯅꯤ ꯍꯥꯏꯗꯨꯅ ꯍꯥꯏꯔꯦ꯫ ꯃꯍꯥꯛꯀꯤ ꯑꯦꯗꯚꯥꯏꯁ ꯃꯌꯥꯝ ꯑꯗꯨ ꯇꯥꯕꯗ ꯀꯣꯛ ꯆꯤꯛꯄꯗꯒꯤꯗꯤ ꯃꯣꯅꯥꯁꯨ ꯃꯅꯥꯀꯣꯡ ꯃꯦꯟꯁꯤꯜꯂꯗꯨꯅ ꯃꯐꯝ ꯑꯗꯨꯗꯒꯤ ꯆꯦꯟꯊꯣꯔꯛꯏ꯫ ꯌꯥꯂꯟꯅ ꯃꯍꯥꯛꯀꯤ ꯕꯦꯒ ꯑꯗꯨꯕꯨ ꯌꯥꯜꯂꯗꯨꯅ ꯊꯣꯛꯂꯛꯏ ꯑꯗꯨꯒ ꯍꯥꯏꯔꯦ, "ꯇꯨꯝꯕꯁꯨ ꯒ꯭ꯌꯥꯟ ꯇꯥꯅ ꯇꯨꯝꯃꯤ, ꯏꯔꯨꯖꯕꯁꯨ ꯒ꯭ꯌꯥꯟ ꯇꯥꯅ ꯂꯨꯖꯩ, ꯆꯠꯄꯁꯨ ꯒ꯭ꯌꯥꯟ ꯇꯥꯅ ꯆꯠꯂꯤ, ꯑꯗꯨ ꯑꯣꯏꯇꯥꯔꯒꯗꯤ ꯆꯥꯕꯁꯤꯁꯨ ꯈꯔꯗꯤ ꯒ꯭ꯌꯥꯟ ꯇꯥꯅ ꯆꯥꯕ ꯀꯩꯗꯧꯒꯦ?" ꯍꯥꯏꯗꯨꯅ ꯍꯥꯏꯔꯦ꯫ ꯃꯣꯅꯥꯗꯤ ꯃꯍꯥꯛꯀꯤ ꯑꯦꯗꯚꯥꯏꯁꯁꯤꯡ ꯑꯗꯨ ꯇꯥꯕꯗ ꯀꯣꯛ ꯆꯤꯛꯄꯅ ꯂꯣꯏꯔꯝꯃꯤ꯫ "ꯅꯪꯒꯤ ꯅꯔꯩ ꯑꯃꯁꯨꯡ ꯅꯪꯒꯤ ꯅꯕꯨꯛ ꯑꯗꯨꯁꯨ ꯈꯔꯗꯤ ꯔꯦꯁꯄꯦꯛ ꯇꯧꯕ ꯌꯥꯏꯗꯅ" ꯍꯥꯏꯗꯨꯅ ꯍꯥꯏꯔꯦ꯫ ꯋꯥꯍꯩ ꯑꯗꯨ ꯇꯥꯕ ꯃꯇꯝꯗ ꯃꯣꯅꯥꯅ ꯌꯥꯂꯟꯒꯤ ꯃꯆꯤꯟ ꯑꯗꯨꯕꯨ ꯃꯦꯜꯂꯗꯨꯅ ꯃꯍꯥꯛ ꯌꯨꯝ ꯑꯗꯨꯗꯒꯤ ꯊꯣꯛꯂꯛꯇꯨꯅ ꯊꯣꯡ ꯑꯗꯨ ꯂꯣꯟꯁꯤꯜꯂꯤ꯫ ꯃꯍꯥꯛ ꯁꯣꯔ ꯁꯥꯡꯅ ꯆꯥꯅꯤꯡ ꯇꯥꯅ ꯍꯣꯜꯂꯤ꯫ ꯌꯥꯂꯟꯁꯨ ꯀꯔꯤꯒꯨꯝꯕ ꯄꯣꯠꯆꯩ ꯑꯃ ꯄꯨꯕ ꯀꯥꯎꯔ ꯃꯥꯜꯂꯦ ꯍꯥꯏꯗꯨꯅ ꯃꯍꯥꯛ ꯏꯃꯨꯡꯗ ꯆꯦꯟꯁꯤꯟꯈꯤ꯫ ꯃꯗꯨꯗꯒꯤꯗꯤ ꯃꯍꯥꯛꯅ ꯊꯣꯡ ꯑꯗꯨ ꯍꯥꯡꯗꯣꯛꯄ ꯃꯇꯝꯗꯗꯤ ꯃꯣꯅꯥꯁꯨ ꯃꯐꯝ ꯑꯗꯨꯗ ꯉꯥꯗꯨꯅ ꯂꯩꯕꯗꯒꯤ ꯃꯍꯥꯛ ꯂꯣꯛꯅ ꯍꯥꯏꯊꯔꯛꯏ꯫ ꯃꯗꯨꯗ "ꯑꯥꯏ ꯂꯚ ꯌꯨ ꯍꯥꯏꯕ ꯀꯥꯎꯍꯧꯔꯕ꯭ꯔꯥ?" ꯍꯥꯏꯗꯨꯅ ꯍꯥꯏꯔꯛꯏ꯫ ꯃꯗꯨꯗꯒꯤ ꯌꯥꯂꯟꯅ ꯏꯌꯥꯔꯕꯠ ꯈꯔ ꯄꯨꯊꯣꯛꯇꯨꯅ ꯃꯍꯥꯛꯀꯤ ꯃꯅꯥ ꯑꯗꯨꯗ ꯌꯥꯝꯅ ꯅꯨꯡꯁꯤꯅ ꯍꯥꯞꯄꯤꯔꯝꯃꯤ꯫ "ꯍꯧꯖꯤꯛꯇꯤ ꯆꯠꯂꯣ ꯌꯥꯔꯦ, ꯌꯥꯝꯅ ꯐꯖꯔꯦ" ꯍꯥꯏꯗꯨꯅ ꯍꯥꯏꯔꯛꯏ꯫ ꯇꯁꯦꯡꯅ ꯃꯣꯅꯥꯒꯤꯗꯃꯛꯇ ꯌꯥꯂꯟꯅ ꯌꯥꯝꯅ ꯀꯦꯌꯔ ꯇꯧꯕꯅꯤ꯫ ꯀꯦꯌꯔ ꯇꯧꯕ ꯍꯦꯟꯃꯟꯕꯒꯤꯗꯃꯛꯇ ꯃꯣꯅꯥꯅ ꯍꯩꯅꯗꯕꯒꯤ ꯃꯑꯣꯡ ꯑꯃ ꯇꯧꯁꯤꯜꯂꯛꯄꯒꯤ ꯋꯥꯅꯤ꯫ ꯃꯣꯅꯥꯅ ꯒꯥꯔꯤ ꯊꯧꯔꯤꯉꯩ ꯃꯤꯀꯨꯞ ꯑꯗꯨꯗ ꯌꯥꯂꯟꯅ ꯐꯣꯟ ꯇꯧꯔꯛꯏ꯫ ꯐꯣꯟ ꯑꯗꯨ ꯃꯣꯅꯥꯅ ꯄꯥꯏꯈꯠꯂꯤ꯫ ꯌꯥꯂꯟꯅ ꯍꯥꯏꯔꯛꯏ, "ꯍꯦꯟ ꯕ꯭ꯔꯦꯛ ꯑꯗꯨ ꯊꯥꯗꯣꯛꯇꯨꯅ ꯊꯧꯕ꯭ꯔꯥ, ꯁꯥꯏꯠ ꯒ꯭ꯂꯥꯁ ꯍꯥꯡꯗꯣꯛꯄ꯭ꯔꯥ?" ꯍꯥꯏꯗꯨꯅ ꯍꯪꯉꯛꯏ꯫ ꯊꯧꯕ ꯃꯇꯝꯗ ꯁꯤꯠ ꯕꯦꯜꯠ ꯐꯥꯕ꯭ꯔꯥ ꯍꯥꯏꯗꯨꯅꯁꯨ ꯍꯪꯉꯤ꯫ ꯇꯁꯦꯡꯅ ꯍꯥꯏꯕ ꯃꯇꯝꯗ ꯌꯥꯝꯅ ꯆꯦꯛꯁꯤꯜꯍꯟꯕꯅꯤ꯫ ꯌꯥꯂꯟꯒꯤ ꯀꯦꯌꯔ ꯈꯨꯇꯧ ꯑꯁꯤ ꯃꯣꯅꯥꯗꯤ ꯁꯥꯎꯕꯅ ꯂꯣꯏꯈꯤ꯫ "ꯒꯥꯔꯤꯒꯤ ꯏꯟꯗꯤꯀꯦꯇꯔꯒ ꯑꯗꯨ ꯀꯥꯎꯒꯅꯨ, ꯅꯪ ꯀꯗꯥꯏ ꯌꯧꯔꯦ?" ꯍꯥꯏꯗꯨꯅ ꯍꯥꯏꯔꯛꯏ꯫ ꯃꯐꯝ ꯑꯗꯨ ꯇꯥꯛꯄꯗꯒꯤꯗꯤ "ꯃꯗꯨꯗ ꯕ꯭ꯔꯦꯀꯔ ꯂꯩꯕꯅꯤ, ꯃꯨꯟꯅ ꯌꯦꯡꯗꯨꯅ ꯊꯧ" ꯍꯥꯏꯗꯨꯅ ꯍꯥꯏꯔꯛꯏ꯫ "ꯅꯪꯒꯤꯗꯃꯛꯇ ꯑꯍꯥꯎꯕ ꯏꯟꯁꯥꯡ ꯑꯃ ꯄꯦꯛ ꯇꯧꯗꯨꯅ ꯊꯥꯈꯤꯕꯅꯤ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯥꯗꯤ ꯃꯀꯣꯛꯇ ꯃꯈꯨꯠꯅ ꯃꯊꯟꯇ ꯊꯣꯝꯖꯔꯛꯏ꯫ ꯃꯗꯨꯗ ꯌꯥꯂꯟ ꯍꯥꯏꯔꯛꯏ, "ꯀꯩꯒꯤꯅꯣ ꯅꯪꯅ ꯅꯀꯣꯛꯇ ꯃꯈꯨꯠꯅ ꯊꯣꯝꯖꯔꯛꯏꯗꯨꯅ?" ꯃꯗꯨꯗ "ꯅꯪꯗꯤ ꯀꯔꯝꯅ ꯈꯪꯉꯤꯅꯣ?" ꯍꯥꯏꯗꯨꯅ ꯃꯣꯅꯥꯅ ꯍꯪꯉꯤ꯫ "ꯑꯩꯅ ꯐꯣꯟ ꯇꯧꯔꯛꯏꯁꯤ ꯚꯤꯗꯤꯑꯣ ꯀꯣꯂꯤꯡꯅꯤ" ꯍꯥꯏꯗꯨꯅ ꯍꯥꯏꯔꯛꯏ꯫ ꯋꯥꯍꯩꯗꯨ ꯇꯥꯕꯗꯒꯤꯗꯤ ꯃꯣꯅꯥꯅ ꯐꯣꯟ ꯑꯗꯨ ꯌꯦꯡꯕ ꯃꯇꯝꯗꯗꯤ ꯚꯤꯗꯤꯑꯣ ꯀꯣꯂꯤꯡ ꯑꯣꯏꯔꯝꯃꯤ꯫ ꯃꯍꯥꯛꯅ ꯐꯣꯟ ꯑꯗꯨ ꯀꯛꯊꯠꯂꯤ꯫ ꯃꯣꯅꯥꯁꯨ ꯑꯣꯐꯤꯁ ꯑꯗꯨꯗ ꯌꯧꯔꯛꯄ ꯃꯇꯝꯗ ꯃꯈꯣꯏꯒꯤ ꯕꯣꯁ ꯑꯗꯨꯒ ꯋꯥꯔꯤ ꯁꯥꯟꯅꯗꯨꯅ ꯂꯩ, ꯍꯥꯏꯕꯗꯤ ꯃꯤꯇꯤꯡ ꯇꯧꯗꯨꯅ ꯂꯩꯕꯅꯤ꯫ ꯃꯤꯇꯤꯡꯒꯤ ꯃꯐꯝ ꯑꯗꯨꯗ ꯃꯍꯥꯛ ꯊꯦꯡꯅ ꯌꯧꯔꯛꯏ꯫ ꯃꯗꯨꯗ ꯃꯈꯣꯏꯒꯤ ꯕꯣꯁ ꯑꯗꯨꯅ ꯃꯍꯥꯛꯅ ꯉꯥꯛꯄꯤꯅꯕꯒꯤꯗꯃꯛꯇ ꯍꯥꯏꯔꯛꯏ꯫ ꯑꯁꯨꯝ ꯇꯧꯗꯨꯅ ꯃꯈꯣꯏꯒꯤ ꯕꯣꯁ ꯑꯗꯨꯅ, "ꯑꯩꯈꯣꯏꯒꯤ ꯍꯥꯟꯅꯒꯤ ꯄ꯭ꯔꯣꯖꯦꯛ ꯑꯗꯨꯗꯤ ꯃꯥꯏ ꯄꯥꯛꯂꯦ, ꯑꯅꯧꯕ ꯄ꯭ꯔꯣꯖꯦꯛ ꯑꯃ ꯇꯧꯗꯣꯔꯦ, ꯄꯣꯟꯗꯤꯆꯦꯔꯤꯗ ꯇꯧꯒꯗꯣꯔꯤꯕꯅꯤ" ꯍꯥꯏꯗꯨꯅ ꯍꯥꯏꯔꯛꯏ꯫ "ꯄ꯭ꯔꯣꯖꯦꯛ ꯑꯁꯤ ꯑꯩꯈꯣꯏ ꯁꯤꯗꯒꯤ ꯃꯤ ꯑꯃ ꯆꯠꯄ ꯌꯥꯒꯅꯤ" ꯍꯥꯏꯗꯨꯅꯁꯨ ꯍꯥꯏꯔꯛꯏ꯫ ꯆꯠꯇꯣꯔꯤꯕ ꯄ꯭ꯔꯣꯖꯦꯛ ꯑꯁꯤ ꯃꯐꯝ ꯑꯗꯨꯗ ꯆꯍꯤ 1 ꯂꯩꯔꯒ ꯃꯐꯝ ꯑꯗꯨꯕꯨ ꯌꯦꯡꯁꯤꯟꯒꯗꯕꯅꯤ ꯍꯥꯏꯗꯨꯅꯁꯨ ꯍꯥꯏꯔꯛꯄꯅꯤ꯫ ꯋꯥꯍꯩꯗꯨ ꯇꯥꯕ ꯃꯇꯝꯗ ꯃꯣꯅꯥꯗꯤ ꯌꯥꯂꯟꯗꯒꯤ ꯅꯥꯟꯊꯣꯛꯄ ꯐꯪꯂꯅꯤ, ꯃꯍꯥꯛ ꯅꯤꯡꯇꯝꯕ ꯐꯪꯂꯅꯤ ꯈꯜꯂꯗꯨꯅ ꯑꯩ ꯆꯠꯀꯦ ꯍꯥꯏꯗꯨꯅ ꯍꯥꯏꯔꯛꯄꯅꯤ꯫ ꯃꯐꯝ ꯑꯗꯨꯗ ꯃꯣꯅꯥꯒꯤ ꯀꯂꯤꯛ ꯑꯃꯁꯨ, ꯍꯥꯏꯕꯗꯤ ꯔꯥꯝꯁꯨ ꯄꯣꯟꯗꯤꯆꯦꯔꯤꯗ ꯆꯠꯀꯦ ꯍꯥꯏꯗꯨꯅ ꯍꯥꯏꯕꯅꯤ꯫ ꯃꯗꯨꯗ ꯃꯈꯣꯏꯒꯤ ꯕꯣꯁ ꯑꯗꯨꯅ ꯃꯈꯣꯏꯕꯨ ꯇꯣꯉꯥꯟꯅ ꯀꯧꯊꯣꯛꯂꯗꯨꯅ, "ꯀꯔꯤꯒꯤꯗꯃꯛꯇ ꯅꯈꯣꯏ ꯑꯅꯤ ꯆꯠꯅꯤꯡꯂꯤꯕꯅꯣ? ꯑꯃꯈꯛꯇꯅꯤ ꯆꯠꯇꯣꯔꯤꯕꯁꯤ" ꯍꯥꯏꯗꯨꯅ ꯍꯥꯏꯔꯛꯏ꯫ ꯃꯗꯨꯗ ꯔꯥꯝꯅ, "ꯑꯩꯗꯤ ꯑꯩꯒꯤ ꯅꯨꯄꯤꯒ ꯄ꯭ꯔꯣꯕ꯭ꯂꯦꯝ ꯂꯩꯔꯦ, ꯑꯩꯈꯣꯏ ꯑꯅꯤ ꯗꯥꯏꯚꯣꯔꯁ ꯇꯧꯕꯒꯤ ꯃꯇꯥꯡ ꯐꯥꯎꯕ ꯌꯧꯔꯕꯅꯤ"꯫ ꯃꯗꯨꯗ ꯃꯈꯣꯏꯒꯤ ꯕꯣꯁ ꯑꯗꯨꯅ ꯍꯥꯏꯔꯛꯏ, "ꯑꯩꯈꯣꯏꯒꯤ ꯀ꯭ꯂꯥꯏꯟ ꯑꯗꯨꯅ ꯃꯣꯅꯥꯒ ꯃꯍꯥꯛꯀ ꯍꯥꯟꯅ ꯊꯕꯛ ꯇꯧꯃꯤꯟꯅꯈ꯭ꯔꯕꯅꯤꯅ ꯃꯣꯅꯥꯕꯨ ꯀꯧꯏ ꯍꯥꯏꯗꯨꯅ ꯍꯥꯏꯔꯛꯄꯅꯤ꯫ ꯚꯤꯔ ꯕꯔꯃꯟ ꯁꯔ ꯑꯗꯨ ꯈꯪꯕ꯭ꯔꯥ?" ꯍꯥꯏꯗꯨꯅ ꯃꯣꯅꯥꯗ ꯍꯪꯉꯤ꯫ ꯃꯣꯅꯥꯁꯨ ꯈꯪꯉꯤ ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯥꯗꯤ ꯌꯥꯝꯅ ꯍꯔꯥꯎꯖꯔꯝꯃꯤ꯫ "ꯃꯐꯝ ꯑꯗꯨꯗ ꯑꯩ ꯂꯩꯗꯨꯅ ꯊꯕꯛ ꯑꯗꯨꯝ ꯁꯨꯖꯒꯦ, ꯃꯈꯣꯏ ꯏꯃꯨꯡ ꯃꯅꯨꯡꯒ ꯑꯩꯒ ꯂꯣꯏꯅ ꯈꯪꯅꯩ" ꯍꯥꯏꯗꯨꯅꯁꯨ ꯃꯣꯅꯥꯅ ꯍꯥꯏꯔꯛꯏ꯫ ꯃꯗꯨꯗ ꯔꯥꯝꯅ, "ꯑꯩꯗꯤ ꯑꯩꯒꯤ ꯅꯨꯄꯤꯒ ꯄ꯭ꯔꯣꯕ꯭ꯂꯦꯝ ꯂꯩ ꯍꯥꯏꯕꯁꯤ ꯑꯣꯐꯤꯁ ꯑꯁꯤꯗ ꯂꯩꯔꯤꯕ ꯃꯤ ꯈꯨꯗꯤꯡꯃꯛꯅꯁꯨ ꯈꯪꯂꯤꯕꯅꯤ, ꯗꯥꯏꯚꯣꯔꯁꯀꯤ ꯃꯇꯥꯡ ꯐꯥꯎꯕ ꯌꯧꯔꯦ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯥꯅ "ꯀꯪꯒ꯭ꯔꯦꯆꯨꯂꯦꯁꯟ" ꯍꯥꯏꯗꯨꯅ ꯍꯥꯏꯔꯛꯏ꯫ ꯇꯁꯦꯡꯅ ꯍꯥꯏꯕ ꯃꯇꯝꯗ ꯃꯣꯅꯥꯁꯨ ꯃꯍꯥꯛꯀꯤ ꯅꯨꯄꯥꯗꯒꯤ ꯗꯥꯏꯚꯣꯔꯁ ꯂꯧꯕ ꯄꯥꯝꯕꯅꯤ꯫ ꯔꯥꯝꯅ ꯍꯥꯏꯔꯛꯏ, "ꯑꯩꯗꯤ ꯃꯊꯥ ꯁꯥꯕꯅ ꯂꯣꯏꯔꯕꯅꯤ, ꯁꯥꯏꯀ꯭ꯔꯦꯇꯤꯛꯁ ꯐꯥꯎꯕ ꯎꯅꯔꯕꯅꯤ꯫ ꯁꯥꯏꯀ꯭ꯔꯦꯇꯤꯛꯁꯀ ꯎꯅꯔꯨꯕ ꯃꯇꯝꯗ ꯑꯇꯣꯞꯄ ꯃꯐꯝ ꯑꯃꯗ ꯀꯣꯏꯊꯣꯛꯎꯆꯣ ꯍꯥꯏꯗꯨꯅ ꯍꯥꯏꯔꯛꯏ꯫ ꯁꯥꯔꯅ ꯇꯥꯛꯄꯤꯔꯛꯂꯤꯕ ꯑꯁꯤ ꯃꯇꯥꯡ ꯌꯥꯝꯅ ꯆꯥꯔꯦ꯫ ꯑꯩꯗꯤ ꯁꯥꯔꯁꯤ ꯂꯥꯏꯅꯤ ꯍꯥꯏꯗꯨꯅ ꯈꯜꯂꯤꯕꯅꯤ" ꯍꯥꯏꯗꯨꯅ ꯃꯍꯥꯛꯀꯤ ꯕꯣꯁ ꯑꯗꯨꯗ ꯊꯥꯒꯠꯂꯛꯄ ꯃꯤꯀꯨꯞ ꯑꯗꯨꯗ ꯕꯣꯁ ꯑꯗꯨꯁꯨ ꯌꯥꯝꯅ ꯍꯔꯥꯎꯔꯝꯃꯤ꯫ ꯕꯣꯁ ꯑꯗꯨꯅ ꯍꯥꯏꯔꯛꯏ, "ꯅꯈꯣꯏꯅꯤꯒꯤ ꯃꯔꯛꯇ ꯀꯅꯥ ꯆꯠꯇꯣꯔꯤꯅꯣ ꯍꯥꯏꯕꯗꯨ ꯅꯈꯣꯏ ꯑꯅꯤ ꯈꯟꯅꯔꯣ, ꯑꯗꯨꯒ ꯑꯩꯉꯣꯟꯗ ꯔꯤꯄꯣꯔꯠ ꯄꯤꯔꯛꯑꯣ" ꯍꯥꯏꯗꯨꯅ ꯕꯣꯁ ꯑꯗꯨꯁꯨ ꯃꯐꯝ ꯑꯗꯨꯗꯒꯤ ꯆꯠꯈꯤ꯫ ꯃꯗꯨꯗꯒꯤꯗꯤ ꯅꯨꯃꯤꯗꯥꯡꯒꯤ ꯃꯇꯝꯗ ꯃꯣꯅꯥꯅ ꯔꯥꯝꯕꯨ ꯊꯦꯝꯕ ꯍꯧꯔꯛꯏ꯫ ꯔꯥꯝꯗ ꯃꯣꯅꯥꯅ ꯍꯥꯏꯔꯛꯏ, "ꯅꯪ ꯌꯨ ꯊꯛꯀꯦꯁꯨ ꯃꯐꯝ ꯑꯁꯤꯗ ꯑꯗꯨꯝ ꯊꯛꯄ ꯌꯥꯏ, ꯄꯣꯟꯗꯤꯆꯦꯔꯤ ꯆꯠꯇ꯭ꯔꯁꯨ ꯌꯥꯏ" ꯍꯥꯏꯗꯨꯅ ꯍꯥꯏꯔꯛꯏ꯫ ꯃꯗꯨꯗꯒꯤ ꯃꯍꯥꯛꯅ ꯉꯥꯡꯂꯤꯕ ꯃꯌꯥꯝ ꯑꯗꯨ ꯔꯥꯝꯗꯤ ꯉꯥꯡꯕ ꯐꯥꯎ ꯐꯪꯈꯤꯗꯦ꯫ ꯇꯥꯟꯖꯥꯗꯨꯗ ꯁꯣꯝ ꯅꯥꯀꯟꯗꯗꯤ ꯌꯥꯂꯟꯅ ꯃꯐꯝ ꯑꯗꯨꯗ ꯅꯨꯄꯤ ꯑꯃꯒ ꯋꯥꯔꯤ ꯁꯥꯟꯅꯕꯗꯧꯅ ꯁꯥꯟꯅꯗꯨꯅ ꯂꯩꯕꯒꯤ ꯃꯑꯣꯡ ꯑꯗꯨ ꯎꯕ ꯃꯇꯝꯗ ꯃꯣꯅꯥꯁꯨ ꯃꯐꯝ ꯑꯗꯨꯗ ꯆꯪꯁꯤꯜꯂꯛꯏ꯫ ꯆꯪꯁꯤꯜꯂꯛꯇꯨꯅ ꯌꯦꯡꯕ ꯃꯇꯝꯗꯗꯤ ꯃꯍꯥꯛꯇꯤ ꯃꯐꯝ ꯑꯗꯨꯗ ꯚꯦꯂꯟꯗ꯭ꯔꯤꯒ ꯋꯥꯔꯤ ꯁꯥꯟꯅꯗꯨꯅ ꯂꯩꯕꯅꯤ꯫ ꯌꯥꯂꯟꯁꯤ ꯒꯥꯔꯗꯦꯅꯤꯡꯁꯨ ꯌꯥꯝꯅ ꯄꯥꯝꯃꯤ, ꯍꯥꯏꯕꯗꯤ ꯄꯣꯠ ꯆꯩ ꯊꯥꯕ ꯈꯣꯠꯄꯒꯤ ꯊꯕꯛ ꯑꯁꯤꯁꯨ ꯌꯥꯝꯅ ꯄꯥꯝꯃꯤ꯫ ꯃꯐꯝ ꯑꯗꯨꯗ ꯃꯍꯥꯛꯅ ꯏꯟꯖꯥꯡ ꯅꯥꯄꯤ ꯀꯌꯥ, ꯂꯩ ꯀꯌꯥ ꯊꯥꯗꯨꯅ ꯂꯩꯕꯒꯤ ꯃꯑꯣꯡ ꯑꯁꯤꯁꯨ ꯑꯩꯈꯣꯏꯅ ꯎꯕ ꯐꯪꯉꯤ꯫ ꯃꯣꯂꯤꯅ ꯌꯥꯂꯟꯒꯤ ꯃꯅꯥꯛꯇ ꯆꯪꯁꯤꯜꯂꯗꯨꯅ ꯍꯥꯏꯔꯛꯏ, "ꯉꯁꯤꯗꯤ ꯑꯩꯈꯣꯏ ꯑꯣꯐꯤꯁꯇ ꯗꯕꯜ ꯁꯦꯂꯦꯕ꯭ꯔꯦꯁꯟꯅꯤ ꯇꯧꯔꯤꯁꯤ꯫ ꯑꯩꯈꯣꯏꯒꯤ ꯄꯥꯂꯤꯡꯇꯟ ꯄ꯭ꯔꯣꯖꯦꯛ ꯑꯗꯨꯁꯨ ꯃꯥꯏ ꯄꯥꯛꯂꯦ, ꯄ꯭ꯔꯣꯖꯦꯛ ꯑꯃ ꯍꯧꯗꯣꯔꯦ ꯑꯃꯁꯨꯡ ꯔꯥꯝꯒꯤ ꯅꯨꯄꯤꯗꯨ ꯗꯥꯏꯚꯣꯔꯁ ꯇꯧꯅꯤ ꯍꯥꯏꯗꯨꯅ ꯃꯍꯥꯛꯅ ꯃꯌꯥꯝꯗ ꯄꯥꯔꯇꯤ ꯄꯤꯔꯤ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯌꯥꯂꯟꯅ ꯍꯥꯏꯔꯛꯏ, "ꯀꯔꯤꯅꯣ ꯍꯥꯏꯔꯤꯁꯤꯕꯣ? ꯃꯌꯥꯝ ꯃꯃꯥꯡꯗ ꯄꯨꯟꯁꯤ ꯆꯨꯞꯄ ꯂꯩꯃꯤꯟꯅꯅꯤ ꯍꯥꯏꯗꯨꯅ ꯋꯥꯁꯛꯂꯦ꯫ ꯌꯨꯝ ꯑꯃꯠꯇꯗ ꯂꯩꯔꯦ, ꯐꯃꯨꯡ ꯑꯃꯠꯇꯗ ꯇꯨꯝꯃꯤꯟꯅꯔꯦ, ꯑꯗꯨꯒ ꯍꯧꯖꯤꯛꯅ ꯃꯥꯏ ꯃꯥꯏ ꯊꯣꯛꯄ ꯍꯤꯡꯅꯅꯤ ꯍꯥꯏꯁꯤꯅ ꯀꯃꯥꯏꯅ ꯇꯧꯔꯤꯅꯣ?" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯤꯗꯤ ꯅꯪꯒꯤ ꯑꯦꯗꯚꯥꯏꯁꯔꯗꯨ ꯍꯧꯔꯛꯑꯕ꯭ꯔꯥ? ꯅꯪꯒꯤ ꯚꯦꯂꯟꯗ꯭ꯔꯤꯗꯨꯒ ꯋꯥꯔꯤ ꯁꯥꯟꯅꯗꯨꯅ ꯂꯩꯍꯧꯔꯣ ꯍꯥꯏꯗꯨꯅ ꯃꯍꯥꯛ ꯃꯐꯝ ꯑꯗꯨꯗꯒꯤ ꯊꯣꯛꯂꯛꯏ꯫ ꯌꯥꯂꯟꯁꯨ ꯚꯦꯂꯟꯗ꯭ꯔꯤ ꯑꯗꯨꯗ ꯅꯨꯄꯥ ꯑꯃꯒ ꯅꯨꯄꯤ ꯑꯃꯒ ꯗꯥꯏꯚꯣꯔꯁ ꯇꯧꯅꯗꯣꯔꯦ, ꯒꯙꯥ ꯅꯪꯗꯤ ꯈꯪꯉꯝꯃꯣꯏꯅꯦ ꯍꯥꯏꯗꯨꯅ ꯋꯥꯔꯤ ꯁꯥꯟꯅꯗꯨꯅ ꯂꯩꯍꯧꯏ꯫ ꯁꯣꯝ ꯅꯥꯀꯟꯗꯗꯤ ꯃꯣꯅꯤꯁꯨ ꯔꯥꯝꯗ ꯑꯃꯨꯛ ꯐꯣꯟ ꯇꯧꯔꯛꯇꯨꯅ ꯋꯥꯔꯤ ꯁꯥꯟꯅꯈꯤ꯫ ꯃꯣꯅꯤꯅ ꯍꯥꯏꯔꯦ, "ꯑꯩꯗꯤ ꯄꯣꯟꯗꯤ ꯆꯠꯇꯕ ꯌꯥꯔꯣꯏ, ꯃꯔꯝꯗꯤ ꯑꯩꯗꯤ ꯃꯐꯝ ꯑꯁꯤꯗ ꯖꯦꯜꯗ ꯂꯩꯕꯒ ꯆꯞ ꯃꯥꯟꯅꯔꯦ" ꯍꯥꯏꯗꯨꯅ ꯍꯥꯏꯔꯛꯏ꯫ ꯋꯥꯍꯩ ꯑꯗꯨ ꯇꯥꯕ ꯃꯇꯝꯗ ꯔꯥꯝꯅ ꯍꯥꯏꯔꯦ, "ꯅꯪꯅ ꯄꯣꯟꯗꯤ ꯌꯥꯝꯅ ꯆꯠꯅꯤꯡꯉꯤꯗꯨꯕꯨ ꯅꯪꯒꯤ ꯄ꯭ꯔꯣꯕ꯭ꯂꯦꯝ ꯑꯗꯨ ꯁꯣꯜꯕ ꯇꯧ ꯇꯥꯔꯒꯗꯤ ꯅꯪ ꯃꯐꯝ ꯑꯗꯨꯗ ꯆꯠꯇ꯭ꯔꯕꯁꯨ ꯌꯥꯔꯕ꯭ꯔꯥ?" ꯍꯥꯏꯗꯨꯅ ꯍꯥꯏꯔꯛꯏ꯫ "ꯑꯗꯨꯕꯨ ꯑꯣꯏꯔꯗꯤ ꯌꯥꯔꯦ" ꯍꯥꯏꯗꯨꯅ ꯍꯥꯏꯔꯛꯏ꯫ ꯇꯁꯦꯡꯅ ꯍꯥꯏꯕ ꯃꯇꯝꯗ ꯃꯣꯅꯤꯒ ꯌꯥꯂꯟꯒꯁꯤ ꯈꯥꯏꯗꯣꯛꯅꯕꯒꯤꯗꯃꯛꯇ ꯃꯈꯣꯏꯅ ꯄ꯭ꯂꯥꯟ ꯌꯥꯠꯄ ꯍꯧꯔꯛꯄꯅꯤ꯫ ꯑꯣꯐꯤꯁ ꯑꯗꯨꯗ ꯂꯥꯛꯄ ꯃꯇꯝꯗꯗꯤ ꯔꯥꯝ ꯑꯃꯁꯨꯡ ꯃꯈꯣꯏ, ꯍꯥꯏꯕꯗꯤ ꯃꯈꯣꯏꯒꯤ ꯀꯂꯤꯛꯁꯤꯡ ꯑꯗꯨ ꯄꯨꯜꯂꯗꯨꯅ ꯌꯥꯂꯟ ꯃꯈꯣꯏ ꯑꯅꯤ ꯈꯥꯏꯅꯅꯕꯒꯤ ꯄ꯭ꯂꯥꯟ ꯁꯤꯟꯕ ꯍꯧꯔꯛꯏ꯫ ꯃꯗꯨꯅ ꯔꯥꯝꯅ "ꯀꯔꯤꯒꯤꯗꯃꯛꯇꯅꯣ ꯅꯪꯒ ꯃꯥꯒ ꯈꯥꯏꯅꯕ ꯄꯥꯝꯃꯤꯁꯦ?" ꯍꯥꯏꯗꯨꯅ ꯍꯪꯉꯤ꯫ "ꯃꯔꯝ ꯌꯥꯝꯅ ꯂꯩ" ꯍꯥꯏꯗꯨꯅ ꯃꯣꯅꯥꯅ ꯍꯥꯏꯔꯛꯏ꯫ ꯃꯔꯝ ꯑꯍꯥꯟꯕꯗꯨꯅ ꯃꯍꯥꯛ ꯑꯁꯤ ꯋꯥ ꯌꯥꯝꯅ ꯉꯥꯡꯕꯅꯤ ꯍꯥꯏꯗꯨꯅ ꯍꯥꯏꯔꯛꯏ꯫ "ꯃꯥꯒꯤ ꯋꯥ ꯉꯥꯡꯕꯁꯤꯗꯤ ꯑꯩꯗꯤ ꯈꯥꯡꯕ ꯉꯝꯗ꯭ꯔꯦ, ꯑꯩꯒꯤ ꯃꯪꯗ ꯐꯥꯎꯇ ꯃꯍꯥꯛꯅ ꯉꯥꯡꯗꯨꯅ ꯂꯩꯔꯦ" ꯍꯥꯏꯗꯨꯅ ꯍꯥꯏꯔꯛꯏ꯫ ꯃꯗꯨꯅ ꯃꯃꯥꯟꯅꯕꯤ ꯑꯃꯅ, "ꯅꯪꯕꯨ ꯃꯥꯒ ꯅꯨꯡꯁꯤꯅꯗꯨꯅ ꯂꯨꯍꯣꯡꯈꯤꯕꯗꯥꯏꯅꯦ? ꯂꯨꯍꯣꯡꯗ꯭ꯔꯤꯉꯩ ꯃꯃꯥꯡꯗ ꯃꯍꯥꯛꯁꯤ ꯋꯥ ꯌꯥꯝꯅ ꯉꯥꯡꯉꯤꯁꯤ ꯈꯪꯗꯕ꯭ꯔꯥ?" ꯍꯥꯏꯗꯨꯅ ꯍꯪꯉꯤ꯫ ꯃꯣꯅꯥꯅ ꯍꯥꯏꯔꯛꯏ, "ꯍꯥꯟꯅꯗꯤ ꯇꯧꯔꯝꯗꯦ, ꯍꯧꯖꯤꯛꯇꯅꯤ ꯃꯍꯥꯛꯅ ꯇꯧꯈꯠꯂꯛꯏꯕꯁꯤ꯫" ꯃꯃꯥꯟꯅꯕ ꯑꯗꯨꯅ ꯃꯁꯤꯒꯤ ꯃꯇꯥꯡꯗ ꯋꯥꯔꯤ ꯁꯥꯟꯅꯗꯕ꯭ꯔꯥ ꯍꯥꯏꯗꯨꯅ ꯍꯪꯉꯤ꯫ ꯃꯗꯨꯗ ꯔꯥꯝꯅ ꯍꯥꯏꯔꯛꯏ, "ꯋꯥꯔꯤ ꯁꯥꯟꯅꯕ ꯑꯁꯤꯅꯤꯅꯦ ꯄ꯭ꯔꯣꯕ꯭ꯂꯦꯝ ꯑꯣꯏꯔꯤꯕꯁꯦ" ꯍꯥꯏꯗꯨꯅ ꯍꯥꯏꯔꯛꯏ꯫ ꯃꯣꯅꯤꯅ ꯋꯥꯔꯤ ꯂꯤꯔꯛꯏ, ꯃꯈꯣꯏ ꯑꯅꯤ ꯅꯣꯡꯃ ꯇ꯭ꯔꯦꯀꯤꯡ ꯆꯠꯄ ꯃꯇꯝꯗꯁꯨ ꯌꯥꯂꯟꯅ ꯃꯉꯣꯟꯗ ꯍꯥꯏꯔꯛꯏꯕꯁꯤ, "ꯑꯩꯅ ꯉꯥꯡꯕꯁꯤ ꯅꯪ ꯈꯨꯝꯗ꯭ꯔꯕꯁꯨ ꯌꯥꯏ, ꯇꯥꯗꯃꯛ ꯇꯥꯎ, ꯑꯩꯅ ꯇꯝꯂꯨꯔꯤꯕ, ꯑꯩꯅ ꯂꯥꯏꯔꯤꯛ ꯄꯥꯔꯨꯔꯤꯕ, ꯑꯩꯅ ꯈꯪꯂꯨꯔꯤꯕ ꯃꯌꯥꯝꯁꯤꯡ ꯑꯁꯤ ꯅꯪꯉꯣꯟꯗ ꯍꯥꯏꯗꯅ ꯀꯅꯥꯗꯕꯨ ꯍꯥꯏꯔꯨꯒꯅꯤ? ꯑꯩꯅ ꯋꯥ ꯌꯥꯝ ꯉꯥꯡꯕꯁꯤ ꯅꯪ ꯄꯥꯝꯗꯦ, ꯑꯗꯨꯕꯨ ꯃꯤ ꯑꯅꯤꯒꯤ ꯃꯔꯛꯇ ꯋꯥꯔꯤ ꯁꯥꯟꯅꯗ ꯇꯥꯔꯒꯗꯤ ꯀꯔꯝꯅ ꯏ ꯄꯥꯎ ꯐꯥꯎꯅꯗꯣꯔꯤꯕꯅꯣ?" ꯍꯥꯏꯗꯨꯅ ꯌꯥꯂꯟꯅ ꯃꯣꯅꯥꯗ ꯍꯥꯏꯔꯛꯏ꯫ "ꯑꯩꯒꯤ ꯋꯥꯍꯪꯒꯤ ꯄꯥꯎꯈꯨꯝꯅ ꯅꯪꯅ ꯄꯤꯒꯗꯕꯅꯤ, ꯅꯪꯒꯤ ꯋꯥꯍꯪꯒꯤ ꯄꯥꯎꯈꯨꯝꯅ ꯑꯩꯅ ꯄꯤꯗꯣꯔꯤꯕꯅꯤ꯫ ꯀꯔꯤꯒꯨꯝꯕ ꯋꯥꯍꯪꯁꯤꯡ ꯑꯗꯨꯒꯤ ꯄꯥꯎꯈꯨꯝꯁꯤꯡ ꯑꯗꯨꯕꯨ ꯂꯣꯏꯅ ꯐꯪ ꯇꯥꯔꯒꯗꯤ ꯏꯕꯥꯅꯤ ꯋꯥꯔꯤ ꯁꯥꯟꯅꯗ꯭ꯔꯁꯨ ꯌꯥꯔꯦꯅ" ꯍꯥꯏꯗꯨꯅ ꯍꯥꯏꯔꯛꯏ꯫ "ꯑꯩꯒꯤ ꯋꯥꯈꯜꯂꯣꯟꯗ ꯋꯥꯍꯪ ꯀꯌꯥꯅꯤ ꯂꯩꯔꯤꯕꯁꯤ, ꯋꯥꯍꯪ ꯍꯥꯏꯕꯁꯤꯗꯤ ꯑꯩꯒꯤ ꯏꯗ ꯌꯥꯎꯔꯕꯅꯤ, ꯑꯩꯅ ꯁꯣꯔ ꯍꯣꯟꯕꯒ ꯆꯞ ꯃꯥꯟꯅꯩ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯥꯗꯤ ꯃꯐꯝ ꯑꯗꯨꯗꯒꯤ ꯍꯧꯗꯨꯅ ꯆꯦꯟꯈꯤꯕꯅꯤ꯫ ꯌꯥꯂꯟꯅ ꯑꯣꯟꯊꯣꯔꯛꯄ ꯃꯇꯝꯗꯗꯤ ꯃꯣꯅꯥꯗꯨ ꯃꯐꯝ ꯑꯗꯨꯗ ꯂꯩꯔꯝꯗ꯭ꯔꯦ꯫ ꯃꯗꯨꯗ ꯔꯥꯝꯅ ꯍꯥꯏꯔꯛꯏ, "ꯃꯥꯗꯤꯅꯦ ꯋꯥꯔꯤꯒꯤ ꯅꯤꯡꯊꯧꯕꯨ ꯃꯥꯜꯂꯤꯅꯦ, ꯃꯥꯒꯤ ꯋꯥꯔꯤ ꯑꯁꯤꯗꯤ ꯁꯣꯔ ꯍꯣꯟꯕꯒ ꯆꯞ ꯃꯥꯟꯅꯩ꯫" ꯃꯗꯨꯗꯒꯤ ꯃꯣꯅꯥꯅ ꯍꯥꯏꯔꯛꯏ, "ꯑꯅꯤꯁꯨꯕ ꯃꯔꯝꯅ ꯌꯥꯂꯟꯁꯤ ꯆꯥꯛ ꯊꯣꯡꯕꯁꯤ ꯌꯥꯝꯅ ꯄꯥꯝꯖꯩ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯃꯥꯟꯅꯕꯤꯅ ꯈꯜꯂꯤ, "ꯀꯔꯤꯅꯣ ꯍꯧꯖꯤꯛꯀꯥꯟꯒꯤ ꯅꯨꯄꯥꯁꯤꯡ ꯑꯁꯤꯗꯤ ꯆꯥꯛ ꯊꯣꯡꯕ ꯍꯥꯏꯕꯁꯤꯗꯤ ꯍꯩꯔꯤꯕꯁꯤ ꯌꯥꯝꯅ ꯐꯔꯤꯕꯅꯤ, ꯃꯈꯨꯠꯇ ꯍꯥꯝꯃ ꯆꯥꯗꯣꯔꯤꯕꯅꯤ, ꯀꯔꯤꯅꯣ ꯃꯥꯅ ꯉꯥꯡꯉꯤꯁꯤꯕꯨ?" ꯍꯥꯏꯗꯨꯅ ꯈꯜꯂꯤ꯫ ꯃꯗꯨꯗꯒꯤ ꯃꯃꯥꯡꯊꯛꯀꯤ ꯁꯤꯟ ꯑꯃ ꯂꯥꯛꯏ꯫ ꯃꯗꯨꯗ ꯌꯥꯂꯟꯅ ꯑꯅꯧ ꯑꯅꯧꯕ ꯔꯦꯁꯤꯄꯤ ꯀꯌꯥ ꯊꯣꯡꯂꯗꯨꯅ ꯃꯣꯅꯥꯕꯨ ꯇꯦꯁ ꯇꯧꯍꯟꯗꯨꯅ ꯍꯥꯎꯕ꯭ꯔꯥ ꯍꯥꯎꯇꯕ꯭ꯔꯥ ꯍꯪꯕꯒꯤ ꯃꯤꯀꯨꯞ ꯑꯗꯨ ꯎꯔꯛꯏ꯫ ꯃꯣꯅꯥꯗꯤ ꯆꯥꯅꯤꯡꯗ ꯆꯥꯅꯤꯡꯗ ꯆꯥꯕꯅꯤ꯫ ꯃꯗꯨꯗꯒꯤ ꯃꯍꯥꯛꯀꯤ ꯀꯂꯤꯛꯁꯤꯡ ꯑꯗꯨꯗ ꯍꯥꯏꯔꯛꯏ, "ꯑꯩꯗꯤꯅꯦ ꯅꯨꯡꯇꯤꯒꯤ ꯖꯤꯝꯗ ꯋꯥꯔꯛꯑꯥꯎꯠ ꯇꯧꯔꯤꯕꯅꯤ, ꯑꯗꯨꯕꯨ ꯑꯩꯁꯦ ꯑꯗꯨꯝ ꯆꯥꯔꯕꯅꯤꯅ ꯅꯣꯏꯔꯦ, ꯀꯪꯊꯗ꯭ꯔꯦ" ꯍꯥꯏꯗꯨꯅ ꯍꯥꯏꯔꯛꯏ꯫ ꯃꯗꯨꯗ ꯃꯃꯥꯟꯅꯕꯤꯗꯨꯅ ꯍꯥꯏꯔꯛꯏ, "ꯀꯔꯤꯅꯣ ꯅꯪꯅ ꯍꯥꯏꯔꯤꯁꯤꯕꯨ? ꯃꯥꯕꯨ ꯍꯨꯜꯂꯤꯕ꯭ꯔꯥ ꯅꯠꯇ꯭ꯔꯒꯅ ꯃꯥꯕꯨ ꯊꯥꯒꯠꯂꯤꯕ꯭ꯔꯥ? ꯀꯔꯤꯒꯨꯝꯕ ꯑꯩꯗꯤ ꯑꯗꯨꯒꯨꯝꯕ ꯅꯨꯄꯥ ꯑꯃ ꯐꯪ ꯇꯥꯔꯒꯗꯤ ꯍꯔꯥꯎꯕꯅ ꯂꯣꯏꯅꯤ" ꯍꯥꯏꯗꯨꯅ ꯍꯥꯏꯔꯛꯏ꯫ ꯃꯗꯨꯗ ꯃꯣꯅꯥꯅ, "ꯅꯪ ꯍꯦꯛ ꯅꯨꯡꯁꯤꯅꯔꯨꯔꯣ, ꯅꯪ ꯍꯦꯛ ꯂꯩꯔꯨꯔꯣ" ꯍꯥꯏꯗꯨꯅ ꯍꯥꯏꯔꯛꯏ꯫ ꯃꯣꯅꯥꯅ ꯍꯥꯏꯔꯛꯏ, ꯃꯍꯥꯛꯅ ꯄꯤꯖꯕꯒꯤ ꯃꯑꯣꯡ ꯑꯁꯤ ꯃꯇꯝ ꯆꯥꯅ ꯁꯨꯛꯄꯤ ꯄꯤꯖꯗꯦ꯫ ꯔꯣꯃꯥꯟꯁ ꯇꯧꯕꯒꯤ ꯃꯇꯝꯗꯁꯨ ꯄꯤꯖꯔꯛꯄꯅꯤ꯫ ꯃꯈꯣꯏ ꯑꯅꯤ ꯏꯟꯇꯤꯃꯦꯠ ꯑꯣꯏꯅꯕꯒꯤ ꯇꯥꯏꯃꯤꯡꯗꯁꯨ ꯑꯆꯥꯄꯣꯠ ꯑꯅꯧ ꯑꯅꯧꯕ ꯍꯧꯔꯗꯨꯅ ꯑꯗꯨꯝ ꯄꯤꯖꯩ ꯍꯥꯏꯗꯨꯅ ꯍꯥꯏꯔꯛꯏ꯫ ꯇꯁꯦꯡꯅ ꯍꯥꯏꯔꯕ ꯃꯇꯝꯗ ꯃꯃꯥꯟꯅꯕꯁꯤꯡ ꯑꯗꯨꯒꯤ ꯃꯃꯤꯠ ꯃꯃꯥꯡꯗ ꯃꯈꯣꯏꯒꯤ ꯏꯃꯨꯡ ꯑꯗꯨꯗ ꯇꯧꯔꯤꯕ ꯃꯑꯣꯡ ꯑꯗꯨ ꯎꯕ ꯐꯪꯈꯤ꯫ ꯍꯥꯏꯕꯗꯤ ꯃꯈꯣꯏ ꯑꯅꯤ ꯔꯣꯃꯥꯟꯁ ꯇꯧꯅꯗꯨꯅ ꯂꯩꯔꯤꯉꯩ ꯃꯤꯀꯨꯞ ꯑꯗꯨꯗ ꯑꯣꯚꯟꯗꯒꯤ ꯁꯤꯒꯅꯦꯜ ꯄꯤꯔꯛꯑꯦ ꯍꯥꯏꯗꯨꯅ ꯑꯥꯏꯁ ꯀ꯭ꯔꯤꯝ ꯑꯅꯧꯕ ꯑꯃ ꯂꯥꯛꯑꯦ, ꯗꯨꯔꯤꯌꯟ ꯑꯥꯏꯁ ꯀ꯭ꯔꯤꯝ ꯀꯧꯏ, ꯃꯁꯤ ꯆꯥꯎ ꯍꯥꯏꯗꯨꯅ ꯄꯤꯖꯩ꯫ ꯃꯣꯅꯥꯁꯨ ꯑꯩ ꯍꯧꯖꯤꯛꯇꯤ ꯃꯨꯠ ꯍꯜꯂꯦ ꯍꯥꯏꯗꯨꯅ ꯃꯈꯣꯏ ꯑꯅꯤ ꯏꯟꯇꯤꯃꯦꯠ ꯑꯣꯏꯅꯕ ꯔꯣꯃꯥꯟꯁ ꯇꯧꯅꯕ ꯄꯨꯡꯆꯥꯏ ꯆꯥꯏꯈꯤ꯫ ꯁꯣꯝ ꯅꯥꯀꯟꯗꯅ ꯃꯃꯥꯟꯅꯕꯤ ꯑꯗꯨꯅ ꯗꯨꯔꯤꯌꯟ ꯑꯥꯏꯁ ꯀ꯭ꯔꯤꯝ ꯑꯁꯤꯕꯨ ꯀꯔꯤꯅꯣ ꯍꯥꯏꯗꯨꯅ ꯅꯦꯠꯇ ꯊꯤꯗꯨꯅ ꯂꯩꯈꯤ꯫ ꯑꯍꯨꯝꯁꯨꯕ ꯃꯔꯝꯅ ꯀꯔꯤꯅꯣ ꯍꯥꯏꯗꯨꯅ ꯃꯃꯥꯟꯅꯕꯁꯤꯡ ꯑꯗꯨꯅ ꯍꯪꯕ ꯃꯇꯝꯗ ꯑꯦ.ꯑꯥꯔ. ꯔꯦꯍꯃꯥꯟꯅꯤ ꯍꯥꯏꯗꯨꯅ ꯍꯥꯏꯔꯛꯏ꯫ ꯀꯔꯤꯒꯤꯅꯣ ꯍꯥꯏꯗꯨꯅ ꯍꯥꯏꯔꯛꯏ꯫ ꯃꯗꯨꯗꯒꯤ ꯐ꯭ꯂꯥꯁꯕꯦꯛ ꯂꯥꯛꯏ꯫ ꯃꯈꯣꯏ ꯑꯅꯤ ꯒꯥꯔꯤ ꯇꯣꯡꯃꯤꯟꯅꯗꯨꯅ ꯂꯥꯛꯄ ꯃꯤꯀꯨꯞ ꯑꯗꯨꯗ ꯑꯦ.ꯑꯥꯔ. ꯔꯦꯍꯃꯥꯟꯅ ꯁꯛꯄ ꯍꯦ ꯁꯤꯅꯥꯃꯤꯀꯥ ꯍꯥꯏꯕ ꯏꯁꯩ ꯑꯗꯨ ꯇꯥꯕ ꯃꯇꯝꯗ ꯌꯥꯂꯟꯅ ꯑꯃꯨꯛ ꯍꯥꯏꯔꯛꯏ, ꯑꯦ.ꯑꯥꯔ. ꯔꯦꯍꯃꯥꯟꯅ ꯃꯁꯤꯗꯩꯗ ꯍꯦ ꯁꯤꯅꯥꯃꯤꯀꯥ ꯍꯥꯏꯗꯨꯅ ꯆꯤꯡꯂꯤꯕꯒꯤ ꯃꯑꯣꯡ ꯑꯁꯤꯁꯨ ꯑꯁꯨꯃꯥꯏꯅ ꯆꯤꯡꯒꯗꯕ ꯅꯠꯇꯦ꯫ ꯀꯔꯤꯒꯨꯝꯕ ꯃꯍꯥꯛꯅ ꯋꯥꯈꯜ ꯈꯔ ꯅꯨꯡꯉꯥꯏꯔꯝꯕ ꯑꯣꯏꯇꯥꯔꯒꯗꯤ ꯁꯨꯃꯥꯏꯅ ꯆꯤꯡꯒꯅꯤ, ꯑꯃꯁꯨꯡ ꯀꯔꯤꯒꯨꯝꯕ ꯃꯍꯥꯛꯅ ꯋꯥꯈꯜ ꯈꯔ ꯅꯨꯡꯉꯥꯏꯇꯕ ꯑꯣꯏꯔꯒꯅ ꯑꯁꯨꯝꯅ ꯆꯤꯡꯒꯅꯤ ꯍꯥꯏꯗꯨꯅ ꯃꯣꯅꯥꯗ ꯍꯥꯏꯔꯛꯄ ꯃꯤꯀꯨꯞ ꯑꯗꯨꯗ ꯃꯣꯅꯥ ꯑꯗꯨꯁꯨ ꯁꯥꯎꯅꯤꯡꯃꯟꯗꯨꯅ ꯒꯥꯔꯤꯗꯒꯤ ꯆꯣꯡꯊꯣꯛꯑꯒꯦ ꯍꯥꯏꯗꯨꯅ ꯍꯥꯏꯔꯛꯏ꯫ ꯃꯗꯨꯗꯒꯤꯗꯤ ꯁꯤꯔꯝꯃꯗꯤ ꯀꯃꯥꯏ ꯇꯧꯅꯤ ꯍꯥꯏꯗꯨꯅ ꯌꯥꯂꯟꯁꯨ ꯄꯥꯈꯠꯇꯨꯅ ꯇꯨꯃꯤꯟꯅ ꯒꯥꯔꯤ ꯊꯧꯗꯨꯅ ꯂꯥꯛꯏ꯫ ꯃꯗꯨꯗ ꯃꯃꯥꯟꯅꯕꯁꯤꯡ ꯑꯗꯨꯅ ꯑꯩꯗꯤ ꯏꯁꯩꯒꯤ ꯃꯇꯥꯡꯗ ꯑꯁꯨꯝꯅ ꯇꯧꯋꯦ ꯍꯥꯏꯕꯁꯤꯁꯨ ꯑꯩꯗꯤ ꯈꯪꯕꯨ ꯈꯪꯉꯨꯗꯦ, ꯃꯥꯅ ꯍꯥꯏꯔꯀꯥꯟꯗ ꯈꯪꯉꯤ ꯍꯥꯏꯗꯨꯅ ꯍꯥꯏꯔꯛꯏ꯫ ꯃꯁꯤꯗꯤ ꯑꯦ.ꯑꯥꯔ. ꯔꯦꯍꯃꯥꯟ ꯃꯁꯥꯃꯛꯁꯨ ꯈꯪꯉꯝꯃꯣꯏ ꯍꯥꯏꯗꯨꯅ ꯍꯥꯏꯔꯛꯏ꯫ ꯃꯁꯤꯒꯤ ꯁꯣꯂꯨꯁꯟ ꯑꯁꯤ ꯑꯩꯈꯣꯏꯅ ꯄꯨꯊꯣꯛꯇꯕ ꯌꯥꯗ꯭ꯔꯦ ꯍꯥꯏꯗꯨꯅ ꯃꯍꯥꯛꯀꯤ ꯀꯂꯤꯛꯁꯤꯡ ꯑꯗꯨꯅ ꯍꯥꯏꯔꯛꯏ꯫ ꯃꯍꯥꯛꯀꯤ ꯃꯃꯥꯟꯅꯕꯤꯗꯨꯅ ꯍꯥꯏꯔꯛꯏ, ꯃꯥꯅ ꯉꯥꯡꯅꯤꯡꯕ ꯉꯥꯡꯖꯁꯅꯨ, ꯅꯪ ꯔꯤꯑꯦꯛ ꯇꯧꯅꯨ ꯍꯥꯏꯗꯨꯅ ꯍꯥꯏꯔꯛꯏ꯫ ꯃꯗꯨꯗ ꯃꯣꯅꯥꯅ ꯑꯩꯅ ꯍꯥꯟꯅꯗꯒꯤ ꯇꯧꯔꯛꯏꯁꯦ ꯃꯗꯨꯗꯅꯤ ꯍꯥꯏꯗꯨꯅ ꯍꯥꯏꯔꯛꯏ, ꯑꯩ ꯇꯨꯃꯤꯟꯅ ꯂꯩ ꯍꯥꯏꯗꯨꯅ ꯍꯥꯏꯔꯛꯏ꯫ ꯃꯗꯨꯒꯤ ꯃꯃꯥꯟꯅꯕꯗꯨꯅ ꯍꯥꯏꯔꯛꯏ, ꯅꯪꯅ ꯃꯉꯣꯟꯗꯒꯤ ꯈꯥꯏꯅꯅꯕ ꯍꯣꯠꯅꯒꯅꯨ, ꯃꯥꯅ ꯑꯣꯏꯅ ꯅꯉꯣꯟꯗꯒꯤ ꯈꯥꯏꯅꯅꯕ ꯍꯣꯠꯅꯒꯗꯕꯅꯤ꯫ ꯀꯔꯝꯅꯅꯣ ꯍꯥꯏꯗꯨꯅ ꯃꯣꯅꯥꯅ ꯍꯪꯉꯛꯏ꯫ ꯃꯗꯨ ꯑꯣꯏꯇꯥꯔꯒꯗꯤ ꯅꯪꯅ ꯌꯨꯝꯗ ꯍꯜꯂꯛꯄ ꯃꯇꯝꯗ, ꯑꯣꯐꯤꯁꯇꯒꯤ ꯍꯜꯂꯛꯄ ꯃꯇꯝꯗ ꯐꯤꯔꯣꯜꯒꯗꯨ ꯍꯣꯡꯗꯣꯛꯇꯕꯤꯗ ꯍꯦꯛꯇ ꯇꯨꯝꯃꯨ, ꯈꯣꯡꯎꯞꯀ ꯂꯧꯊꯣꯛꯀꯅꯨ, ꯃꯣꯖꯥꯒꯁꯦ ꯃꯐꯝ ꯆꯥꯗꯅ ꯊꯝꯃꯨ, ꯏꯔꯨꯒ ꯂꯨꯖꯔꯨꯅꯨ ꯍꯥꯏꯗꯨꯅ ꯍꯥꯏꯔꯛꯏ꯫ ꯃꯍꯥꯛꯁꯨ ꯑꯗꯨꯃꯛ ꯇꯧꯏ꯫ ꯃꯗꯨꯅ ꯃꯐꯝ ꯑꯗꯨꯗ ꯌꯥꯂꯟ ꯆꯪꯉꯛꯇꯨꯅ, "ꯀꯔꯤꯅꯣ ꯅꯪꯅ ꯑꯉꯥꯡ ꯃꯆꯥ ꯁꯥꯗꯨꯅ ꯇꯧꯔꯤꯕꯁꯤꯕꯣ? ꯏꯔꯨꯒ ꯂꯨꯖꯗꯦ, ꯃꯅꯝ ꯋꯥ ꯋꯥ ꯅꯝꯃꯗꯅ" ꯍꯥꯏꯗꯨꯅ ꯍꯥꯏꯔꯛꯏ꯫ ꯃꯗꯨꯗꯒꯤꯗꯤ, "ꯁꯤꯒꯤ ꯃꯅꯝ ꯑꯁꯤꯅꯕꯨ ꯍꯦꯟꯅ ꯅꯨꯡꯁꯤꯅꯦ, ꯃꯁꯤꯗꯤ ꯑꯩꯒꯤ ꯃꯣꯅꯥꯒꯤ ꯑꯁꯦꯡꯕ ꯃꯅꯝ ꯑꯗꯨꯅꯤꯅꯦ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯥꯒꯤ ꯄ꯭ꯂꯥꯟ ꯑꯗꯨ ꯐꯦꯜ ꯑꯣꯏꯕꯗꯒꯤꯗꯤ ꯃꯍꯥꯛ ꯄ꯭ꯔꯣꯛ ꯄ꯭ꯔꯣꯛ ꯆꯥꯛꯈꯤ꯫ ꯑꯍꯥꯟꯕ ꯄ꯭ꯂꯥꯟ ꯑꯗꯨ ꯐꯦꯜ ꯑꯣꯏꯕ ꯇꯥꯔꯒꯁꯨ, ꯃꯊꯪꯗꯗꯤ ꯃꯥꯅ ꯀꯔꯤꯒꯨꯝꯕ ꯑꯃ ꯅꯉꯣꯟꯗ ꯆꯥꯁꯦ ꯍꯥꯏꯔꯛꯄ ꯃꯇꯝꯗ ꯆꯥꯔꯨꯅꯨ, ꯄꯥꯜꯃꯥꯔꯤ ꯕꯥꯕꯥꯒꯤ ꯕ꯭ꯔꯇ ꯇꯧꯔꯤ ꯍꯥꯏꯗꯨꯅ ꯍꯥꯏꯌꯨ ꯍꯥꯏꯗꯨꯅ ꯍꯥꯏꯔꯛꯏ꯫ ꯃꯗꯨꯗꯒꯤꯗꯤ ꯃꯍꯥꯛ ꯀꯩꯝꯇ ꯆꯥꯔꯔꯣꯏ, ꯄꯥꯜꯃꯥꯔꯤ ꯕꯥꯕꯥꯒꯤ ꯕ꯭ꯔꯇ ꯇꯧꯔꯤ ꯍꯥꯏꯗꯨꯅ ꯍꯥꯏꯔꯛꯏ꯫ ꯑꯗꯨ ꯑꯣꯏꯇꯥꯔꯗꯤ ꯖꯨꯁ ꯊꯛꯎ ꯍꯥꯏꯗꯨꯅ ꯖꯨꯁ ꯄꯨꯊꯣꯔꯛꯄꯅꯤ꯫ ꯖꯨꯁ ꯄꯨꯊꯣꯔꯛꯄ ꯃꯇꯝ ꯑꯗꯨꯗ ꯃꯃꯥꯟꯅꯕ ꯑꯗꯨꯅ ꯃꯉꯣꯟꯗ ꯍꯤꯗꯥꯛ ꯑꯃ ꯄꯤꯔꯛꯏ꯫ ꯍꯤꯗꯥꯛ ꯑꯗꯨ ꯌꯥꯂꯟꯒꯤ ꯖꯨꯁ ꯑꯗꯨꯗ ꯍꯥꯞꯆꯤꯜꯂꯤ꯫ ꯍꯤꯗꯥꯛ ꯑꯗꯨꯅ ꯇꯧꯔꯤꯕ ꯑꯁꯤ ꯌꯥꯂꯟꯒꯤ ꯃꯔꯩ ꯑꯁꯤ ꯂꯣꯝꯍꯟꯕꯅꯤ꯫ ꯃꯍꯥꯛꯅ ꯄꯥꯜꯃꯥꯔꯤ ꯕꯥꯕꯥꯗꯨꯕꯨ ꯊꯥꯖꯔꯨꯅꯨ, ꯃꯍꯥꯛ ꯑꯁꯤꯗꯤ ꯊꯣꯛ ꯊꯥꯛꯀꯤ ꯕꯥꯕꯥꯅꯤ꯫ ꯃꯍꯥꯛꯅ ꯉꯥꯡꯉꯤꯕ ꯑꯁꯤꯕꯨ ꯌꯦꯡꯉꯨꯅꯦ, ꯀꯔꯤꯒꯨꯝꯕ ꯍꯥꯃꯦꯡ ꯑꯃꯕꯨ ꯕ꯭ꯂꯦꯛ ꯍꯣꯜꯗ ꯍꯥꯞꯆꯤꯟꯈꯤ ꯇꯥꯔꯒꯗꯤ ꯍꯥꯃꯦꯡ ꯑꯗꯨ ꯁꯟ ꯑꯣꯟꯗꯨꯅ ꯊꯣꯛꯂꯛꯏ, ꯃꯗꯨꯕꯨ ꯑꯣꯏꯊꯣꯛꯄ ꯌꯥꯕ ꯋꯥꯔꯥ ꯍꯥꯏꯗꯨꯅ ꯍꯥꯏꯔꯛꯄ ꯃꯤꯀꯨꯞ ꯑꯗꯨꯗ ꯃꯍꯥꯛ ꯃꯔꯩ ꯂꯣꯝꯗꯨꯅ ꯋꯥ ꯑꯗꯨ ꯉꯥꯡꯕ ꯌꯥꯈꯤꯗꯦ꯫ ꯃꯣꯅꯥꯗꯤ ꯍꯔꯥꯎꯕꯅ ꯂꯣꯏꯔꯝꯃꯤ꯫ ꯑꯁꯨꯝ ꯇꯧꯗꯨꯅ ꯃꯍꯥꯛꯁꯨ ꯇꯨꯝꯃꯤꯟꯅꯕ ꯃꯇꯝꯗ ꯃꯪꯗ ꯐꯥꯎꯇ ꯃꯔꯩ ꯑꯗꯨ ꯂꯣꯝꯗꯨꯅ ꯆꯣꯔꯣ ꯂꯣꯟꯗꯨꯅ ꯉꯥꯡꯉꯛꯏ꯫ ꯃꯍꯥꯛꯅꯗꯤ ꯃꯔꯩ ꯑꯗꯨ ꯁꯦꯡꯅ ꯉꯥꯡꯅꯕ ꯍꯣꯠꯅꯖꯕꯅꯤ, ꯑꯗꯨꯕꯨ ꯃꯔꯩ ꯑꯗꯨ ꯂꯣꯝꯕꯗꯨꯅ ꯃꯍꯥꯛ ꯑꯍꯤꯡ ꯇꯨꯝꯕ ꯌꯥꯈꯤꯗꯦ꯫ ꯅꯣꯡꯉꯥꯜꯂꯛꯄ ꯃꯇꯝꯗ ꯃꯍꯥꯛ ꯆꯣꯛꯊꯔꯗꯨꯅ ꯑꯍꯤꯡ ꯇꯨꯝꯗꯕꯒꯤ ꯃꯪ ꯑꯗꯨꯅ ꯂꯥꯛꯈꯤ꯫ ꯃꯍꯥꯛꯅ ꯃꯃꯥꯟꯅꯕꯗꯨꯗ ꯁꯥꯎꯗꯨꯅ, "ꯅꯪꯅ ꯄꯤꯔꯤꯕ ꯑꯥꯏꯗꯤꯌꯥꯁꯤꯡ ꯑꯗꯨꯅ ꯑꯩꯗꯤ ꯋꯥꯕꯅ ꯂꯣꯏꯔꯦ꯫ ꯅꯪꯅꯗꯤ ꯄꯪꯍꯥꯏꯗ ꯍꯥꯏꯕꯩ ꯋꯥꯅꯤ, ꯑꯩꯅ ꯄ꯭ꯔꯦꯛꯇꯤꯀꯦꯜ ꯇꯧꯔꯤꯕꯅꯤ" ꯍꯥꯏꯗꯨꯅ ꯍꯥꯏꯔꯛꯏ꯫ "ꯀꯔꯤ ꯇꯧꯗꯨꯅ ꯃꯍꯥꯛꯁꯤꯕꯨ ꯁꯥꯎꯍꯟꯗꯣꯏꯅꯣ?" ꯍꯥꯏꯗꯨꯅ ꯍꯥꯏꯔꯛꯏ꯫ ꯃꯗꯨꯗ ꯔꯥꯝꯅ ꯍꯥꯏꯔꯛꯏ, "ꯃꯗꯨ ꯑꯣꯏꯇꯥꯔꯒꯗꯤ ꯅꯨꯄꯥ ꯈꯨꯗꯤꯡꯃꯛ ꯑꯁꯤ ꯀꯜꯂꯛꯄ ꯐꯥꯎꯕꯅꯤ, ꯃꯔꯝ ꯑꯗꯨꯅ ꯃꯍꯥꯛꯀꯤ ꯃꯃꯥꯡꯗ ꯑꯇꯣꯞꯄ ꯅꯨꯄꯥ ꯑꯃꯒ ꯋꯥꯔꯤ ꯁꯥꯟꯅꯕ ꯁꯥꯎ" ꯍꯥꯏꯗꯨꯅ ꯍꯥꯏꯔꯛꯏ꯫ "ꯅꯨꯃꯤꯗꯥꯡꯒꯤ ꯃꯇꯝꯗ ꯑꯩ ꯐꯣꯟ ꯇꯧꯔꯛꯀꯦ, ꯑꯗꯨꯒ ꯑꯩꯒ ꯋꯥꯔꯤ ꯁꯥꯟꯅꯕ ꯃꯇꯝꯗ ꯌꯥꯝꯅ ꯗꯔꯇꯤ ꯑꯣꯏꯕ ꯋꯥ ꯈꯔ ꯉꯥꯡꯉꯨ" ꯍꯥꯏꯗꯨꯅ ꯍꯥꯏꯔꯛꯏ꯫ ꯃꯗꯨꯗꯒꯤꯗꯤ ꯌꯥꯂꯟꯁꯨ ꯇꯤꯚꯤ ꯌꯦꯡꯗꯨꯅ ꯂꯩꯕ ꯃꯤꯀꯨꯞ ꯑꯗꯨꯗ ꯃꯍꯥꯛ ꯂꯥꯛꯇꯨꯅ ꯃꯍꯥꯛꯀꯤ ꯃꯅꯥꯛꯇ ꯐꯝꯖꯤꯜꯂꯤ꯫ ꯐꯣꯟ ꯑꯗꯨ ꯃꯍꯥꯛꯀꯤ ꯃꯅꯥꯛꯇ ꯊꯝꯃꯤ꯫ ꯃꯗꯨꯗ ꯐꯣꯟ ꯑꯗꯨ ꯔꯥꯝꯅ ꯇꯧꯔꯛꯏ꯫ ꯔꯥꯝꯒ ꯃꯕꯥꯅꯤꯒ ꯑꯁꯤ ꯌꯥꯝꯅ ꯁꯦꯛꯁꯤ ꯑꯣꯏꯕ ꯇꯣꯛ ꯇꯧꯔꯛꯏ꯫ ꯃꯇꯧ ꯑꯗꯨꯗꯒꯤꯗꯤ, ꯍꯥꯏꯕꯗꯤ, "ꯑꯩꯗꯤ ꯍꯧꯖꯤꯛ ꯏꯔꯨꯖꯔꯒ ꯊꯣꯛꯂꯛꯄꯗ ꯉꯥꯏꯔꯤꯕꯅꯤ, ꯐꯤ ꯁꯦꯠꯂꯤꯌꯦ, ꯍꯧꯖꯤꯛꯄꯨ ꯐꯤꯒ ꯁꯦꯠꯇꯕꯤꯗ ꯀꯃꯥꯏ ꯐꯝꯗꯣꯏꯅꯣꯒ ꯍꯥꯏꯔꯛꯎ" ꯍꯥꯏꯗꯨꯅ ꯃꯍꯥꯛꯅ ꯍꯥꯏꯔꯤꯕ ꯈꯨꯗꯤꯡꯃꯛ ꯑꯗꯨ ꯈꯨꯝꯍꯟꯕꯅꯤ꯫ ꯌꯥꯂꯟꯒꯤ ꯃꯃꯥꯡꯗ ꯃꯍꯥꯛꯅ ꯀꯣꯏꯆꯠ ꯆꯠꯂꯗꯨꯅ, "ꯑꯩꯗꯤ ꯑꯗꯨꯒꯨꯝꯕ ꯐꯤꯂꯝꯒ ꯌꯦꯡꯗꯦꯍꯦ, ꯇꯨꯀꯠꯆꯩꯍꯦ, ꯑꯩꯗꯤ ꯀꯣꯂꯦꯖ ꯇꯝꯃꯤꯉꯩ ꯃꯇꯝꯗꯒ ꯌꯦꯡꯈꯤꯕꯩ ꯋꯥꯅꯤ" ꯍꯥꯏꯗꯨꯅ ꯍꯥꯏꯔꯛꯏ꯫ ꯍꯥꯏꯕꯗꯤ ꯃꯍꯥꯛꯄꯨ ꯆꯥꯛꯍꯜꯂꯤꯕꯅꯤ꯫ ꯌꯥꯂꯟꯅ ꯀꯔꯤꯝꯇ ꯔꯤꯌꯦꯛꯁꯟ ꯄꯤꯔꯛꯇꯕ ꯃꯇꯧ ꯑꯗꯨꯗꯒꯤꯗꯤ, "ꯅꯪꯒꯤ ꯁꯥꯏꯖ ꯑꯁꯤ ꯀꯌꯥꯅꯣ?" ꯍꯥꯏꯗꯨꯅ ꯍꯪꯍꯜꯂꯛꯏ꯫ ꯃꯗꯨꯗꯒꯤꯗꯤ, "ꯑꯩꯒꯤ ꯁꯥꯏꯖꯀꯤ ꯃꯇꯥꯡꯗ ꯅꯪꯗꯤ ꯀꯩꯗꯧꯕꯩ ꯈꯪꯅꯤꯡꯉꯤꯅꯣ?" ꯍꯥꯏꯗꯨꯅ ꯍꯥꯏꯔꯛꯏ꯫ ꯋꯥꯍꯩꯗꯨ ꯇꯥꯕꯗꯒꯤꯗꯤ ꯌꯥꯂꯟꯁꯨ ꯔꯤꯌꯦꯛꯁꯟ ꯂꯥꯛꯏ꯫ ꯌꯥꯂꯟꯅ ꯃꯣꯅꯥꯗꯒꯤ ꯐꯣꯟ ꯑꯗꯨ ꯃꯨꯜꯂꯗꯨꯅ ꯔꯥꯝꯗ ꯍꯥꯏꯔꯛꯏ, "ꯔꯥꯝ, ꯅꯪꯅ ꯐ꯭ꯂꯔꯇꯤꯡ ꯇꯧꯔꯤꯅꯤꯅ ꯇꯧꯔꯤꯁꯤ ꯌꯥꯝꯅ ꯂꯨꯗꯅ ꯇꯧꯏ, ꯃꯔꯝ ꯑꯗꯨꯅꯅꯤꯅꯦ ꯅꯪꯒꯤ ꯅꯨꯄꯤꯗꯨꯅ ꯅꯪꯕꯨ ꯍꯨꯟꯇꯣꯛꯑꯝꯃ ꯆꯠꯈ꯭ꯔꯤꯁꯦ꯫ "ꯌꯦꯡꯉꯨ, ꯉꯁꯤꯗꯤ ꯐ꯭ꯂꯔꯇꯤꯡ ꯇꯧꯕꯁꯦ ꯑꯩꯅ ꯅꯉꯣꯟꯗ ꯇꯝꯕꯤꯒꯦ꯫ ꯐ꯭ꯂꯔꯇꯤꯡ ꯇꯧꯕꯒꯤ ꯅꯤꯌꯣꯝ 23 ꯂꯩ꯫ ꯑꯍꯥꯟꯕ ꯅꯤꯌꯣꯝꯅ ꯅꯨꯄꯤꯗ ꯎꯅꯕ ꯃꯇꯝꯗ ꯃꯍꯥꯛꯄꯨ 'thank you, thank you' ꯀꯥꯏꯅ ꯌꯥꯝꯅ ꯍꯥꯏꯒꯅꯨ, ꯌꯥꯝ ꯅꯣꯟꯖꯒꯅꯨ꯫" ꯅꯤꯌꯣꯝꯁꯤꯡ ꯑꯗꯨ ꯃꯊꯪ ꯃꯅꯥꯎ ꯅꯥꯏꯅ 23 ꯐꯥꯎꯕ ꯃꯍꯥꯛꯅ ꯃꯊꯪ ꯃꯊꯪ ꯍꯥꯏꯔꯛꯏ꯫ ꯁꯣꯝꯗꯗꯤ ꯔꯥꯝꯗꯤ ꯀꯣꯛꯀ ꯆꯤꯛꯄ ꯑꯃ ꯌꯥꯎꯁꯜꯂꯛꯄꯅꯤ꯫ ꯃꯍꯥꯛꯅ ꯉꯥꯡꯂꯤꯕ ꯃꯌꯥꯝ ꯑꯗꯨ ꯐꯨꯠꯕꯣꯜ ꯌꯦꯡꯂꯝꯕꯒ ꯄꯨꯡꯆꯥꯏ ꯆꯥꯏꯈꯤ꯫ ꯃꯍꯥꯛ ꯀꯞꯇꯨꯅ ꯈꯥꯡꯈꯤ ꯑꯃꯁꯨꯡ ꯁꯣꯝ ꯅꯥꯀꯟꯗꯗꯤ ꯐꯨꯠꯕꯣꯜꯁꯨ ꯂꯣꯏꯈꯤ, ꯐꯤꯂꯝꯁꯨ ꯂꯣꯏꯈꯤ꯫ ꯃꯣꯅꯥꯗ ꯋꯥꯔꯤ ꯑꯝꯇ ꯁꯥꯖꯒꯦ ꯍꯥꯏꯕ ꯃꯇꯝꯗ, "ꯃꯣꯅꯥꯗꯤ ꯇꯨꯝꯈ꯭ꯔꯦꯅꯦ, ꯑꯩꯈꯣꯏꯅꯤ ꯋꯥꯔꯤ ꯁꯥꯟꯅꯩꯁꯤ ꯀꯨꯏꯔ ꯃꯥꯜꯂꯦꯅꯦ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯔꯥꯝꯅ, "ꯍꯧꯖꯤꯛ ꯈꯛꯇ ꯒ꯭ꯌꯥꯟ ꯇꯥꯔꯛꯏ ꯃꯥꯜꯂꯦ ꯃꯥꯏꯁꯦ" ꯍꯥꯏꯗꯨꯅ ꯍꯥꯏꯔꯛꯏ꯫ "ꯀꯔꯤꯒꯨꯝꯕ ꯑꯩꯅ ꯑꯃꯨꯛ ꯍꯟꯅ ꯅꯪꯒꯤ ꯅꯨꯄꯤꯗ ꯐꯣꯟ ꯇꯧꯔꯛꯇꯨꯅ ꯐ꯭ꯂꯔꯇꯤꯡꯒ ꯇꯧꯕ ꯇꯥꯔꯒꯗꯤ ꯁꯦꯟꯗꯜ ꯂꯧꯊꯣꯛꯑ ꯀꯜꯂꯨ" ꯍꯥꯏꯗꯨꯅ ꯃꯍꯥꯛ ꯀꯞꯄꯛꯏ ꯑꯃꯁꯨꯡ ꯐꯣꯟ ꯊꯝꯃꯒꯦ ꯍꯥꯏꯗꯨꯅ ꯐꯣꯟ ꯊꯝꯈꯤ꯫ ꯅꯣꯡꯉꯥꯜꯂꯛꯄ ꯃꯇꯝꯗ ꯔꯥꯝ ꯑꯣꯐꯤꯁꯇ ꯂꯥꯛꯏ꯫ ꯃꯣꯅꯥꯕꯨ ꯃꯍꯥꯛꯅ ꯃꯐꯝ ꯑꯃꯗ ꯀꯧꯊꯣꯛꯇꯨꯅ ꯃꯣꯅꯥꯒꯤ ꯃꯈꯣꯡ ꯄꯥꯏꯗꯨꯅ ꯈꯣꯏꯔꯝꯃꯤ ꯑꯃꯁꯨꯡ "ꯑꯩꯕꯨ ꯉꯥꯛꯄꯤꯌꯨ" ꯍꯥꯏꯗꯨꯅ ꯍꯥꯏꯔꯛꯏ꯫ ꯑꯗꯨꯒ ꯄꯣꯟꯗꯤ ꯆꯠꯄ ꯑꯗꯨ, "ꯅꯪ ꯆꯠꯆꯔꯣ ꯌꯥꯔꯦ, ꯅꯪꯒꯤ ꯃꯑꯣꯡ ꯑꯁꯤꯗꯤ ꯀꯅꯥꯝꯇꯅ ꯈꯥꯡꯕ ꯉꯝꯃꯣꯏ, ꯑꯩ ꯐꯥꯎꯕ ꯈꯥꯡꯕ ꯉꯝꯗꯦ" ꯍꯥꯏꯗꯨꯅ ꯃꯍꯥꯛ ꯀꯞꯇꯨꯅ ꯊꯔꯣ ꯃꯥꯔꯣ ꯑꯣꯟꯗꯨꯅ ꯃꯣꯅꯥꯗ "ꯄꯣꯟꯗꯤ ꯆꯠꯄꯗꯨ ꯅꯪ ꯆꯠꯆꯔꯣ" ꯍꯥꯏꯗꯨꯅ ꯍꯥꯏꯔꯛꯏ꯫ ꯃꯌꯥꯝꯅ ꯚꯥꯞ ꯇꯥꯅꯕ ꯑꯝꯇ ꯍꯥꯏꯖꯔꯝꯒꯦ, ꯉꯁꯥꯏꯗꯒꯤ ꯄꯣꯟꯗꯤ ꯄꯣꯟꯗꯤ ꯍꯥꯏꯔꯤꯁꯤ ꯄꯣꯟꯗꯤꯆꯦꯔꯤꯅꯤ꯫ ꯃꯣꯅꯥꯁꯨ ꯍꯔꯥꯎꯕꯅ ꯊꯨꯝꯍꯠꯈꯤꯔꯝꯃꯤ꯫ ꯃꯣꯅꯥꯁꯨ ꯃꯌꯨꯝꯗ ꯌꯥꯂꯟꯒ ꯗꯤꯟꯅꯔ ꯆꯥꯗꯨꯅ ꯂꯩꯔꯤꯉꯩ ꯃꯤꯀꯨꯞ ꯑꯗꯨꯗ, "ꯑꯩ ꯄꯣꯟꯗꯤꯗ ꯆꯠꯇꯕ ꯌꯥꯔꯣꯏ" ꯍꯥꯏꯗꯨꯅ ꯍꯥꯏꯔꯛꯏ꯫ ꯌꯥꯂꯟꯁꯨ "ꯀꯌꯥꯝ ꯀꯨꯏꯅꯅꯣ?" ꯍꯥꯏꯗꯨꯅ ꯍꯪꯉꯤ꯫ ꯃꯗꯨꯅ ꯃꯣꯅꯥꯅ "ꯆꯍꯤ 2ꯅꯤ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯌꯥꯂꯟ ꯈꯪꯉꯛ ꯉꯛꯈꯤ꯫ ꯃꯗꯨꯅ ꯃꯣꯅꯥꯅ ꯍꯥꯏꯔꯛꯏ, "ꯑꯩꯅꯗꯤ ꯔꯥꯝꯕꯨ ꯆꯠꯅꯕꯒꯤꯗꯃꯛꯇ ꯍꯥꯏꯕꯅꯤ, ꯑꯗꯨꯕꯨ ꯑꯩꯈꯣꯏꯒꯤ ꯕꯣꯁ ꯒꯥꯟꯙꯤ ꯑꯗꯨꯅꯗꯤ ꯑꯩ ꯆꯠꯇꯕ ꯌꯥꯔꯣꯏ ꯍꯥꯏꯗꯨꯅ ꯍꯥꯏꯔꯛꯏ" ꯍꯥꯏꯗꯨꯅ ꯈꯨꯝꯃꯤ꯫ ꯌꯥꯂꯟꯅ ꯃꯍꯥꯛꯀꯤ ꯑꯀꯣꯏꯕꯗꯨꯗ ꯌꯦꯡꯂꯒ, "ꯑꯩꯗꯤ ꯄꯥꯝꯕꯤ ꯁꯤꯡꯕꯤꯁꯤꯡ ꯑꯁꯤ ꯊꯥꯕꯗ ꯉꯥꯏꯔꯤ, ꯃꯍꯩ ꯃꯔꯣꯡ ꯄꯥꯜꯂꯛꯄꯗ ꯉꯥꯏꯔꯤ, ꯑꯩꯗꯤ ꯆꯠꯄ ꯌꯥꯔꯣꯏ" ꯍꯥꯏꯗꯨꯅ ꯍꯥꯏꯔꯛꯏ꯫ "ꯃꯗꯨ ꯈꯪꯉꯤ" ꯍꯥꯏꯗꯨꯅ ꯃꯣꯅꯥꯅ ꯍꯔꯥꯎꯅ ꯍꯥꯏꯔꯛꯏ꯫ ꯌꯥꯂꯟꯅ ꯌꯦꯡꯊꯣꯔꯛꯄ ꯃꯤꯀꯨꯞ ꯑꯗꯨꯗ ꯃꯍꯥꯛ ꯍꯧꯗꯣꯡ ꯑꯅꯥꯕ ꯁꯥꯗꯨꯅ, "ꯑꯩꯅꯗꯤ ꯆꯠꯆꯔꯣꯏ ꯍꯥꯏꯕꯅꯤ, ꯑꯗꯨꯕꯨ ꯃꯈꯣꯏꯅ ꯌꯥꯗꯕꯅꯤ" ꯍꯥꯏꯗꯨꯅ ꯍꯥꯏꯔꯛꯏ꯫ "ꯑꯩ ꯆꯠꯇꯕ ꯌꯥꯔꯣꯏ" ꯍꯥꯏꯗꯨꯅ ꯃꯈꯥ ꯇꯥꯔꯛꯏ꯫ ꯃꯣꯅꯥꯅ ꯌꯥꯂꯟꯕꯨ ꯊꯦꯝꯅꯕꯒꯤꯗꯃꯛꯇ, "ꯑꯩ ꯍꯞꯇꯥ ꯈꯨꯗꯤꯡꯒꯤ ꯋꯤꯀꯦꯟꯗ ꯅꯪꯕꯨ ꯎꯅꯕ ꯂꯥꯛꯇꯣꯔꯤꯕꯅꯤ" ꯍꯥꯏꯗꯨꯅ ꯍꯥꯏꯖꯤꯜꯂꯤ꯫ "ꯅꯪꯕꯨ ꯌꯥꯝꯅ ꯃꯤꯁ ꯇꯧꯒꯅꯤ" ꯍꯥꯏꯗꯨꯅ ꯌꯥꯂꯟꯅ ꯍꯥꯏꯔꯛꯏ꯫ ꯃꯗꯨꯅ ꯃꯣꯅꯥꯅ, "ꯑꯩꯁꯨ ꯅꯪꯕꯨ ꯃꯤꯁ ꯇꯧꯗꯣꯔꯤꯕꯅꯤ" ꯍꯥꯏꯗꯨꯅ ꯍꯥꯏꯖꯤꯜꯂꯤ꯫ ꯃꯗꯨꯗꯒꯤ ꯃꯍꯥꯛꯅ ꯌꯥꯂꯟꯕꯨ ꯊꯦꯝꯕ ꯌꯥꯅꯕꯒꯤꯗꯃꯛꯇ, "ꯑꯩꯕꯨ ꯃꯇꯝ ꯆꯥꯅ ꯆꯥꯛ ꯀꯅꯥ ꯄꯤꯖꯗꯣꯔꯤꯕꯅꯣ? ꯑꯩꯒꯤ ꯐꯤꯔꯣꯜꯁꯤꯡ ꯑꯗꯨꯕꯨ ꯀꯅꯥꯅ ꯑꯦꯔꯦꯟꯖ ꯇꯧꯕꯤꯗꯣꯔꯤꯕꯅꯣ? ꯑꯩꯕꯨ ꯀꯣꯐꯤ ꯀꯅꯥꯅ ꯄꯤꯊꯛꯄꯤꯗꯣꯔꯤ?" ꯍꯥꯏꯗꯨꯅ ꯃꯊꯥ ꯁꯥꯁꯤꯟꯅꯕꯒꯤ ꯃꯑꯣꯡ ꯑꯗꯨ ꯃꯍꯥꯛꯅ ꯌꯥꯂꯟꯗ ꯎꯠꯂꯤ꯫ ꯑꯁꯨꯝ ꯇꯧꯗꯨꯅ ꯃꯣꯅꯥ ꯑꯗꯨ ꯐ꯭ꯔꯤꯗꯝ ꯐꯪꯂꯕꯅꯤ ꯍꯥꯏꯗꯨꯅ ꯃꯍꯥꯛ ꯖꯒꯣꯏ ꯑꯗꯨꯝ ꯁꯥꯗꯣꯛꯇꯨꯅ ꯌꯥꯝꯅ ꯅꯨꯡꯉꯥꯏꯕ ꯐꯣꯡꯗꯣꯛꯈꯤ꯫ ꯄꯣꯟꯗꯤꯆꯦꯔꯤ ꯍꯥꯏꯔꯤꯕ ꯂꯝ ꯑꯁꯤꯗ ꯗꯤꯕ꯭ꯌꯥ ꯑꯃꯁꯨꯡ ꯁꯤꯕꯒꯤ ꯔꯦꯗꯤꯑꯣ ꯁ꯭ꯇꯦꯁꯟ ꯑꯃ ꯂꯩ꯫ ꯃꯈꯣꯏꯅ ꯃꯐꯝ ꯑꯗꯨꯗ ꯔꯦꯗꯤꯑꯣ ꯖꯣꯀꯤ ꯑꯣꯏꯅ ꯂꯩꯕꯅꯤ꯫ ꯃꯈꯣꯏ ꯑꯅꯤꯁꯤ SIFM ꯍꯥꯏꯗꯨꯅ FM ꯑꯃ ꯁꯟꯗꯣꯛꯇꯨꯅ ꯂꯩꯕꯅꯤ꯫ ꯃꯈꯣꯏꯒꯤ FM ꯑꯁꯤ ꯃꯤ ꯀꯅꯥꯝꯇꯅ ꯇꯥꯕꯤꯗꯦ, ꯀꯅꯥꯝꯇꯅ ꯐꯣꯟ ꯇꯧꯕꯤꯔꯛꯇꯦ, ꯏꯃꯦꯜ ꯐꯥꯎꯕ ꯊꯥꯕꯤꯔꯛꯇꯕꯅꯤ꯫ ꯃꯔꯝ ꯑꯗꯨꯅ ꯃꯈꯣꯏ ꯃꯊꯥ ꯌꯥꯝꯅ ꯁꯥꯈꯤ꯫ ꯃꯣꯅꯥ ꯑꯁꯤ ꯃꯐꯝ ꯑꯗꯨꯗ ꯗꯤꯕꯤꯌꯥ ꯎꯅꯕ ꯂꯥꯛꯏ꯫ ꯀꯣꯐꯤ ꯁꯣꯞ ꯑꯃꯗ ꯃꯈꯣꯏ ꯑꯅꯤ ꯎꯅꯩ꯫ ꯃꯈꯣꯏ ꯑꯅꯤ ꯎꯅꯕ ꯃꯇꯝꯗ ꯌꯥꯝꯅ ꯍꯔꯥꯎꯏ꯫ ꯗꯤꯕꯤꯌꯥꯅ ꯃꯣꯅꯥ ꯑꯁꯤ ꯂꯩꯁꯥꯔꯤꯉꯩ ꯃꯇꯝꯗ ꯋꯥ ꯌꯥꯝꯅ ꯉꯥꯡꯕꯅꯤ ꯍꯥꯏꯗꯨꯅ ꯁꯤꯕꯗ ꯍꯥꯏꯔꯛꯏ꯫ ꯍꯧꯖꯤꯛꯇꯤ ꯋꯥ ꯉꯥꯡꯗ꯭ꯔꯦ ꯍꯥꯏꯗꯨꯅ ꯃꯣꯅꯥꯅ ꯍꯥꯏꯔꯛꯏ꯫ ꯀꯔꯤꯒꯤꯅꯣ ꯍꯥꯏꯗꯨꯅ ꯍꯪꯉꯤ꯫ ꯑꯩꯒꯤ ꯂꯨꯍꯣꯡꯕꯒꯤ ꯄꯨꯟꯁꯤ ꯑꯁꯤ ꯐꯤꯕꯝ ꯑꯃꯗ ꯑꯣꯏꯔꯦ ꯍꯥꯏꯗꯨꯅ ꯍꯥꯏꯔꯛꯏ꯫ ꯀꯔꯤꯅꯣ ꯅꯪꯕꯨ ꯂꯚ ꯃꯦꯔꯦꯖ ꯇꯧꯈꯤꯗꯥꯏꯅꯦ ꯍꯥꯏꯗꯨꯅ ꯗꯤꯕꯤꯌꯥꯅ ꯍꯪꯉꯤ꯫ ꯑꯩ ꯂꯚ ꯃꯦꯔꯦꯖ ꯇꯧꯈꯤ ꯇꯥꯔꯒꯁꯨ ꯍꯧꯖꯤꯛꯇꯤ ꯐꯤꯕꯝ ꯑꯃ ꯆꯥꯗ꯭ꯔꯦ꯫ ꯃꯔꯝ ꯑꯗꯨꯅ ꯑꯩꯒꯤ ꯅꯨꯄꯥꯗꯒꯤ ꯂꯥꯞꯊꯣꯛꯑꯗꯨꯅ ꯃꯐꯝ ꯑꯁꯤꯗ ꯑꯩꯒꯤ ꯐ꯭ꯔꯤꯗꯝ ꯐꯪꯅꯕ ꯂꯥꯛꯏꯕꯅꯤ꯫ ꯑꯩ ꯃꯐꯝ ꯑꯁꯤꯗ ꯅꯪꯒ ꯄꯨꯟꯗꯨꯅ ꯀꯣꯐꯤ ꯊꯛꯇꯨꯅ ꯃꯈꯜ ꯃꯈꯥ ꯀꯌꯥꯒꯤ ꯑꯩꯒꯤ ꯑꯄꯥꯝ ꯑꯄꯥꯝꯕ ꯊꯕꯛ ꯇꯧꯗꯣꯔꯤꯕꯅꯤ ꯍꯥꯏꯗꯨꯅ ꯍꯥꯏꯔꯛꯏ꯫ ꯃꯣꯅꯥ ꯑꯃꯁꯨꯡ ꯃꯍꯥꯛꯀꯤ ꯃꯃꯥꯟꯅꯕꯁꯤꯡ ꯑꯗꯨꯒ ꯂꯣꯏꯅꯅ ꯃꯣꯅꯥꯒꯤ ꯑꯦꯄꯥꯔꯠꯃꯦꯟ ꯇꯝꯅ ꯂꯥꯛꯏ, ꯍꯥꯏꯕꯗꯤ ꯃꯈꯣꯏꯒꯤ ꯕꯣꯁꯅ ꯃꯈꯣꯏ ꯀꯝꯄꯅꯤ ꯑꯗꯨꯅ ꯄꯤꯕ ꯑꯦꯄꯥꯔꯠꯃꯦꯟ ꯑꯗꯨꯗ ꯂꯥꯛꯄꯅꯤ꯫ ꯃꯐꯝ ꯑꯗꯨꯗ ꯍꯦꯛ ꯂꯥꯛꯄ ꯃꯇꯝꯗ ꯅꯨꯄꯤ ꯑꯃꯅ ꯅꯨꯄꯥ ꯑꯃꯕꯨ ꯁꯦꯟꯗꯟꯅ ꯊꯥꯗꯨꯅ ꯀꯣꯏꯇꯥꯟ ꯇꯥꯟꯅꯔꯛꯄꯒꯤ ꯃꯑꯣꯡ ꯑꯁꯤ ꯎꯕ ꯐꯪꯉꯤ꯫ ꯃꯍꯥꯛꯅ ꯁꯤꯕꯕꯨ ꯊꯣꯝꯖꯤꯜꯂꯤ, ꯃꯗꯨꯅ ꯃꯈꯣꯏꯅ ꯁꯤꯕꯗ ꯅꯣꯛꯁꯤꯟꯕꯤꯔꯝꯃꯤ꯫ ꯈꯠꯅꯔꯤꯕ ꯑꯁꯤ ꯃꯇꯩ ꯃꯅꯥꯎꯅꯤ, ꯃꯈꯣꯏ ꯑꯅꯤꯁꯤ ꯌꯥꯅꯗꯕꯅꯤ꯫ ꯅꯨꯄꯤ ꯑꯗꯨꯅ ꯕꯤꯜꯗꯤꯡ ꯑꯃꯗ ꯑꯣꯟꯁꯤꯜꯂꯗꯨꯅ "ꯊꯥꯒꯠꯆꯔꯤ ꯗꯣꯛꯇꯔꯕꯨ" ꯍꯥꯏꯔꯝꯗꯨꯅ ꯃꯐꯝ ꯑꯗꯨꯗꯒꯤ ꯆꯠꯈꯤ꯫ ꯃꯁꯤꯗ ꯃꯇꯥꯡ ꯑꯁꯤꯗ ꯗꯣꯛꯇꯔ ꯑꯃ ꯌꯥꯎꯔꯤ꯫ ꯃꯁꯤꯒꯤ ꯗꯣꯛꯇꯔ ꯑꯁꯤ ꯃꯔꯨ ꯌꯥꯝꯅ ꯑꯣꯏꯗꯣꯔꯤꯕꯅꯤ꯫ ꯃꯍꯥꯛ ꯑꯁꯤ ꯁꯥꯏꯀꯣꯂꯣꯖꯤꯁꯅꯤ꯫ ꯃꯐꯝ ꯑꯗꯨꯗ ꯃꯍꯥꯛ ꯅꯣꯡ ꯅꯤꯅꯤꯗꯤ ꯌꯥꯝꯅ ꯅꯨꯡꯉꯥꯏꯅ ꯂꯩꯔꯝꯃꯤ꯫ ꯃꯗꯨꯗꯒꯤꯗꯤ ꯅꯣꯡꯃꯗꯤ ꯃꯍꯥꯛꯅ ꯑꯣꯐꯤꯁ ꯍꯜꯂꯛꯄ ꯃꯤꯀꯨꯞ ꯑꯗꯨꯗ ꯃꯐꯝ ꯑꯗꯨꯗ ꯌꯥꯝꯅ ꯅꯨꯡꯁꯤꯕ, ꯍꯥꯏꯕꯗꯤ ꯏꯟꯁꯥꯡꯒꯤ ꯃꯅꯝ ꯑꯃ ꯅꯝꯃꯤ꯫ ꯃꯅꯝ ꯑꯗꯨ ꯐꯥꯎꯔꯛꯄꯗꯒꯤꯗꯤ ꯃꯁꯤꯒꯤ ꯏꯟꯁꯥꯡ ꯑꯁꯤꯗꯤ ꯌꯥꯂꯟ ꯅꯠꯇꯅ ꯀꯅꯥꯝꯇ ꯊꯣꯡꯉꯝꯃꯣꯏ, ꯌꯥꯂꯟ ꯃꯐꯝ ꯑꯁꯤꯗ ꯂꯥꯛꯑꯦ ꯍꯥꯏꯗꯨꯅ ꯃꯍꯥꯛ ꯄꯥꯈꯠꯈꯤ꯫ ꯌꯥꯂꯟꯅ "ꯅꯪꯕꯨ ꯎꯅꯤꯡꯕꯩꯗꯃꯛꯇ ꯅꯪꯅꯁꯨ ꯑꯩ ꯃꯤꯁ ꯇꯧꯔꯝꯃꯅꯤ ꯍꯥꯏꯗꯨꯅ ꯑꯩ ꯃꯐꯝ ꯑꯁꯤꯗ ꯂꯥꯛꯂꯕꯅꯤ" ꯍꯥꯏꯗꯨꯅ ꯍꯥꯏꯔꯛꯏ꯫ ꯃꯣꯅꯥꯗꯤ ꯌꯥꯂꯟ ꯎꯕꯗꯒꯤ ꯃꯍꯥꯛ ꯃꯊꯥ ꯁꯥꯈꯤ, ꯋꯥꯒ ꯑꯝꯇ ꯉꯥꯡꯈꯤꯗ꯭ꯔꯦ, ꯃꯍꯥꯛ ꯑꯗꯨꯝ ꯃꯪꯗꯨꯅ ꯂꯩꯈ꯭ꯔꯦ꯫ "ꯅꯪꯅ ꯋꯤꯀꯦꯟꯗ ꯂꯥꯛꯀꯅꯤ ꯍꯥꯏꯕꯗꯣ ꯑꯩ ꯌꯥꯔꯁꯤꯅ ꯈꯜꯂꯝꯕꯅꯤ, ꯑꯗꯨꯕꯨ ꯑꯩꯅ ꯁꯨꯝ ꯈꯟꯊꯔꯨꯕ ꯃꯇꯝꯗ ꯅꯪꯗꯤ ꯆꯥꯛ ꯊꯣꯡꯕ ꯐꯥꯎ ꯍꯩꯇꯦ, ꯀꯣꯐꯤ ꯐꯥꯎꯕ ꯁꯦꯝꯕ ꯍꯩꯇꯕꯅꯤ, ꯑꯗꯨꯒ ꯅꯪꯅꯁꯨ ꯑꯩ ꯃꯤꯁ ꯇꯧꯔꯝꯒꯅꯤ ꯍꯥꯏꯗꯨꯅ ꯑꯩ ꯃꯐꯝ ꯑꯁꯤꯗ ꯂꯥꯛꯂꯤꯕꯅꯤ" ꯍꯥꯏꯗꯨꯅ ꯍꯥꯏꯔꯛꯏ꯫ ꯌꯥꯂꯟꯅꯗꯤ ꯃꯍꯥꯛ ꯂꯥꯛꯄ ꯃꯇꯝꯗ ꯃꯣꯅꯥ ꯍꯔꯥꯎꯖꯒꯅꯤ ꯍꯥꯏꯗꯨꯅ ꯈꯟꯕꯅꯤ, ꯑꯗꯨꯕꯨ ꯃꯣꯅꯥꯗꯤ ꯃꯊꯥ ꯌꯥꯝꯅ ꯁꯥꯈꯤ꯫ "ꯅꯪꯒꯤ ꯄ꯭ꯔꯣꯖꯦꯛ ꯑꯗꯨ ꯂꯣꯏꯗ꯭ꯔꯤ ꯐꯥꯎꯕꯗꯤ ꯆꯍꯤ ꯑꯃꯗꯤ ꯃꯐꯝ ꯑꯁꯤꯗ ꯅꯪꯒꯤ ꯅꯅꯥꯛꯇ ꯂꯩꯗꯨꯅ ꯅꯪꯒꯤ ꯑꯋꯥꯠ ꯑꯄꯥ ꯌꯦꯡꯁꯤꯟꯗꯨꯅ ꯂꯩꯗꯣꯔꯤꯕꯅꯤ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯥ ꯈꯪꯄ꯭ꯔꯦꯛ ꯈꯪꯈꯤ꯫ ꯌꯥꯂꯟꯅ ꯆꯥꯅ ꯊꯛꯅꯕꯁꯤꯡ ꯑꯗꯨ ꯄꯨꯊꯣꯔꯛꯇꯨꯅ ꯆꯥꯎ ꯍꯥꯏꯗꯨꯅ ꯍꯥꯏꯔꯛꯏ꯫ ꯃꯗꯨꯅ ꯃꯣꯅꯥꯅ ꯆꯥꯅꯤꯡꯗꯦ ꯍꯥꯏꯗꯨꯅ ꯈꯨꯝꯃꯤ꯫ ꯃꯗꯨꯗ ꯌꯥꯂꯟꯒꯤ ꯑꯦꯗꯚꯥꯏꯁ ꯑꯃ ꯍꯧꯔꯛꯏ, ꯍꯥꯏꯕꯗꯤ ꯆꯥꯛ ꯆꯥꯅꯤꯡꯗꯕ ꯍꯥꯏꯕꯒ ꯑꯃꯁꯨꯡ ꯏꯟꯁꯥꯡ ꯑꯗꯨꯕꯨ ꯆꯥꯅꯤꯡꯗꯦ ꯍꯥꯏꯕꯒ ꯃꯈꯜ ꯑꯅꯤ ꯊꯣꯛꯅ ꯂꯩ, ꯀꯔꯝꯕꯅꯣ ꯍꯥꯏꯗꯨꯅ ꯍꯪꯉꯤ꯫ "ꯑꯩ ꯆꯥꯅꯤꯡꯗꯦ, ꯄꯨꯛ ꯅꯥꯏ" ꯍꯥꯏꯗꯨꯅ ꯃꯍꯥꯛ ꯆꯪꯒꯦ ꯇꯧꯏ꯫ ꯃꯗꯨꯅ ꯌꯥꯂꯟꯅ ꯊꯤꯡꯉꯤ꯫ ꯃꯗꯨꯗꯒꯤꯗꯤ ꯃꯍꯥꯛꯅ ꯃꯐꯝ ꯑꯗꯨꯗ ꯂꯩꯔꯤꯕ ꯑꯆꯥꯄꯣꯠ ꯑꯗꯨꯕꯨ ꯌꯥꯂꯟꯒꯤ ꯃꯃꯥꯏꯗ ꯂꯪꯁꯤꯜꯂꯤ꯫ ꯃꯇꯧ ꯑꯗꯨ ꯃꯍꯥꯛꯅ ꯃꯗꯨꯝꯅ ꯇꯧꯒꯦ ꯍꯥꯏꯗꯨꯅ ꯈꯟꯕꯅꯤ, ꯑꯗꯨꯕꯨ ꯃꯍꯥꯛꯀꯤ ꯋꯥꯈꯜ ꯑꯣꯏꯗꯨꯅ ꯂꯩꯔꯝꯃꯤ꯫ ꯃꯇꯧ ꯑꯁꯨꯝꯅ ꯃꯣꯅꯥꯁꯨ ꯆꯥꯅꯤꯡꯗ ꯆꯥꯅꯤꯡꯗ ꯁꯥꯎꯅ ꯁꯥꯎꯅ ꯆꯥꯗꯕ ꯌꯥꯗꯕꯒꯤ ꯆꯥꯈꯤ꯫ ꯃꯣꯅꯥꯁꯨ ꯊꯕꯛ ꯁꯨꯐꯝ ꯑꯗꯨꯗ ꯂꯥꯛꯏ꯫ ꯃꯐꯝ ꯑꯗꯨꯗ ꯃꯈꯣꯏꯒꯤ ꯕꯣꯁ ꯑꯗꯨꯅ, ꯍꯥꯏꯕꯗꯤ ꯕꯔꯃꯟ ꯁꯥꯍꯅ, ꯏꯟꯗꯤꯌꯥꯒꯤ ꯑꯐꯥꯎꯕ ꯄꯦꯂꯤꯑꯣꯇꯦꯝꯄꯦꯁꯇꯣꯂꯣꯖꯤꯁꯅꯤ ꯍꯥꯏꯗꯨꯅ ꯍꯥꯏꯔꯛꯏ꯫ ꯍꯥꯏꯕꯗꯤ ꯅꯣꯡꯂꯩ ꯅꯨꯡꯁꯤꯠꯀꯤ ꯃꯇꯥꯡꯗ ꯅꯩꯅꯕ ꯃꯤꯁꯛꯅꯤ꯫ ꯃꯔꯝ ꯑꯗꯨꯅ ꯕꯤꯜꯗꯤꯡ ꯁꯥꯕ ꯃꯇꯝꯗ ꯅꯣꯡꯂꯩ ꯅꯨꯡꯁꯤꯠꯀꯤ ꯃꯇꯥꯡꯁꯨ ꯌꯦꯡꯗꯕ ꯌꯥꯗꯦ, ꯃꯔꯝꯗꯤ ꯃꯈꯣꯏꯒꯤ ꯕꯤꯜꯗꯤꯡ ꯑꯁꯤ ꯁꯃꯨꯗ꯭ꯔ ꯃꯄꯥꯟꯗ ꯂꯩꯕꯅꯤꯅ ꯃꯍꯥꯛꯀꯤ ꯊꯕꯛ ꯑꯁꯤ ꯌꯥꯝꯅ ꯃꯔꯨ ꯑꯣꯏ ꯍꯥꯏꯗꯨꯅ ꯍꯥꯏꯔꯛꯏ꯫ ꯃꯐꯝ ꯑꯗꯨꯗ ꯃꯍꯥꯛꯀ ꯊꯕꯛ ꯇꯧꯃꯤꯟꯅꯒꯗꯕ ꯃꯤꯁꯤꯡ, ꯍꯥꯏꯕꯗꯤ ꯃꯍꯥꯛꯀꯤ ꯀꯂꯤꯛꯁꯤꯡ ꯑꯗꯨꯕꯨ ꯃꯈꯣꯏꯒꯤ ꯕꯣꯁ ꯑꯗꯨꯅ ꯃꯁꯛ ꯇꯥꯛꯏ꯫ ꯃꯗꯨꯗꯒꯤ ꯃꯣꯅꯥꯅ ꯃꯈꯣꯏꯒꯤ ꯕꯣꯁ ꯑꯗꯨꯒ ꯍꯥꯟꯅꯁꯨ ꯈꯪꯅꯕ ꯀꯧꯕꯅꯤꯅ, "ꯅꯈꯣꯏꯒꯤ ꯏꯃꯨꯡ ꯃꯅꯨꯡ ꯀꯃꯥꯏ ꯇꯧꯔꯤ? ꯅꯈꯣꯏꯒꯤ ꯋꯥꯏꯐꯇꯤ ꯀꯝꯗꯧꯔꯤ? ꯅꯆꯥꯅꯨꯄꯤ ꯑꯅꯤꯗꯨꯅ ꯀꯝꯗꯧꯔꯤ?" ꯍꯥꯏꯗꯨꯅ ꯍꯪꯉꯤ꯫ ꯃꯗꯨꯗ ꯅꯨꯄꯥ ꯑꯗꯨꯅ ꯃꯥꯂꯤꯅꯤꯒꯤꯗꯤ ꯉꯁꯤ ꯑꯦꯡꯒꯦꯖꯃꯦꯟꯒꯤ ꯁꯪꯒꯤꯠ ꯂꯩ, ꯃꯔꯝ ꯑꯗꯨꯅ ꯅꯪꯕꯨ ꯊꯦꯡꯅ ꯏꯟꯚꯥꯏꯠ ꯇꯧꯔꯦ, ꯁꯥꯎꯒꯅꯨ ꯍꯥꯏꯗꯨꯅ ꯍꯥꯏꯔꯛꯏ꯫ "ꯂꯥꯛꯇꯕ ꯌꯥꯔꯣꯏ, ꯃꯃꯥꯡꯊꯛꯇ ꯏꯆꯥꯅꯨꯄꯤ ꯑꯃꯒꯤ ꯂꯨꯍꯣꯡꯕꯗ ꯅꯪꯅ ꯖꯒꯣꯏ ꯁꯥꯈꯤꯕꯗꯨ ꯑꯩꯈꯣꯏꯗꯤ ꯚꯥꯏꯔꯦꯜ ꯆꯠꯂꯕꯅꯤ ꯑꯩꯈꯣꯏ ꯏꯃꯨꯡ ꯃꯅꯨꯡꯁꯤꯡꯗ" ꯍꯥꯏꯗꯨꯅ ꯍꯥꯏꯔꯛꯏ꯫ ꯃꯐꯝ ꯑꯗꯨꯗ ꯂꯥꯛꯇꯨꯅ ꯅꯪ ꯖꯒꯣꯏ ꯁꯥꯗꯕ ꯌꯥꯔꯣꯏ ꯍꯥꯏꯗꯨꯅ ꯍꯥꯏꯃꯟꯕꯗꯒꯤꯗꯤ ꯃꯣꯅꯥꯁꯨ ꯂꯥꯛꯀꯦ, ꯖꯒꯣꯏ ꯁꯥꯒꯦ ꯍꯥꯏꯗꯨꯅ ꯍꯥꯏꯔꯛꯏ꯫ "ꯅꯪꯒꯤ ꯅꯨꯄꯥꯗꯨꯁꯨ ꯄꯣꯔꯛꯑꯣ" ꯍꯥꯏꯗꯨꯅ ꯍꯥꯏꯔꯛꯏ꯫ "ꯅꯪꯒꯤ ꯅꯨꯄꯥꯗꯨꯒꯤ ꯃꯃꯤꯡ ꯑꯗꯨ ꯀꯔꯤꯕ?" ꯍꯥꯏꯗꯨꯅ ꯍꯪꯉꯤ꯫ ꯃꯗꯨꯗ ꯌꯥꯂꯟ ꯍꯥꯏꯗꯨꯅ ꯃꯣꯅꯥꯅ ꯈꯨꯝꯃꯤ꯫ "ꯃꯍꯥꯛ ꯑꯁꯤ ꯋꯥꯔꯤ ꯁꯥꯟꯅꯕ ꯌꯥꯝꯅ ꯅꯨꯡꯉꯥꯏꯕꯅꯤꯅꯦ, ꯃꯍꯥꯛ ꯄꯣꯔꯛꯑꯣ" ꯍꯥꯏꯗꯨꯅ ꯍꯥꯏꯔꯛꯏ꯫ ꯑꯗꯨꯕꯨ ꯃꯣꯅꯥꯅ "ꯃꯍꯥꯛꯇꯤ ꯍꯥꯏꯗ꯭ꯔꯕꯥꯗꯇ ꯂꯩ, ꯃꯐꯝ ꯑꯁꯤꯗ ꯂꯩꯇꯦ, ꯑꯩ ꯈꯛꯇꯅꯤ ꯂꯥꯛꯏꯁꯦ" ꯍꯥꯏꯗꯨꯅ ꯍꯥꯏꯖꯤꯜꯂꯤ꯫ ꯁꯣꯝ ꯅꯥꯀꯟꯗꯗꯤ ꯄꯥꯔꯕꯇꯤ ꯑꯃꯁꯨꯡ ꯁꯃꯟ ꯃꯈꯣꯏ ꯑꯅꯤ ꯔꯣꯃꯥꯟꯁ ꯇꯧꯅꯕꯒꯤ ꯃꯑꯣꯡ ꯑꯗꯨ ꯃꯣꯅꯥꯅ ꯎꯈꯤ꯫ ꯃꯈꯣꯏ ꯑꯅꯤ ꯌꯥꯝꯅ ꯇꯨꯃꯤꯟꯅ ꯇꯧꯅꯈꯤꯕꯅꯤ꯫ ꯁꯃꯟ ꯑꯁꯤ ꯅꯨꯄꯤ ꯊꯤꯔꯕ ꯅꯨꯄꯥꯅꯤ, ꯑꯗꯨꯕꯨ ꯃꯍꯥꯛꯅ ꯑꯣꯐꯤꯁ ꯑꯗꯨꯒꯤ ꯀꯂꯤꯛ ꯑꯗꯨꯒ ꯅꯨꯡꯁꯤꯅꯕꯒꯤ ꯃꯑꯣꯡ ꯑꯁꯤ ꯃꯣꯅꯥꯅ ꯈꯪꯈꯤꯕꯅꯤ꯫ ꯃꯔꯝ ꯑꯗꯨꯅ ꯃꯣꯅꯥꯅ ꯁꯃꯟꯇ ꯍꯪꯕ ꯃꯇꯝꯗ, "ꯀꯔꯤꯁꯨ ꯅꯨꯡꯁꯤꯅꯕ ꯂꯩꯇꯦ, ꯑꯩꯈꯣꯏ ꯀꯂꯤꯛ ꯃꯁꯦꯟꯅꯤ" ꯍꯥꯏꯖꯤꯜꯂꯝꯗꯨꯅ ꯃꯐꯝ ꯑꯗꯨꯗꯒꯤ ꯆꯠꯈꯤ꯫ ꯃꯣꯅꯥꯅ ꯃꯍꯥꯛꯀꯤ ꯃꯌꯨꯝꯗ ꯂꯥꯛꯄ ꯃꯇꯝꯗ ꯃꯐꯝ ꯑꯗꯨꯗ ꯏꯁꯩ ꯊꯥꯗꯨꯅ ꯂꯩꯕꯒꯤ ꯃꯑꯣꯡ ꯑꯗꯨ ꯃꯍꯥꯛꯅ ꯊꯦꯡꯅꯗꯨꯅ ꯏꯃꯨꯡꯗ ꯆꯪꯉꯛꯄ ꯃꯤꯀꯨꯞ ꯑꯗꯨꯗꯗꯤ ꯃꯍꯥꯛꯀꯤ ꯅꯨꯄꯥ ꯌꯥꯂꯟꯅ ꯃꯍꯥꯛꯀꯤ ꯆꯨꯔꯤꯗꯥꯔ ꯑꯃ ꯁꯦꯠꯇꯨꯅ ꯂꯩꯔꯝꯃꯤ꯫ ꯃꯇꯧ ꯑꯗꯨ ꯎꯕ ꯃꯇꯝꯗ, "ꯀꯔꯤꯒꯤꯅꯣ ꯅꯪꯅ ꯑꯩ ꯗ꯭ꯔꯦꯁ ꯁꯦꯠꯂꯤꯁꯦ?" ꯍꯥꯏꯗꯨꯅ ꯍꯪꯉꯤ꯫ "ꯑꯩꯒꯤ ꯗ꯭ꯔꯦꯁ ꯄꯣꯔꯛꯀꯗꯕ ꯒꯥꯔꯤ ꯑꯗꯨꯗꯤ ꯄꯪꯆꯔ ꯑꯣꯏꯗꯨꯅ ꯂꯩꯈ꯭ꯔꯦ, ꯃꯔꯝ ꯑꯗꯨꯅ ꯅꯣꯡ ꯅꯤꯅꯤꯗꯤ ꯆꯪꯒꯅꯤ, ꯃꯔꯝ ꯑꯗꯨꯅ ꯅꯪꯒꯤ ꯗ꯭ꯔꯦꯁ ꯑꯁꯤ ꯁꯦꯠꯂꯤꯕꯅꯤ" ꯍꯥꯏꯗꯨꯅ ꯍꯥꯏꯔꯛꯏ꯫ ꯌꯥꯂꯟꯅ "ꯅꯨꯃꯤꯗꯥꯡ ꯀꯩ ꯆꯥꯁꯤꯒꯦ?" ꯍꯥꯏꯗꯨꯅ ꯍꯪꯉꯤ꯫ "ꯑꯩꯗꯤ ꯆꯥꯛ ꯆꯥꯔꯔꯣꯏ, ꯑꯩꯗꯤ ꯊꯦꯡꯉꯅꯤ" ꯍꯥꯏꯗꯨꯅ ꯍꯥꯏꯔꯛꯏ꯫ "ꯀꯔꯤꯒꯤꯅꯣ?" ꯍꯥꯏꯗꯨꯅ ꯌꯥꯂꯟꯅ ꯍꯪꯉꯤ꯫ "ꯑꯩ ꯃꯤꯇꯤꯡ ꯑꯃ ꯆꯠꯀꯅꯤ" ꯍꯥꯏꯗꯨꯅ ꯍꯥꯏꯔꯛꯏ꯫ "ꯅꯨꯃꯤꯗꯥꯡ ꯑꯊꯦꯡꯕꯁꯤꯗ ꯀꯔꯤ ꯃꯤꯇꯤꯡꯅꯣ?" ꯍꯥꯏꯗꯨꯅ ꯍꯥꯏꯔꯛꯏ꯫ "ꯕꯔꯃꯟ ꯁꯔꯒꯤ ꯃꯍꯥꯛꯀꯤ ꯕꯥꯔꯗꯦ ꯄꯥꯔꯇꯤ ꯂꯩ" ꯍꯥꯏꯗꯨꯅ ꯍꯥꯏꯔꯛꯏ꯫ "ꯑꯩ ꯍꯜꯂꯛꯄ ꯊꯦꯡꯉꯅꯤ, ꯃꯔꯝ ꯑꯗꯨꯅ ꯅꯪꯒꯤ ꯆꯥꯅꯕ ꯊꯛꯅꯕꯁꯤꯡ ꯑꯗꯨ ꯑꯣꯔꯗꯔ ꯇꯧꯈꯣ" ꯍꯥꯏꯗꯨꯅ ꯍꯥꯏꯔꯛꯏ꯫ ꯃꯣꯅꯥꯅ ꯀꯨꯝꯊꯔꯛꯄ ꯃꯇꯝꯗ ꯌꯥꯂꯟꯅ ꯗ꯭ꯔꯦꯁ ꯑꯗꯨꯕꯨ ꯍꯥꯏꯗꯨꯅ ꯁꯥꯟꯅꯕꯒꯤ ꯃꯑꯣꯡ ꯑꯗꯨ ꯎꯕ ꯃꯇꯝꯗ, "ꯃꯗꯨꯒꯤ ꯗ꯭ꯔꯦꯁ ꯑꯗꯨ ꯁꯦꯠꯂꯗꯨꯅ ꯃꯄꯥꯟꯗ ꯊꯣꯛꯂꯛꯀꯅꯨꯀꯣ" ꯍꯥꯏꯗꯨꯅ ꯍꯥꯏꯔꯛꯏ꯫ "ꯀꯔꯤꯒꯤꯅꯣ, ꯐꯖꯗꯕ꯭ꯔꯣ? ꯑꯗꯣ ꯐꯔꯦꯅꯦ, ꯅꯈꯣꯏꯒꯤ ꯕꯣꯁ ꯑꯗꯨꯕꯨ ꯑꯉꯥꯡ ꯃꯆꯥꯔ ꯃꯥꯅ ꯕꯥꯔꯗꯦ ꯇꯧꯗꯣꯔꯤꯗꯨꯕꯨ?" ꯍꯥꯏꯗꯨꯅ ꯍꯪꯉꯤ꯫ ꯃꯣꯅꯥꯁꯨ ꯆꯠꯂꯒꯦ ꯍꯥꯏꯗꯨꯅ ꯃꯐꯝ ꯑꯗꯨꯗꯒꯤ ꯍꯥꯊꯨ ꯍꯥꯊꯨ ꯊꯣꯛꯂꯛꯏ꯫ ꯃꯍꯥꯛꯅ ꯍꯥꯊꯨ ꯍꯥꯊꯨ ꯊꯣꯛꯈꯤꯕ ꯃꯇꯝꯗ ꯃꯍꯥꯛꯀꯤ ꯕꯦꯒ ꯀꯥꯎꯔꯝꯃꯦ ꯍꯥꯏꯗꯨꯅ ꯌꯥꯂꯟꯁꯨ ꯕꯦꯒ ꯄꯥꯏꯗꯨꯅ ꯏꯟꯅꯔꯛꯏ꯫ ꯃꯍꯥꯛꯅ ꯊꯣꯛꯂꯛꯄ ꯃꯇꯝꯗꯗꯤ ꯃꯣꯅꯥꯗꯨ ꯃꯐꯝ ꯑꯗꯨꯗꯒꯤ ꯆꯠꯈꯤꯗꯨꯅ ꯂꯩꯔꯝꯃꯤ꯫ ꯐꯔꯦ, ꯑꯗꯨ ꯑꯣꯏꯇꯥꯔꯒꯗꯤ ꯌꯨꯝꯗ ꯍꯟꯖꯤꯜꯂꯒꯦ ꯍꯥꯏꯗꯨꯅ ꯃꯍꯥꯛꯅ ꯌꯨꯝ ꯑꯗꯨꯗ ꯆꯪꯉꯛꯄ ꯃꯇꯝꯗꯗꯤ ꯌꯨꯝ ꯑꯗꯨ ꯂꯣꯛ ꯇꯧꯈꯤ꯫ ꯃꯄꯥꯟꯗꯒꯤ ꯂꯣꯛ ꯇꯧꯈꯤꯕꯅꯤ, ꯃꯍꯥꯛ ꯊꯣꯡ ꯍꯥꯡꯕ ꯌꯥꯈꯤꯗꯦ꯫ ꯃꯔꯝ ꯑꯗꯨꯅ ꯃꯍꯥꯛ ꯃꯐꯝ ꯑꯗꯨꯗ ꯁꯣ ꯂꯩꯕ꯭ꯔꯥ ꯍꯥꯏꯗꯨꯅ ꯊꯤꯕꯅꯤ, ꯑꯗꯨꯕꯨ ꯐꯪꯕ ꯀꯧꯕ ꯂꯩꯈꯤꯗꯦ꯫ ꯇꯟꯖꯥꯗꯨꯗ ꯃꯣꯅꯥꯒꯤ ꯐꯣꯟꯗ ꯕꯔꯃꯟ ꯁꯥꯔꯅ ꯐꯣꯟ ꯇꯧꯔꯛꯇꯨꯅ "ꯅꯪ ꯀꯗꯥꯏꯗ ꯌꯧꯔꯒꯦ?" ꯍꯥꯏꯗꯨꯅ ꯍꯪꯉꯤ꯫ ꯌꯥꯂꯟꯅ ꯄꯥꯏꯈꯠꯂꯤ꯫ ꯌꯥꯂꯟꯁꯨ ꯕꯔꯃꯟ ꯁꯥꯔꯗ ꯍꯦꯄꯤ ꯕꯥꯔꯗꯦ ꯍꯥꯏꯗꯨꯅ ꯍꯥꯏꯔꯛꯏ꯫ "ꯀꯔꯤꯒꯤꯅꯣ ꯍꯦꯄꯤ ꯕꯥꯔꯗꯦ ꯍꯥꯏꯁꯤꯕꯨ?" "ꯑꯩꯒꯤ ꯏꯆꯥꯅꯨꯄꯤꯒꯤ ꯁꯪꯒꯤꯠ ꯂꯩꯕꯅꯤ, ꯃꯔꯝ ꯑꯗꯨꯅ ꯃꯐꯝ ꯑꯁꯤꯗ ꯅꯪꯁꯨ ꯂꯥꯛꯑꯣ" ꯍꯥꯏꯗꯨꯅ ꯍꯥꯏꯔꯛꯏ꯫ "ꯑꯩꯒꯤ ꯗ꯭ꯔꯦꯁ ꯑꯁꯤꯗꯕꯨ ꯀꯃꯥꯏꯅ ꯂꯥꯛꯇꯣꯏꯅꯣ?" ꯍꯥꯏꯗꯨꯅ ꯌꯥꯂꯟꯅ ꯍꯥꯏꯔꯛꯄ ꯃꯇꯝꯗ, "ꯁꯦꯠꯂꯤꯕ ꯗ꯭ꯔꯦꯁ ꯑꯗꯣ ꯑꯗꯨꯃꯛ ꯁꯦꯠꯂꯗꯨꯅ ꯂꯥꯛꯑꯣ" ꯍꯥꯏꯗꯨꯅ ꯍꯥꯏꯔꯛꯏ꯫ ꯎꯄꯥꯏ ꯂꯩꯇ꯭ꯔꯕꯅꯤꯅ ꯌꯥꯂꯟꯁꯨ ꯃꯐꯝ ꯑꯗꯨꯗ ꯃꯗꯨꯒꯤ ꯗ꯭ꯔꯦꯁ ꯑꯗꯨ ꯁꯦꯠꯇꯨꯅ ꯂꯥꯛꯄ ꯇꯥꯈꯤ꯫ ꯁꯪꯒꯤꯠ ꯇꯧꯔꯤꯕ ꯃꯐꯝ ꯑꯗꯨꯗ ꯄꯥꯔꯕꯇꯤ ꯑꯃꯁꯨꯡ ꯁꯃꯟ ꯑꯗꯨ ꯃꯈꯣꯏ ꯑꯅꯤ ꯔꯣꯃꯥꯟꯁ ꯇꯧꯅꯗꯨꯅ ꯂꯩꯕꯒꯤ ꯃꯤꯀꯨꯞ ꯑꯗꯨꯗ ꯅꯨꯄꯤ ꯑꯃꯅ ꯇꯨꯃꯤꯟꯅ ꯐꯣꯇꯣ ꯀꯌꯥ ꯀꯥꯞꯈꯤ꯫ ꯃꯇꯧ ꯑꯗꯨ ꯃꯣꯅꯥꯁꯨ ꯎꯍꯧꯏ꯫ ꯑꯁꯨꯝ ꯇꯧꯗꯨꯅ ꯁꯪꯒꯤꯠ ꯍꯧꯔꯛꯏ꯫ ꯁꯪꯒꯤꯠ ꯍꯧꯔꯛꯄ ꯃꯇꯝꯗ ꯃꯐꯝ ꯑꯗꯨꯗ ꯃꯣꯅꯥꯅ ꯖꯒꯣꯏ ꯁꯥꯔꯛꯏ꯫ ꯃꯣꯅꯥꯅ ꯖꯒꯣꯏ ꯁꯥꯕ ꯑꯗꯨꯗ ꯀꯥꯖꯜꯁꯨ ꯌꯥꯎꯁꯟꯗꯨꯅ ꯖꯒꯣꯏ ꯁꯥꯔꯛꯏ꯫ ꯀꯥꯖꯜ ꯍꯥꯏꯔꯤꯕꯁꯤ ꯉꯁꯥꯏ ꯐꯣꯇꯣ ꯂꯧꯈꯤꯕ ꯅꯨꯄꯤ ꯑꯗꯨꯅꯤ꯫ ꯃꯍꯥꯛ ꯑꯁꯤ ꯃꯣꯅꯥꯒꯤ ꯃꯌꯨꯝꯒ ꯊꯪꯅꯗꯨꯅ ꯂꯩꯔꯤꯕ ꯗꯣꯛꯇꯔ ꯑꯗꯨꯅꯤ, ꯍꯥꯏꯕꯗꯤ ꯁꯥꯏꯀꯣꯂꯣꯖꯤꯁꯅꯤ꯫ ꯃꯐꯝ ꯑꯗꯨꯗ ꯌꯥꯂꯟꯁꯨ ꯂꯥꯛꯏ꯫ ꯃꯍꯥꯛ ꯃꯈꯨꯠꯇ ꯕꯦꯒ ꯑꯃ ꯌꯥꯜꯂꯗꯨꯅ, ꯍꯥꯏꯕꯗꯤ ꯃꯣꯅꯥꯒꯤ ꯕꯦꯒ ꯑꯗꯨ ꯌꯥꯜꯂꯗꯨꯅ ꯂꯥꯛꯄꯅꯤ꯫ ꯃꯇꯧ ꯑꯗꯨꯗ ꯕꯔꯃꯟꯅ "ꯅꯪꯅ ꯁꯦꯠꯂꯤꯕ ꯗ꯭ꯔꯦꯁ ꯑꯁꯤꯕꯨ ꯀꯔꯤꯅꯣ?" ꯍꯥꯏꯗꯨꯅ ꯍꯪꯉꯤ꯫ "ꯃꯣꯅꯥꯒꯤ ꯗ꯭ꯔꯦꯁꯅꯤ" ꯍꯥꯏꯗꯨꯅ ꯍꯥꯏꯔꯛꯏ꯫ ꯃꯥꯁꯨ ꯁꯦꯡ ꯁꯦꯡꯅ ꯍꯥꯏꯔꯛꯄꯅꯤ꯫ ꯃꯗꯨꯗꯤ ꯕꯔꯃꯟꯅ "ꯅꯪꯒꯤ ꯅꯨꯄꯤꯗꯨ ꯃꯐꯝ ꯑꯁꯤꯗ ꯖꯒꯣꯏ ꯁꯥꯗꯨꯅ ꯅꯩꯔꯦ" ꯍꯥꯏꯗꯨꯅ ꯍꯥꯏꯔꯛꯏ꯫ "ꯀꯔꯤ ꯀꯔꯤꯅꯣ ꯅꯪꯅ ꯆꯥꯅꯤꯡꯉꯤꯗꯨ ꯆꯥꯔꯨꯔꯣ" ꯍꯥꯏꯗꯨꯅ ꯕꯔꯃꯟꯅ ꯌꯥꯂꯟꯕꯨ ꯀꯦꯇꯔꯤꯡꯅ ꯂꯩꯔꯤꯕ ꯃꯐꯝ ꯑꯗꯨꯗ ꯆꯪꯉꯛꯏ꯫ ꯃꯐꯝ ꯑꯗꯨꯗ ꯃꯍꯥꯛꯅ ꯆꯥꯅ ꯊꯛꯅꯕꯁꯤꯡ ꯑꯗꯨ ꯃꯈꯨꯠꯇ ꯍꯥꯞꯂ ꯍꯥꯞꯂꯗꯨꯅ ꯈꯔ ꯈꯔ ꯇꯪꯉꯤ꯫ ꯃꯍꯥꯛꯅ ꯆꯥꯕ ꯊꯛꯄ ꯑꯗꯨ ꯇꯪꯂꯕ ꯃꯇꯨꯡꯗ, "ꯀꯔꯤꯅꯣ ꯅꯈꯣꯏꯅ ꯇꯧꯔꯤꯁꯤꯕꯨ? ꯏꯟꯁꯥꯡꯅꯦꯅ ꯖꯨꯒꯣꯠ ꯆꯥꯗꯦ꯫ ꯊꯨꯝ ꯅꯝꯗꯕꯅ ꯃꯔꯣꯟ ꯑꯃ, ꯃꯣꯔꯣꯛ ꯆꯝꯕꯅ ꯃꯔꯣꯟ ꯑꯃ, ꯏꯟꯁꯥꯡꯅꯦꯅ ꯑꯝꯇ ꯍꯥꯎꯇꯦ꯫ ꯅꯈꯣꯏꯅ ꯀꯦꯇꯔꯤꯡ ꯇꯧꯔꯤꯅꯦꯅ ꯄꯩꯁꯥꯗꯤ ꯌꯥꯝ ꯌꯥꯝ ꯂꯧꯔꯝꯒꯅꯤ, ꯑꯗꯨꯒ ꯊꯣꯛ ꯊꯥꯛ ꯇꯧꯔꯤꯁꯦ ꯀꯩꯒꯤꯅꯣ?" ꯍꯥꯏꯗꯨꯅ ꯃꯍꯥꯛꯅ ꯂꯥꯎꯈꯠꯂꯛꯏ꯫ ꯃꯐꯝ ꯑꯗꯨꯗ ꯂꯩꯔꯤꯕ ꯃꯤꯁꯤꯡ ꯑꯗꯨꯅ, "ꯀꯩꯅꯣ ꯅꯪ ꯇꯧꯔꯤꯗꯨꯕꯣ? ꯅꯨꯄꯥꯔ ꯅꯨꯄꯤꯔꯁꯨ ꯈꯪꯗꯦ, ꯅꯪꯅ ꯄꯉꯥꯡꯗ ꯉꯥꯡꯉꯤꯗꯨ ꯀꯩꯒꯤꯅꯣ?" ꯍꯥꯏꯗꯨꯅ ꯃꯤꯁꯤꯡ ꯑꯗꯨꯅ ꯂꯥꯎꯔꯛꯏ꯫ ꯃꯗꯨꯗꯒꯤꯗꯤ ꯃꯈꯣꯏ ꯃꯁꯦꯟ ꯈꯠꯅ ꯆꯩꯅꯕ ꯍꯥꯏꯕꯗꯨ ꯑꯣꯏꯔꯦ꯫ ꯃꯗꯨꯗꯒꯤ ꯃꯣꯅꯥꯅ ꯃꯐꯝ ꯑꯗꯨꯗ ꯂꯥꯛꯇꯨꯅ ꯌꯥꯂꯟꯕꯨ ꯃꯐꯝ ꯑꯗꯨꯗꯒꯤ ꯆꯤꯡꯊꯣꯛꯇꯨꯅ ꯄꯨꯗꯨꯅ ꯆꯠꯈꯤ꯫ ꯃꯈꯣꯏ ꯑꯅꯤ ꯐꯝꯃꯤꯟꯅꯕ ꯃꯇꯝꯗ, ꯍꯥꯏꯕꯗꯤ ꯃꯈꯣꯏ ꯑꯅꯤ ꯒꯥꯔꯤꯗ ꯇꯣꯡꯃꯤꯟꯅꯗꯨꯅ ꯂꯩꯕꯒꯤ ꯃꯤꯀꯨꯞ ꯑꯗꯨꯗ, "ꯅꯪ ꯃꯐꯝ ꯑꯁꯤꯗ ꯀꯩꯗꯧꯕ ꯂꯥꯛꯏꯅꯣ?" ꯍꯥꯏꯗꯨꯅ ꯍꯥꯏꯔꯛꯏ꯫ ꯃꯗꯨ ꯌꯥꯂꯟꯅ, "ꯅꯪꯅ ꯑꯩꯉꯣꯟꯗ ꯑꯣꯏꯗꯕ ꯉꯥꯡꯉꯤꯁꯤꯅ ꯀꯩꯒꯤꯅꯣ?" ꯍꯥꯏꯗꯨꯅ ꯍꯪꯉꯤ꯫ ꯃꯣꯅꯥꯅ ꯍꯥꯏꯔꯛꯏ, "ꯅꯪꯗꯤ ꯃꯐꯝ ꯑꯃꯗ ꯆꯠꯄ ꯃꯇꯝꯗ ꯅꯪꯒꯤ ꯑꯦꯗꯚꯥꯏꯁ ꯃꯌꯥꯝ ꯑꯗꯨ ꯄꯤꯔꯕꯅꯤꯅ ꯈꯠꯅꯕꯒ ꯆꯩꯅꯕꯒ ꯒ꯭ꯌꯥꯟ ꯑꯃ ꯇꯥꯗꯦ꯫ ꯃꯔꯝ ꯑꯗꯨꯅ ꯑꯩꯅ ꯃꯐꯝ ꯑꯁꯤꯗ ꯅꯪꯕꯨ ꯄꯨꯔꯛꯇꯕꯅꯤ, ꯅꯪꯉꯣꯟꯗ ꯍꯥꯏꯖꯤꯟꯈꯤꯕꯅꯤ" ꯍꯥꯏꯗꯨꯅ ꯍꯥꯏꯔꯛꯏ꯫ ꯈꯠꯅ ꯆꯩꯅꯔꯕꯅꯤꯅ ꯀꯅꯥꯒꯨꯝꯕ ꯑꯃꯅ ꯅꯉꯣꯟꯗ ꯈꯠꯅ ꯍꯧꯔꯛꯄ ꯃꯇꯝꯗ ꯑꯩ ꯈꯥꯡꯕ ꯉꯝꯗꯦ, ꯃꯗꯨꯒꯤꯅꯤ ꯍꯥꯏꯗꯨꯅ ꯃꯍꯥꯛꯅ ꯍꯥꯏꯖꯤꯜꯂꯤ꯫ ꯌꯥꯂꯟꯅ ꯌꯨꯝꯗ ꯂꯥꯛꯄ ꯃꯇꯝꯗ ꯑꯩ ꯂꯨꯍꯣꯡꯕ ꯆꯠꯂꯤꯕꯅꯤ, ꯃꯐꯝ ꯑꯗꯨꯗ ꯅꯪ ꯂꯥꯛꯀꯅꯨ, ꯀꯔꯤꯒꯨꯝꯕ ꯅꯪ ꯂꯥꯛꯇꯥꯔꯒꯗꯤ ꯈꯠꯅ ꯆꯩꯅꯕ ꯌꯥꯎꯔꯛꯀꯅꯤ, ꯀꯥꯔꯟ ꯇꯧꯔꯛꯀꯅꯤ ꯍꯥꯏꯗꯨꯅ ꯍꯥꯏꯌꯨ ꯌꯥꯗ꯭ꯔꯥ? ꯑꯩ ꯌꯨꯝꯗ ꯑꯗꯨꯝ ꯂꯩꯖꯍꯧꯅꯤꯅ ꯍꯥꯏꯗꯨꯅ ꯂꯥꯎꯈꯠꯂꯛꯏ꯫ ꯅꯪꯅ ꯍꯥꯏꯗꯣꯛꯑꯝꯗ꯭ꯔꯕꯅꯤꯅ ꯑꯩꯗꯤ ꯕꯤꯔꯕꯔꯃꯟ ꯑꯗꯨꯗ ꯍꯦꯄꯤ ꯕꯥꯔꯊꯗꯦ ꯍꯥꯏꯗꯨꯅ ꯋꯤꯁ ꯇꯧꯔꯦ꯫ ꯅꯪꯅ ꯈꯜꯂꯤꯕꯁꯤ ꯅꯪ ꯏꯀꯥꯏꯕ ꯅꯪꯗ꯭ꯔꯒ ꯂꯣꯏꯔꯦ, ꯑꯩꯗꯤ ꯏꯀꯥꯏꯔꯁꯨ ꯌꯥꯏ ꯍꯥꯏꯕꯁꯤ ꯅꯠꯇ꯭ꯔꯥ ꯍꯥꯏꯗꯨꯅ ꯍꯥꯏꯔꯛꯏ꯫ ꯅꯪꯅ ꯑꯩꯕꯨ ꯃꯤꯌꯥꯝ ꯃꯃꯥꯡꯗ ꯄꯨꯊꯣꯛꯄꯁꯤ ꯏꯀꯥꯏꯕ ꯅꯠꯇ꯭ꯔꯥ? ꯍꯥꯏꯕꯗꯤ ꯑꯩꯁꯤ ꯄꯩꯁꯥ ꯊꯣꯛꯇꯦ, ꯌꯨꯝ ꯑꯁꯤꯗ ꯍꯥꯎꯁ ꯍꯁꯕꯦꯟ ꯑꯣꯏꯅ ꯂꯩꯕꯅꯤ, ꯑꯃꯁꯨꯡ ꯑꯩꯈꯣꯏ ꯑꯅꯤ ꯆꯍꯤ 2 ꯂꯨꯍꯣꯡꯂꯛꯄꯁꯤ ꯑꯉꯥꯡ ꯑꯝꯇ ꯌꯥꯎꯗꯦ ꯍꯥꯏꯕꯒꯤꯗꯃꯛꯇ ꯏꯀꯥꯏꯔꯤꯕ ꯅꯠꯇ꯭ꯔꯥ ꯍꯥꯏꯗꯨꯅ ꯍꯥꯏꯔꯛꯏ꯫ ꯅꯪꯒꯤ ꯃꯔꯨꯞꯁꯤꯡꯒꯤ ꯃꯃꯥꯡꯗ ꯑꯩꯕꯨ ꯄꯨꯊꯣꯛꯄꯗ ꯏꯀꯥꯏꯔꯤꯕ ꯅꯠꯇ꯭ꯔꯥ ꯍꯥꯏꯗꯨꯅ ꯃꯍꯥꯛ ꯑꯍꯤꯡ ꯆꯨꯞꯄ ꯉꯥꯡꯗꯨꯅ ꯂꯩꯈꯤ꯫ ꯃꯣꯅꯥꯗꯤ ꯃꯅꯥꯀꯣꯡ ꯃꯦꯟꯁꯤꯟꯗꯨꯅ ꯇꯨꯝꯗꯨꯅ ꯂꯩꯈꯤꯕꯅꯤ꯫ ꯌꯥꯂꯟꯁꯨ ꯃꯈꯥ ꯇꯥꯗꯨꯅ ꯑꯗꯨꯝ ꯍꯥꯏ, "ꯁꯤ ꯍꯥꯏꯒꯅꯨ, ꯑꯗꯨ ꯍꯥꯏꯒꯅꯨ, ꯑꯗꯥ ꯍꯥꯏꯒꯅꯨ, ꯗꯥꯏꯅꯤꯡ ꯇꯦꯕꯜꯗ ꯁꯤ ꯍꯥꯏꯒꯅꯨ, ꯃꯤ ꯃꯃꯥꯡꯗꯅ ꯁꯤ ꯍꯥꯏꯒꯅꯨ, ꯋꯥ ꯍꯥꯏꯅꯗ ꯇꯥꯔꯒꯗꯤ ꯑꯩꯈꯣꯏ ꯑꯅꯤꯒꯤ ꯃꯔꯛꯇ ꯀꯔꯝꯅ ꯄꯥꯎ ꯐꯥꯎꯅꯗꯣꯔꯤꯒꯦ?" ꯍꯥꯏꯗꯨꯅ ꯃꯍꯥꯛꯅ ꯃꯣꯅꯥꯗ ꯍꯥꯏꯔꯛꯏ꯫ "ꯋꯥ ꯄꯨꯝꯅꯃꯛ ꯑꯁꯤꯕꯨ ꯑꯩꯉꯣꯟꯗ ꯂꯣꯏꯅ ꯊꯝꯖꯤꯜꯂꯒ ꯊꯝꯃꯣꯏ, ꯑꯗꯨꯒ ꯍꯪꯉꯀꯥꯟꯗꯗ ꯍꯥꯏꯌꯣꯏ, ꯑꯩꯕꯨ ꯒꯨꯒꯜꯗ ꯁꯔꯆ ꯇꯧꯕꯗꯧꯅ ꯍꯪꯉꯀꯥꯟꯗ ꯈꯛꯇ ꯍꯥꯏꯔꯛꯑꯣ ꯍꯥꯏꯔꯦ" ꯍꯥꯏꯗꯨꯅ ꯍꯥꯏꯔꯛꯏ꯫ "ꯅꯪꯅ ꯁꯥꯎꯅꯤꯡꯕ ꯇꯥꯔꯒꯁꯨ ꯐꯨꯝꯖꯤꯟꯗꯨꯅ ꯊꯝꯒꯅꯨ, ꯑꯗꯨꯕꯨ ꯑꯩꯗꯤ ꯁꯥꯎꯕꯁꯦ ꯐꯨꯝꯖꯤꯟꯗꯨꯅ ꯊꯝꯕ ꯉꯝꯃꯣꯏ" ꯍꯥꯏꯗꯨꯅ ꯍꯥꯏꯔꯛꯏ꯫ ꯑꯁꯨꯝ ꯇꯧꯗꯨꯅ ꯃꯣꯅꯥꯗꯤ ꯑꯍꯤꯡ ꯇꯨꯝꯕ ꯌꯥꯈꯤꯗꯦ, ꯑꯗꯨꯕꯨ ꯌꯥꯂꯟꯗꯤ ꯒ꯭ꯌꯥꯟ ꯇꯥꯅ ꯇꯨꯝꯗꯨꯅ ꯂꯩꯈꯤ꯫ ꯅꯣꯡꯉꯥꯜꯂꯛꯄ ꯃꯇꯝꯗ ꯃꯍꯥꯛꯅ ꯀꯣꯐꯤ ꯑꯃ ꯄꯥꯏꯗꯨꯅ ꯃꯍꯥꯛꯀꯤ ꯁꯨꯃꯥꯡ ꯑꯗꯨꯗ ꯐꯝꯗꯨꯅ ꯂꯩꯈꯤ꯫ ꯃꯇꯥꯡ ꯑꯁꯤꯗ ꯃꯃꯥꯡꯊꯛꯇ ꯑꯩꯈꯣꯏꯅ ꯎꯈꯤꯕ ꯗꯥꯛꯇꯔ ꯀꯥꯖꯜ ꯑꯁꯤ ꯎꯕ ꯐꯪꯉꯤ꯫ ꯗꯥꯛꯇꯔ ꯀꯥꯖꯜ ꯑꯁꯤ ꯁꯥꯏꯀꯣꯂꯣꯖꯤꯁꯅꯤ꯫ ꯃꯇꯩ ꯃꯅꯥꯎꯒꯤ ꯃꯔꯛꯇ ꯂꯩꯅꯔꯤꯕ ꯅꯨꯡꯉꯥꯏꯅꯗꯕ ꯀꯌꯥꯁꯤꯡ ꯑꯁꯤꯕꯨ ꯃꯍꯥꯛꯅ ꯁꯣꯜꯕ ꯇꯧꯕꯅꯤ, ꯍꯥꯏꯕꯗꯤ ꯁꯥꯏꯀꯣꯂꯣꯖꯤꯀꯦꯜ ꯕꯨꯁ ꯄꯤꯕ ꯉꯝꯕ ꯃꯤꯁꯛ ꯑꯃꯅꯤ꯫ ꯃꯐꯝ ꯑꯗꯨꯗ ꯁꯃꯟ ꯑꯃꯁꯨꯡ ꯃꯍꯥꯛꯀꯤ ꯅꯨꯄꯤ ꯑꯗꯨꯁꯨ ꯃꯐꯝ ꯑꯗꯨꯗ ꯀꯥꯎꯟꯁꯤꯂꯤꯡ ꯂꯧꯗꯨꯅ ꯂꯩꯕꯅꯤ꯫ ꯁꯃꯟ ꯍꯥꯏꯕꯁꯤ ꯃꯃꯥꯡꯊꯛꯇ ꯃꯣꯅꯥꯒꯤ ꯀꯂꯤꯛ ꯑꯣꯏꯈꯤꯕ ꯅꯨꯄꯥ ꯑꯗꯨꯅꯤ꯫ ꯁꯃꯟꯒꯤ ꯅꯨꯄꯤꯅ ꯁꯃꯟꯕꯨ ꯆꯤꯡꯅꯗꯨꯅ ꯂꯩꯈꯤꯕꯅꯤ, ꯍꯥꯏꯕꯗꯤ ꯃꯍꯥꯛ ꯑꯁꯤ ꯅꯨꯄꯤ ꯑꯇꯣꯞꯄ ꯑꯃ ꯀꯣꯏꯔꯦ ꯍꯥꯏꯗꯨꯅ ꯈꯟꯈꯤꯕꯅꯤ꯫ ꯉꯔꯥꯡꯒꯤ ꯁꯪꯒꯤꯠꯀꯤ ꯅꯨꯃꯤꯠ ꯑꯗꯨꯗꯁꯨ ꯃꯍꯥꯛ ꯑꯁꯤ ꯑꯩꯒ ꯂꯥꯛꯃꯤꯟꯅꯕꯅꯤ, ꯑꯗꯨꯕꯨ ꯄꯥꯔꯕꯇꯤ ꯊꯦꯡꯅꯕꯗꯒꯤꯗꯤ ꯃꯍꯥꯛꯁꯨ ꯃꯥꯡꯈ꯭ꯔꯦ, ꯀꯗꯥꯏ ꯂꯩꯈ꯭ꯔꯕꯅꯣ ꯈꯪꯗ꯭ꯔꯦ ꯍꯥꯏꯗꯨꯅ ꯍꯥꯏꯔꯛꯏ꯫ ꯃꯗꯨꯗ ꯀꯥꯖꯜꯅ "ꯅꯪꯅ ꯃꯍꯥꯛꯄꯨ ꯊꯥꯖꯗꯕ꯭ꯔꯥ?" ꯍꯥꯏꯗꯨꯅ ꯍꯪꯉꯤ꯫ ꯃꯗꯨꯗꯒꯤꯗꯤ ꯅꯨꯄꯤꯗꯨꯅ ꯍꯥꯏꯔꯦ, "ꯑꯩꯅ ꯍꯦꯟꯖꯟꯅ ꯈꯟꯕ ꯑꯣꯏꯔꯝꯒꯅꯤꯗ, ꯃꯍꯥꯛꯇꯤ ꯌꯥꯝ ꯆꯝꯖꯕꯅꯤ, ꯃꯕꯨꯛꯆꯦꯜ ꯁꯦꯡꯕ ꯃꯤꯅꯤ, ꯑꯩꯉꯣꯟꯗ ꯅꯝꯊꯥꯛ ꯇꯧꯔꯝꯃꯣꯏ" ꯍꯥꯏꯗꯨꯅ ꯍꯥꯏꯔꯛꯏ꯫ ꯋꯥꯍꯩꯗꯨ ꯇꯥꯕꯗꯒꯤꯗꯤ ꯀꯥꯖꯜꯅ ꯁꯪꯒꯤꯠꯀꯤ ꯅꯨꯃꯤꯠ ꯑꯗꯨꯗ ꯁꯃꯟ ꯑꯃꯁꯨꯡ ꯄꯥꯔꯕꯇꯤ ꯃꯈꯣꯏ ꯑꯅꯤ ꯔꯣꯃꯥꯟꯁ ꯇꯧꯅꯈꯤꯕꯒꯤ ꯐꯣꯇꯣ ꯀꯥꯞꯈꯤꯕꯒꯤ ꯐꯣꯇꯣꯁꯤꯡ ꯑꯗꯨ ꯃꯍꯥꯛꯀꯤ ꯋꯥꯠꯁꯑꯦꯞꯇ ꯂꯣꯏ ꯊꯥꯖꯤꯜꯂꯛꯏ꯫ ꯐꯣꯇꯣ ꯑꯗꯨ ꯌꯦꯡꯕꯗꯒꯤꯗꯤ ꯃꯈꯣꯏ ꯑꯅꯤ ꯈꯠꯅꯔꯦ꯫ ꯁꯃꯟꯒꯤ ꯅꯨꯄꯤ ꯃꯤꯅꯨꯅ ꯃꯍꯥꯛꯄꯨ ꯐꯨꯔ ꯐꯨꯔꯗꯨꯅ ꯃꯐꯝ ꯑꯗꯨꯗꯒꯤ ꯇꯥꯟꯅꯔꯦ꯫ ꯃꯍꯥꯛꯅ ꯆꯦꯟꯈꯤꯕꯒꯤ ꯃꯑꯣꯡ ꯑꯗꯨ ꯎꯕ ꯃꯇꯝꯗ ꯃꯣꯅꯥꯅ ꯀꯩꯗꯧꯔꯦ ꯍꯥꯏꯗꯨꯅ ꯁꯃꯟꯗ ꯀꯧꯏ꯫ ꯃꯤꯅꯨꯅꯁꯨ "ꯃꯁꯤꯁꯨ ꯅꯪꯒ ꯀꯣꯏꯅꯕ ꯅꯨꯄꯤꯔꯥ?" ꯍꯥꯏꯗꯨꯅ ꯍꯥꯏꯔꯛꯏ꯫ ꯃꯍꯥꯛꯀꯤ ꯅꯨꯄꯤ ꯑꯗꯨ ꯒꯥꯔꯤ ꯇꯣꯡꯗꯨꯅ ꯆꯠꯈꯤ꯫ ꯁꯃꯟꯁꯨ ꯃꯣꯅꯥꯒꯤ ꯃꯅꯥꯛꯇ ꯆꯪꯁꯤꯜꯂꯛꯇꯨꯅ, "ꯀꯔꯤꯒꯨꯝꯕ ꯅꯪꯅ ꯑꯩꯉꯣꯟꯗ ꯄ꯭ꯔꯣꯕ꯭ꯂꯦꯝ ꯂꯩꯇꯥꯔꯒꯗꯤ ꯑꯩꯉꯣꯟꯗ ꯗꯥꯏꯔꯦꯛ ꯍꯥꯏꯕ ꯌꯥꯗꯕ꯭ꯔꯥ? ꯄꯥꯔꯕꯇꯤꯗ ꯍꯥꯏꯒꯦ ꯍꯥꯏꯌꯨ꯫ ꯀꯔꯤꯒꯤꯗꯃꯛꯇꯅꯣ ꯅꯪꯅ ꯐꯣꯇꯣ ꯇꯨꯃꯤꯟꯅ ꯀꯥꯞꯇꯨꯅ ꯑꯩꯒꯤ ꯅꯨꯄꯤꯗ ꯊꯥꯖꯤꯟꯗꯨꯅ ꯏꯃꯨꯡ ꯃꯅꯨꯡ ꯈꯠꯅꯅꯕ ꯁꯤꯜꯂꯤꯕꯁꯦ ꯍꯧꯖꯤꯛꯇꯤ ꯅꯪ ꯅꯨꯡꯉꯥꯏꯔꯝꯃꯅꯤꯅꯦ" ꯍꯥꯏꯗꯨꯅ ꯃꯍꯥꯛ ꯃꯣꯅꯥꯗ ꯇꯥꯏꯅꯔꯝꯗꯨꯅ ꯃꯐꯝ ꯑꯗꯨꯗꯒꯤ ꯆꯠꯈꯤ꯫ ꯃꯣꯅꯥꯁꯨ ꯃꯐꯝ ꯑꯗꯨꯗ ꯉꯛꯇꯨꯅ ꯀꯔꯤꯅꯣ ꯃꯥꯅ ꯇꯧꯔꯤꯁꯤꯕꯨ ꯍꯥꯏꯗꯨꯅ ꯌꯦꯡꯗꯨꯅ ꯂꯩꯖꯍꯧꯕ ꯅꯠꯇꯅ ꯎꯄꯥꯏ ꯂꯩꯈꯤꯗꯦ꯫ ꯃꯣꯅꯥꯁꯨ ꯃꯁꯤꯒꯤ ꯀ꯭ꯂꯤꯅꯤꯛ ꯑꯁꯤꯗ ꯆꯪꯈꯤꯕ ꯃꯤꯁꯤꯡ ꯑꯁꯤ ꯈꯠꯅ ꯈꯠꯅꯗꯨꯅ ꯊꯣꯛꯂꯛꯏ꯫ ꯀꯔꯤꯒꯤꯗꯃꯛꯇꯅꯣ ꯍꯥꯏꯗꯨꯅ ꯃꯍꯥꯛꯅ ꯃꯐꯝ ꯑꯗꯨꯗ ꯆꯪꯉꯛꯇꯨꯅ ꯅꯔꯁ ꯑꯗꯨꯗ ꯑꯦꯄꯣꯏꯟꯃꯦꯟ ꯑꯝꯇ ꯂꯧꯒꯦ ꯍꯥꯏꯗꯨꯅ ꯍꯥꯏꯔꯛꯏ꯫ ꯃꯗꯨꯗꯒꯤꯗꯤ ꯅꯔꯁ ꯑꯗꯨꯅ ꯍꯥꯏꯔꯛꯏ, "ꯅꯪꯅ ꯅꯪꯒꯤ ꯅꯨꯄꯥꯗꯨ ꯅꯨꯡꯁꯤꯕ꯭ꯔꯥ?" "ꯅꯨꯡꯁꯤ" ꯍꯥꯏꯗꯨꯅ ꯍꯥꯏꯔꯛꯏ꯫ ꯅꯔꯁ ꯑꯗꯨꯅ ꯃꯈꯥ ꯇꯥꯔꯛꯏ, "ꯀꯔꯤꯒꯨꯝꯕ ꯅꯨꯡꯁꯤꯕ ꯇꯥꯔꯒꯗꯤꯅꯦ, ꯅꯪ ꯃꯐꯝ ꯑꯁꯤꯗꯒꯤ ꯌꯥꯝꯅ ꯊꯨꯅ ꯆꯠꯈ꯭ꯔꯣ꯫ ꯀꯔꯤꯒꯨꯝꯕ ꯑꯩꯈꯣꯏ ꯃꯦꯗꯥꯝꯒ ꯎꯅ ꯇꯥꯔꯒꯗꯤ ꯅꯪꯒ ꯅꯪꯒꯤ ꯅꯨꯄꯥꯗꯨꯒ ꯁꯣꯏꯗꯅ ꯀꯥꯏꯅꯒꯅꯤ꯫ ꯑꯩꯅ ꯅꯨꯄꯥꯒ ꯅꯨꯄꯤꯒꯁꯤ ꯀꯥꯏꯅꯕ ꯃꯇꯝꯗ ꯃꯇꯦꯡ ꯄꯥꯡꯕꯅꯤꯅ ꯑꯩ ꯐꯥꯎꯕ ꯌꯨꯝ ꯄꯥꯟꯕ ꯐꯪꯗ꯭ꯔꯦ꯫ ꯃꯔꯝ ꯑꯗꯨꯅ ꯅꯪ ꯃꯐꯝ ꯑꯁꯤꯗꯒꯤ ꯌꯥꯝ ꯊꯨꯅ ꯆꯠꯈ꯭ꯔꯣ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯥꯗꯤ ꯌꯥꯝꯅ ꯍꯔꯥꯎꯏ꯫ "ꯃꯗꯨꯃꯛꯅꯤ ꯑꯩꯅ ꯄꯥꯝꯃꯤꯁꯤꯁꯨ, ꯑꯩꯒ ꯑꯩꯒꯤ ꯅꯨꯄꯥꯒ ꯈꯥꯏꯅꯕ ꯄꯥꯝꯃꯤ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯅꯨꯄꯤꯗꯨꯗꯤ ꯉꯛꯄꯅ ꯂꯣꯏꯈꯤ꯫ "ꯌꯥꯝ ꯊꯨꯕ ꯑꯦꯄꯣꯏꯟꯃꯦꯟ ꯑꯝꯇ ꯄꯤꯌꯨ" ꯍꯥꯏꯗꯨꯅ ꯃꯣꯅꯥꯅ ꯍꯥꯏꯔꯛꯏ꯫ ꯃꯗꯨꯗꯒꯤꯗꯤ ꯑꯦꯄꯣꯏꯟꯃꯦꯟ ꯑꯗꯨ ꯄꯤꯔꯗꯨꯅ ꯃꯣꯅꯥꯁꯨ ꯀꯥꯖꯜ ꯎꯅꯕ ꯆꯪꯉꯤ꯫ ꯃꯈꯣꯏꯅꯤ ꯎꯅꯕ ꯃꯇꯝꯗ, "ꯑꯩ ꯃꯣꯅꯥꯅꯤ, ꯑꯩ ꯅꯪꯒ ꯊꯪꯅꯅ ꯂꯩꯕꯅꯤ" ꯍꯥꯏꯗꯨꯅ ꯍꯥꯏꯔꯛꯏ꯫ "ꯀꯔꯤ ꯄꯥꯝꯒꯦ?" ꯍꯥꯏꯗꯨꯅ ꯍꯥꯏꯕ ꯃꯇꯝꯗ, "ꯑꯩꯅ ꯇꯥꯕ ꯃꯇꯝꯗ ꯗꯣꯛꯇꯔ ꯑꯁꯤ ꯅꯨꯄꯥ ꯑꯃꯒ ꯅꯨꯄꯤ ꯑꯃꯒ ꯀꯥꯏꯅꯍꯟꯕ ꯑꯃꯁꯨꯡ ꯈꯥꯏꯅꯍꯟꯕꯗ ꯌꯥꯝꯅ ꯃꯇꯦꯡ ꯄꯥꯡꯉꯤ, ꯌꯥꯝꯅ ꯆꯥꯎꯕ ꯔꯣꯜ ꯑꯃ ꯂꯧꯋꯦ ꯍꯥꯏꯗꯨꯅ ꯇꯥꯏ꯫ ꯃꯔꯝ ꯑꯗꯨꯅ ꯑꯩꯁꯨ ꯈꯥꯏꯅꯕ ꯄꯥꯝꯃꯤ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯀꯥꯖꯜꯗꯤ ꯁꯥꯎꯕꯅ ꯂꯣꯏꯈꯤ, ꯑꯗꯨꯒ ꯍꯥꯏꯔꯛꯏ, "ꯅꯨꯄꯥ ꯑꯃꯒ ꯅꯨꯄꯤ ꯑꯃꯒ ꯀꯥꯏꯅꯕ ꯍꯥꯏꯕꯁꯦ ꯃꯈꯣꯏ ꯃꯈꯣꯏꯒꯤ ꯋꯥꯈꯜꯂꯣꯟꯅꯤ꯫ ꯃꯁꯤꯗ ꯑꯩꯅ ꯀꯔꯤꯝꯇ ꯃꯇꯦꯡ ꯄꯥꯡꯕ ꯅꯠꯇꯦ꯫ ꯑꯩꯗꯤ ꯑꯁꯦꯡꯕꯗꯨ ꯎꯠꯇꯨꯅ ꯃꯈꯣꯏꯗ ꯈꯪꯍꯟꯕꯒꯤ ꯋꯥ ꯈꯛꯇꯅꯤ" ꯍꯥꯏꯗꯨꯅ ꯍꯥꯏꯔꯛꯏ꯫ ꯃꯗꯨꯅ ꯃꯣꯅꯥꯅ, "ꯑꯩꯒ ꯑꯩꯒꯤ ꯅꯨꯄꯥꯒ ꯀꯥꯏꯅꯍꯜꯂꯨ, ꯅꯪꯅ ꯄꯤꯌꯨ ꯍꯥꯏꯕ ꯄꯩꯁꯥꯗꯨ ꯄꯤꯒꯦ" ꯍꯥꯏꯗꯨꯅ ꯍꯥꯏꯔꯛꯏ꯫ ꯋꯥꯍꯩꯗꯨ ꯇꯥꯕ ꯃꯇꯝꯗ ꯃꯣꯅꯥꯅ ꯃꯐꯝ ꯑꯁꯤꯗꯒꯤ ꯊꯣꯛꯈ꯭ꯔꯣ ꯍꯥꯏꯗꯨꯅ ꯍꯥꯏꯔꯛꯏ꯫ ꯃꯣꯅꯥꯁꯨ ꯑꯉꯝ ꯇꯥꯔꯗꯨꯅ ꯌꯨꯝ ꯑꯗꯨꯒꯤ ꯃꯊꯛꯇ ꯀꯥꯈꯠꯇꯨꯅ ꯌꯨꯝꯒꯤ ꯕꯤꯜꯗꯤꯡ ꯑꯗꯨꯗꯒꯤ ꯆꯣꯡꯊꯒꯦ ꯇꯧꯔꯝꯃꯤ꯫ ꯃꯇꯧ ꯑꯗꯨꯗ ꯀꯥꯖꯜꯅ ꯈꯥꯝꯃꯤ, "ꯀꯔꯤꯅꯣ ꯅꯪ ꯇꯧꯔꯤꯁꯦ?" ꯍꯥꯏꯗꯨꯅ ꯍꯥꯏꯔꯛꯏ꯫ "ꯑꯩꯒꯤ ꯄ꯭ꯔꯣꯕ꯭ꯂꯦꯝ ꯑꯁꯤ ꯇꯥꯕ ꯐꯥꯎ ꯇꯥꯗ꯭ꯔꯤꯉꯩꯗ ꯅꯪꯅ ꯍꯦꯛꯇ ꯐꯤꯔꯦꯞ ꯂꯧꯔꯤꯁꯦ ꯀꯔꯤꯒꯤꯅꯣ? ꯅꯠꯇ ꯇꯥꯔꯒꯗꯤ ꯑꯩ ꯏꯁꯥ ꯏꯊꯟꯇ ꯁꯤꯖꯈ꯭ꯔꯅꯤ꯫ ꯑꯁꯨꯛ ꯋꯥꯅ ꯍꯤꯡꯕ ꯄꯨꯟꯁꯤ ꯑꯁꯤꯕꯨ ꯀꯔꯤꯅꯣ? ꯁꯤꯖꯈꯤꯕꯅ ꯍꯦꯟꯅ ꯐꯔꯦ" ꯍꯥꯏꯗꯨꯅ ꯍꯥꯏꯔꯛꯏ꯫ ꯀꯥꯖꯜꯅ ꯍꯥꯏꯔꯛꯏ, "ꯁꯤꯅꯤꯡꯕ ꯇꯥꯔꯒꯗꯤ ꯅꯪ ꯅꯁꯥꯒꯤ ꯕꯤꯜꯗꯤꯡꯗ ꯆꯠꯂꯒ ꯆꯣꯡꯊꯗꯨꯅ ꯁꯤꯕ ꯀꯩꯗꯧꯏ? ꯑꯩꯒꯤ ꯕꯤꯜꯗꯤꯡꯗꯒꯤ ꯆꯣꯡꯊꯔꯒ ꯑꯩꯕꯨ ꯆꯦꯟꯅꯍꯟꯗꯣꯔꯤꯕ꯭ꯔꯥ?" ꯍꯥꯏꯗꯨꯅ ꯍꯥꯏꯔꯛꯏ꯫ ꯃꯗꯨꯗ ꯃꯣꯅꯥꯅ ꯍꯥꯏꯔꯛꯏ, "ꯀꯔꯤꯒꯨꯝꯕ ꯑꯩꯈꯣꯏꯒꯤ ꯌꯨꯝ ꯑꯗꯨꯗꯒꯤ ꯆꯣꯡꯊꯒꯦ ꯇꯧ ꯇꯥꯔꯒꯗꯤ ꯃꯍꯥꯛꯅ ꯉꯥꯡꯉꯛꯄ ꯋꯥꯁꯤꯡ ꯑꯗꯨ ꯇꯥꯕꯗ ꯑꯩ ꯁꯤꯕꯒ ꯂꯣꯏꯅ ꯀꯥꯎꯈ꯭ꯔꯅꯤ" ꯍꯥꯏꯗꯨꯅ ꯍꯥꯏꯔꯛꯏ꯫ ꯋꯥꯍꯩꯗꯨ ꯇꯥꯕꯗꯒꯤꯗꯤ ꯀꯥꯖꯜꯁꯨ ꯃꯣꯅꯥꯕꯨ ꯈꯥꯝꯂꯗꯨꯅ, ꯊꯦꯝꯂꯗꯨꯅ, ꯀꯨꯝꯊꯍꯜꯂꯗꯨꯅ, "ꯀꯔꯤꯅꯣ ꯅꯪꯒꯤ ꯄ꯭ꯔꯣꯕ꯭ꯂꯦꯝꯁꯦ?" ꯍꯥꯏꯗꯨꯅ ꯍꯪꯉꯛꯏ꯫ ꯃꯣꯅꯥꯅ ꯍꯥꯏꯔꯛꯏ, "ꯑꯩꯅ ꯄꯥꯝꯕꯩ ꯈꯨꯗꯤꯡꯃꯛ ꯌꯦꯡꯂꯕꯅꯤ, ꯑꯗꯨꯕꯨ ꯑꯃꯠꯇ ꯌꯥꯗꯦ꯫ ꯃꯁꯤꯒꯤ ꯊꯕꯛ ꯑꯁꯤꯗ ꯃꯍꯥꯛꯀꯤ ꯊꯃꯣꯏꯁꯦ ꯀꯥꯏꯍꯟꯒꯨꯝꯁꯤ, ꯋꯥꯈꯜ ꯅꯨꯡꯉꯥꯏꯍꯟꯒꯨꯝꯁꯤ꯫ ꯃꯍꯥꯛ ꯌꯥꯝꯅ ꯐꯕ ꯃꯤꯅꯤ꯫ ꯑꯩꯉꯣꯟꯗ ꯅꯣꯡꯃꯇ ꯅꯝꯊꯥꯛ ꯇꯧꯈꯤꯗꯦ ꯑꯃꯁꯨꯡ ꯑꯣꯏꯗꯕꯁꯨ ꯑꯝꯇ ꯉꯥꯡꯗꯦ" ꯍꯥꯏꯗꯨꯅ ꯍꯥꯏꯔꯛꯏ꯫ ꯋꯥꯍꯩ ꯑꯗꯨ ꯇꯥꯕ ꯃꯇꯝꯗ ꯀꯥꯖꯜꯅ ꯌꯥꯝꯅ ꯀꯦꯡꯅ ꯍꯥꯏꯔꯛꯏ, "ꯅꯨꯄꯥꯅ ꯑꯗꯨꯃꯥꯏꯅ ꯇꯧꯅꯤꯁꯤ ꯑꯩꯗꯤ ꯁꯨꯡꯊꯥ ꯊꯥꯖꯗꯦ꯫ ꯅꯪꯅ ꯃꯥꯁꯦ ꯃꯁꯛ ꯈꯪꯗ ꯇꯧꯔꯤꯅꯤ꯫ ꯅꯨꯄꯥ ꯑꯁꯤꯗꯤꯅꯦ, ꯆꯞ ꯃꯥꯟꯅꯕꯅꯤ ꯍꯥꯏꯗꯨꯅ ꯍꯥꯏꯔꯛꯏ꯫ ꯃꯍꯥꯛ ꯑꯁꯤ ꯀꯅꯥꯒꯨꯝꯕ ꯅꯨꯄꯤ ꯑꯃꯒ ꯈꯪꯅꯍꯟꯗꯨꯅ ꯃꯍꯥꯛꯅ ꯑꯩꯉꯣꯟꯗ ꯅꯝꯊꯥꯛ ꯇꯧꯔꯤꯕꯅꯤ ꯍꯥꯏꯗꯨꯅ ꯑꯩꯒ ꯃꯥꯒ ꯀꯥꯏꯅꯕꯁꯤꯅꯤ ꯑꯩꯅ ꯄꯥꯝꯂꯤꯕꯁꯤ꯫ ꯑꯩꯗꯤ ꯑꯗꯣꯝꯅꯕꯨ ꯇꯧꯕꯅ ꯍꯦꯟꯅ ꯄꯥꯝꯃꯤ ꯍꯥꯏꯗꯨꯅ ꯍꯥꯏꯔꯛꯏ꯫ ꯋꯥꯍꯩ ꯑꯗꯨ ꯇꯥꯕ ꯃꯇꯝꯗ ꯀꯥꯖꯜꯗꯤ ꯄꯨꯡꯉꯛ ꯉꯛꯑꯝꯃꯤ꯫ ꯃꯗꯨꯗꯤ ꯑꯩ ꯉꯝꯂꯣꯏ ꯍꯥꯏꯗꯨꯅ ꯀꯥꯖꯜꯅ ꯍꯥꯏꯔꯛꯄ ꯃꯇꯝ ꯑꯗꯨꯗ ꯅꯪꯅ ꯃꯇꯦꯡ ꯄꯥꯡꯗ ꯇꯥꯔꯒꯗꯤ ꯑꯩ ꯑꯃꯨꯛ ꯆꯣꯡꯊꯈ꯭ꯔꯅꯤ ꯍꯥꯏꯗꯨꯅ ꯃꯍꯥꯛ ꯔꯦꯂꯤꯡ ꯃꯅꯥꯛ ꯑꯗꯨꯗ ꯑꯃꯨꯛ ꯅꯞꯇꯨꯅ ꯂꯩꯈꯤ꯫ ꯃꯗꯨꯗ ꯀꯥꯖꯜꯅ ꯍꯥꯏꯔꯦ, "ꯐꯔꯦ, ꯑꯗꯨ ꯇꯥꯔꯒꯗꯤ ꯌꯥꯂꯟꯁꯦ ꯍꯧꯖꯤꯛ ꯀꯩ ꯊꯕꯛ ꯇꯧꯒꯦ? ꯃꯍꯥꯛ ꯀꯗꯥꯏꯗ ꯂꯩꯒꯦ?" ꯍꯥꯏꯗꯨꯅ ꯍꯪꯉꯤ꯫ "ꯌꯨꯝꯗ ꯂꯩ" ꯍꯥꯏꯗꯨꯅ ꯃꯣꯅꯥꯅ ꯍꯥꯏꯔꯛꯏ꯫ "ꯋꯥꯔꯛ ꯐ꯭ꯔꯣꯝ ꯍꯣꯝ ꯇꯧꯔꯤꯕ꯭ꯔꯥ?" ꯍꯥꯏꯗꯨꯅ ꯍꯪꯉꯤ꯫ "ꯅꯠꯇꯦ, ꯌꯨꯝꯗ ꯑꯗꯨꯝ ꯂꯩꯕꯅꯤ꯫ ꯃꯥꯅ ꯌꯨꯝꯗ ꯇꯧꯔꯤꯕꯁꯤ ꯆꯥꯛ ꯊꯣꯡꯕ, ꯒꯥꯔꯗꯦꯅꯤꯡ, ꯂꯥꯏꯔꯤꯛ ꯂꯥꯏꯁꯨ, ꯏꯁꯩ ꯅꯣꯡꯃꯥꯏ ꯑꯁꯤꯅꯆꯤꯡꯕ ꯀꯌꯥꯁꯤꯡ ꯑꯁꯤꯅꯤ꯫" ꯀꯥꯖꯜꯅ ꯍꯥꯏꯔꯛꯏ, "ꯃꯍꯥꯛꯄꯨ ꯌꯨꯝ ꯑꯗꯨꯗꯒꯤ ꯄꯨꯊꯣꯔꯛꯄ ꯗꯔꯀꯥꯔ ꯑꯣꯏ꯫ ꯃꯗꯨ ꯑꯣꯏꯇꯥꯔꯒꯗꯤ ꯑꯩꯅ ꯃꯍꯥꯛꯄꯨ ꯌꯦꯡꯕ ꯌꯥꯗꯣꯔꯤꯕꯅꯤ꯫ ꯃꯍꯥꯛꯄꯨ ꯊꯕꯛ ꯑꯃ ꯄꯤꯌꯨ" ꯍꯥꯏꯗꯨꯅ ꯍꯥꯏꯔꯛꯏ꯫ ꯃꯍꯥꯛꯅ ꯌꯥꯝꯅ ꯄꯥꯝꯂꯤꯕꯁꯤ ꯀꯔꯤꯅꯣ ꯍꯥꯏꯗꯨꯅ ꯍꯪꯉꯤ꯫ ꯃꯗꯨꯗ ꯃꯣꯅꯥꯅ ꯍꯥꯏꯔꯛꯏ, "ꯆꯥꯛ ꯊꯣꯡꯕ ꯑꯃꯁꯨꯡ ꯋꯥ ꯉꯥꯡꯕꯁꯤꯅꯤ" ꯍꯥꯏꯗꯨꯅ ꯍꯥꯏꯔꯛꯏ꯫ ꯃꯗꯨꯒ ꯃꯔꯤ ꯂꯩꯅꯕ ꯊꯕꯛ ꯑꯃꯗ ꯃꯍꯥꯛꯄꯨ ꯊꯕꯛ ꯄꯤꯌꯨ ꯍꯥꯏꯗꯨꯅ ꯀꯥꯖꯜꯅ ꯃꯣꯅꯥꯗ ꯍꯥꯏꯔꯛꯏ꯫ ꯀꯥꯖꯜꯒꯤ ꯋꯥꯍꯩ ꯑꯗꯨ ꯇꯥꯕ ꯃꯇꯝꯗ ꯃꯍꯥꯛ ꯑꯁꯤ ꯋꯥ ꯉꯥꯡꯕ ꯌꯥꯝꯅ ꯄꯥꯝꯕꯅꯤꯅ ꯃꯍꯥꯛꯀꯤ ꯃꯃꯥꯟꯅꯕ ꯔꯦꯗꯤꯑꯣ ꯁ꯭ꯇꯦꯁꯟ ꯑꯗꯨꯗ ꯊꯕꯛ ꯇꯧꯕꯁꯤꯡ ꯑꯗꯨꯗ ꯄꯥꯎ ꯐꯥꯎꯅꯗꯨꯅ ꯃꯐꯝ ꯑꯗꯨꯗ ꯊꯕꯛ ꯄꯤꯒꯦ ꯍꯥꯏꯗꯨꯅ ꯃꯍꯥꯛ ꯂꯦꯞꯈꯤ꯫ ꯃꯔꯝ ꯑꯗꯨꯅ ꯌꯥꯂꯟꯕꯨ ꯃꯃꯥꯟꯅꯕꯁꯤꯡ ꯑꯗꯨꯒꯤ ꯃꯅꯥꯛꯇ ꯊꯥꯔꯛꯏ꯫ ꯃꯃꯥꯟꯅꯕꯁꯤꯡ ꯑꯗꯨꯗ ꯃꯍꯥꯛꯅ ꯊꯥꯔꯛꯂꯤꯕ ꯃꯑꯣꯡ ꯑꯁꯤ ꯃꯈꯣꯏꯒꯤ FM ꯑꯗꯨꯗ ꯁ꯭ꯄꯦꯁꯤꯌꯦꯜ ꯒꯦꯁ ꯑꯃ ꯀꯧꯔꯗꯨꯅ ꯋꯥ ꯉꯥꯡꯍꯟꯅꯕꯒꯤꯗꯃꯛꯇ ꯀꯧꯔꯤꯕꯅꯤ ꯍꯥꯏꯗꯨꯅ ꯍꯥꯏꯔꯛꯏ꯫ ꯃꯐꯝ ꯑꯗꯨꯗ ꯗꯤꯕꯤꯌꯥ ꯑꯃꯁꯨꯡ ꯁꯤꯞꯀ ꯃꯈꯣꯏ ꯑꯍꯨꯝ ꯋꯥꯔꯤ ꯁꯥꯟꯅꯗꯨꯅ ꯂꯩꯈꯤ ꯑꯃꯁꯨꯡ ꯀꯔꯝꯅ ꯃꯐꯝ ꯑꯁꯤꯗ ꯋꯥ ꯉꯥꯡꯗꯣꯔꯤꯕꯅꯣ ꯍꯥꯏꯕꯗꯨꯁꯨ ꯗꯤꯕꯤꯌꯥꯅ ꯇꯝꯕꯤꯗꯨꯅ ꯂꯩꯔꯝꯃꯤ꯫ ꯔꯦꯗꯤꯑꯣꯗ ꯃꯍꯥꯛꯅ ꯏꯍꯥꯟ ꯍꯥꯟꯅ ꯋꯥ ꯉꯥꯡꯕ ꯃꯤꯀꯨꯞ ꯑꯗꯨꯗ ꯀꯔꯤ ꯉꯥꯡꯗꯣꯏꯅꯣ ꯍꯥꯏꯗꯨꯅ ꯍꯥꯏꯔꯛꯏ꯫ "ꯅꯪꯅ ꯅꯃꯥꯟꯅꯕꯒ ꯋꯥꯔꯤ ꯁꯥꯟꯅꯕ ꯑꯗꯨꯒꯨꯝꯅ ꯑꯗꯨꯃꯥꯏꯅ ꯑꯗꯨꯝ ꯉꯥꯡꯉꯨ" ꯍꯥꯏꯗꯨꯅ ꯗꯤꯕꯤꯌꯥꯅ ꯍꯥꯏꯔꯛꯏ꯫ ꯃꯈꯣꯏꯒꯤ ꯔꯦꯗꯤꯑꯣ ꯄ꯭ꯔꯣꯒ꯭ꯔꯥꯝ ꯑꯗꯨ ꯁꯣꯝ ꯅꯥꯀꯟꯗꯗꯤ ꯃꯣꯅꯥꯅ ꯇꯥꯗꯨꯅ ꯂꯩꯕꯅꯤ꯫ ꯃꯗꯨꯗꯒꯤꯗꯤ ꯁꯣꯝꯁꯤ ꯀꯔꯤ ꯊꯕꯛ ꯇꯧꯒꯦ ꯍꯥꯏꯗꯨꯅ ꯃꯈꯣꯏꯅ ꯍꯪꯕ ꯃꯤꯀꯨꯞ ꯑꯗꯨꯗ ꯑꯩꯗꯤ ꯍꯥꯎꯁ ꯍꯁꯕꯦꯟꯅꯤ ꯍꯥꯏꯗꯨꯅ ꯌꯥꯝꯅ ꯂꯤꯡꯅ ꯍꯥꯏꯔꯛꯏ꯫ ꯋꯥꯍꯩ ꯑꯗꯨ ꯇꯥꯕ ꯃꯇꯝꯗ ꯑꯩꯒꯤ ꯅꯨꯄꯤꯅ ꯃꯐꯝ ꯑꯁꯤꯗ ꯄ꯭ꯔꯣꯖꯦꯛ ꯑꯃꯒꯤꯗꯃꯛꯇ ꯂꯥꯛꯈꯤꯕꯅꯤ, ꯃꯔꯝ ꯑꯗꯨꯅ ꯑꯩꯁꯨ ꯏꯟꯅꯔꯛꯄꯅꯤ ꯍꯥꯏꯗꯨꯅ ꯍꯥꯏꯔꯛꯏ꯫ ꯃꯗꯨꯗ ꯁꯤꯕꯅ ꯑꯗꯨꯅ ꯇꯥꯛꯄꯗꯤ ꯅꯪꯁꯤ ꯊꯕꯛ ꯑꯝꯇ ꯇꯧꯗꯦ ꯍꯥꯏꯕꯅꯤꯅꯦ꯫ "ꯍꯣꯏ ꯇꯧꯗꯦ, ꯑꯩꯗꯤ ꯍꯥꯎꯁ ꯍꯁꯕꯦꯟ ꯑꯣꯏꯗꯨꯅ ꯂꯩꯔꯤ" ꯍꯥꯏꯗꯨꯅ ꯌꯥꯂꯟ ꯍꯥꯏꯔꯛꯏ꯫ ꯋꯥꯍꯩ ꯇꯥꯕ ꯃꯇꯝꯗ ꯗꯤꯕꯤꯌꯥꯅ ꯅꯪꯗꯤ ꯌꯥꯝꯅ ꯂꯤꯡꯅ, ꯌꯥꯝꯅ ꯄ꯭ꯔꯥꯎꯗ ꯑꯣꯏꯅ ꯅꯪꯗꯤ ꯍꯥꯎꯁ ꯍꯁꯕꯦꯟ ꯑꯣꯏꯔꯤ ꯍꯥꯏꯗꯨꯅ ꯍꯥꯏꯔꯛꯏꯅꯦ ꯍꯥꯏꯗꯨꯅ ꯊꯥꯒꯠꯄ ꯐꯣꯡꯗꯣꯛꯇꯨꯅ ꯂꯩꯔꯝꯃꯤ꯫ ꯃꯗꯨꯗ ꯗꯤꯕꯤꯌꯥꯅ ꯍꯥꯏꯔꯛꯏ, "ꯉꯁꯤꯒꯤ ꯁꯣ ꯑꯁꯤꯗ ꯅꯪꯅ ꯉꯥꯡꯗꯣꯔꯤꯕ ꯑꯁꯤ ꯅꯪꯒꯤ ꯑꯄꯥꯝ ꯄꯥꯝꯗꯒꯤ ꯃꯇꯥꯡꯗ ꯉꯥꯡꯉꯨ" ꯍꯥꯏꯗꯨꯅ ꯍꯥꯏꯔꯛꯏ꯫ ꯃꯗꯨꯗ ꯌꯥꯂꯟꯅ ꯍꯥꯏꯔꯛꯏ, "ꯑꯄꯥꯝ ꯄꯥꯝꯗ ꯍꯥꯏꯕꯁꯤꯗꯤ ꯑꯩꯒꯤꯗꯤ ꯊꯣꯏꯗꯣꯛꯅ ꯂꯩꯇꯦ꯫ ꯑꯩꯗꯤ ꯑꯩꯒꯤ ꯋꯥꯈꯜꯗ ꯂꯥꯛꯄꯁꯤ ꯗꯥꯏꯔꯦꯛ ꯗꯥꯏꯔꯦꯛ ꯍꯦꯛꯇ ꯍꯥꯏ꯫ ꯃꯤꯑꯣꯏꯕꯅ ꯇꯧꯔꯤꯕ ꯍꯤꯄꯣꯀ꯭ꯔꯦꯁꯤ ꯍꯥꯏꯕꯗꯤ ꯌꯥꯝꯅ ꯁꯥꯁꯤꯟꯅꯕ ꯃꯥꯜꯍꯟꯕꯒꯤ ꯃꯇꯥꯡ ꯑꯁꯤꯅꯤ ꯑꯩꯅ ꯌꯥꯝꯅ ꯅꯨꯡꯉꯥꯏꯇ꯭ꯔꯤꯕꯁꯤ꯫ ꯌꯦꯡꯉꯨ, ꯃꯤꯁꯤꯡ ꯑꯁꯤ ꯏꯟꯚꯥꯏꯔꯟꯃꯦꯟ ꯀꯟꯁꯤ ꯍꯥꯏꯗꯨꯅ ꯃꯐꯝ ꯃꯐꯝ ꯆꯠꯇꯣꯔꯤꯕꯅꯤ, ꯑꯗꯨꯒ ꯃꯐꯝ ꯑꯗꯨꯗ ꯃꯣꯏꯅ ꯑꯗꯨꯝ ꯃꯣꯠꯍꯜꯂꯝꯗꯣꯔꯤꯕꯅꯤ꯫ ꯗꯥꯏꯠ ꯇꯧꯔꯤꯕꯅꯤ ꯍꯥꯏꯗꯨꯅ ꯃꯊꯣꯡ ꯃꯔꯝ ꯈꯪꯗꯕ ꯄꯣꯠ ꯃꯌꯥꯝ ꯆꯥꯒꯅꯤ, ꯑꯍꯜ ꯂꯃꯟ ꯍꯥꯏꯕꯗꯤ ꯆꯥꯔꯣꯏ꯫ ꯂꯥꯐꯤꯡ ꯀ꯭ꯂꯕꯇ ꯅꯣꯛꯎ ꯌꯥꯗ꯭ꯔꯒꯗꯤ ꯅꯝ ꯅꯝꯗꯅ ꯅꯣꯛꯏ, ꯑꯗꯨꯒ ꯅꯣꯛꯀꯗꯕ ꯃꯐꯝꯗꯅ ꯑꯩꯈꯣꯏ ꯅꯣꯛꯇꯕꯤꯗ ꯇꯨꯃꯤꯟ ꯂꯩ꯫ ꯏꯁꯤꯡ ꯊꯛꯅꯕꯒꯤꯗꯃꯛꯇ ꯑꯦꯂꯥꯔꯝ ꯆꯪꯉꯤ ꯑꯃꯁꯨꯡ ꯂꯦꯞꯅꯕꯒꯤꯗꯃꯛꯇ ꯑꯦꯄ꯭ꯂꯤꯀꯦꯁꯟ ꯑꯃ ꯆꯪꯉꯤ꯫ ꯌꯦꯡꯉꯨ, ꯐꯤꯔꯣꯜ ꯑꯃꯁꯨꯡ ꯏꯟꯁꯥꯡ ꯅꯥꯄꯤꯁꯤꯡ ꯑꯁꯤꯅ ꯑꯣꯟꯂꯥꯏꯟꯗ ꯂꯩꯔꯅꯤ꯫ ꯍꯥꯏꯕꯗꯤ ꯑꯣꯞꯇꯤꯃꯤꯁꯇꯤꯛ ꯑꯗꯨꯝ ꯑꯣꯏꯗꯨꯅ ꯂꯩꯗꯣꯔꯤꯕꯅꯤ꯫ ꯍꯥꯏꯕꯗꯤ ꯐꯅ ꯈꯟꯗꯣꯛꯄ ꯍꯥꯏꯇꯥꯔꯦ꯫ ꯁꯤꯒꯨꯝꯕ ꯌꯥꯝꯅ ꯐꯅ ꯈꯟꯗꯣꯛꯄ ꯃꯤꯁꯤꯡ ꯑꯁꯦ ꯁꯨꯡꯄꯥꯝ ꯄꯥꯝꯗꯦ꯫ ꯃꯗꯨꯗꯩ ꯁꯤꯕꯅ ꯍꯥꯏꯔꯦ, ꯃꯥꯅ ꯉꯥꯡꯉꯤꯕ ꯃꯌꯥꯝꯁꯤꯡ ꯑꯁꯤ ꯇꯥ ꯇꯥꯔꯒꯗꯤ ꯑꯩꯈꯣꯏꯗꯤ ꯃꯥꯕꯨ ꯌꯥꯎꯍꯜꯂꯒ ꯁꯣ ꯑꯃ ꯇꯧꯕ ꯌꯥꯔꯤꯕꯖꯥꯠꯅꯤꯅꯦ ꯍꯥꯏꯗꯨꯅ ꯍꯥꯏꯔꯦ꯫ ꯑꯁꯨꯝ ꯇꯧꯗꯨꯅ ꯃꯈꯣꯏꯅ ꯕ꯭ꯔꯦꯛ ꯄꯤꯔꯗꯨꯅ ꯏꯁꯩ ꯑꯃ ꯊꯥꯗꯨꯅ ꯃꯌꯥꯝꯕꯨ ꯏꯁꯩ ꯇꯥꯍꯜꯂꯤ꯫ ꯌꯥꯂꯟꯒꯤ ꯄ꯭ꯔꯣꯒ꯭ꯔꯥꯝ ꯑꯗꯨ ꯇꯥꯔꯨꯕꯗꯒꯤꯗꯤ ꯃꯈꯣꯏꯒꯤ FM ꯑꯗꯨꯗ ꯀꯅꯥꯝꯇꯅ ꯐꯣꯟ ꯇꯧꯔꯛꯈꯤꯗꯕꯅꯤ, ꯑꯗꯨꯕꯨ ꯐꯣꯟ ꯇꯧꯔꯛꯏ, ꯌꯥꯂꯟꯒ ꯋꯥꯔꯤ ꯁꯥꯟꯅꯒꯦ ꯍꯥꯏꯗꯨꯅ ꯍꯥꯏꯔꯛꯏ꯫ ꯑꯁꯨꯝ ꯇꯧꯗꯨꯅ ꯀꯣꯂꯔ ꯑꯗꯨꯒ ꯌꯥꯂꯟꯒ ꯋꯥꯔꯤ ꯁꯥꯟꯅꯩ꯫ ꯃꯤꯗꯨꯅ ꯍꯥꯏꯔꯛꯏ, "ꯅꯈꯣꯏꯒꯤ ꯁ꯭ꯇꯦꯁꯟ ꯑꯁꯤꯗ ꯃꯁꯤꯒꯤ ꯄ꯭ꯔꯣꯒ꯭ꯔꯥꯝ ꯑꯁꯤꯅ ꯈ꯭ꯋꯥꯏꯗꯒꯤ ꯅꯨꯡꯉꯥꯏꯕ ꯄ꯭ꯔꯣꯒ꯭ꯔꯥꯝ ꯑꯗꯨ ꯑꯣꯏꯔꯦ꯫ ꯑꯇꯩ ꯄ꯭ꯔꯣꯒ꯭ꯔꯥꯝꯗꯤ ꯖꯨꯒꯣꯠ ꯆꯥꯗꯦ, ꯅꯈꯣꯏꯒꯤ ꯃꯍꯨꯠꯇ ꯃꯍꯥꯛ ꯑꯣꯏꯅ RJ ꯑꯣꯏꯍꯜꯂꯨ" ꯍꯥꯏꯗꯨꯅ ꯍꯥꯏꯔꯛꯏ꯫ ꯌꯥꯂꯟꯕꯨ ꯊꯥꯒꯠꯂꯛꯄꯒꯤ ꯋꯥꯍꯩ ꯑꯗꯨ ꯇꯥꯕ ꯃꯇꯝꯗ ꯁꯣꯝ ꯅꯥꯀꯟꯗꯗꯤ ꯃꯣꯅꯥꯗꯤ ꯇꯥꯅꯤꯡꯗ꯭ꯔꯦ ꯍꯥꯏꯗꯨꯅ ꯐꯣꯟ ꯑꯗꯨ ꯃꯨꯊꯠꯈꯤ꯫ ꯃꯣꯅꯥꯗ ꯗꯤꯕ꯭ꯌꯥꯅ ꯐꯣꯟ ꯇꯧꯔꯛꯏ꯫ "ꯁꯣ ꯑꯗꯨ ꯇꯥꯔꯕ꯭ꯔꯥ?" ꯍꯥꯏꯗꯨꯅ ꯃꯣꯅꯥꯅ ꯍꯪꯉꯤ꯫ "ꯇꯥꯔꯦ" ꯍꯥꯏꯗꯨꯅ ꯍꯥꯏꯔꯛꯏ꯫ "ꯋꯥ ꯌꯥꯝ ꯉꯥꯡꯕꯅꯤ" ꯍꯥꯏꯗꯨꯅ ꯍꯥꯏꯔꯛꯏ꯫ ꯃꯗꯨ ꯗꯤꯕ꯭ꯌꯥꯅ ꯋꯥ ꯉꯥꯡꯕꯗ ꯅꯠꯇꯅ ꯇꯣꯂꯣꯞꯁꯨ ꯌꯥꯝꯅ ꯄꯤꯌꯨ ꯍꯥꯏꯗꯨꯅ ꯍꯥꯏꯔꯛꯏ꯫ "ꯂꯨꯄꯥ ꯀꯌꯥꯅꯣ?" ꯍꯥꯏꯗꯨꯅ ꯍꯥꯏꯔꯛꯏ꯫ "ꯃꯥꯏ ꯇꯣꯂꯣꯞ ꯑꯁꯤ ꯂꯨꯄꯥ 70,000 ꯄꯤꯌꯨ ꯍꯥꯏꯔꯛꯏꯅꯦ"꯫ ꯋꯥꯍꯩꯗꯨ ꯇꯥꯕ ꯃꯇꯝꯗ ꯃꯣꯅꯥꯗꯤ ꯈꯪꯄ꯭ꯔꯦꯛ ꯈꯪꯈꯤ꯫ "ꯎꯄꯥꯏ ꯂꯩꯇ꯭ꯔꯕꯅꯤꯅ, ꯊꯕꯛ ꯄꯤꯗꯕ ꯌꯥꯗꯕꯅꯤꯅ ꯇꯣꯂꯣꯞ ꯑꯗꯨ ꯑꯩꯅ ꯄꯤꯔꯒꯦ" ꯍꯥꯏꯗꯨꯅ ꯃꯣꯅꯥꯅ ꯍꯥꯏꯔꯛꯏ꯫ ꯑꯁꯨꯝ ꯇꯧꯗꯨꯅ ꯌꯥꯂꯟꯁꯨ ꯃꯐꯝ ꯑꯗꯨꯗ, ꯍꯥꯏꯕꯗꯤ ꯔꯦꯗꯤꯑꯣ ꯁ꯭ꯇꯦꯁꯟ ꯑꯗꯨꯗ RJ ꯑꯃ ꯑꯣꯏꯅ ꯊꯕꯛ ꯄꯨꯟꯅ ꯇꯧꯃꯤꯟꯅꯈꯤ꯫ "ꯍꯌꯦꯡꯗꯒꯤ ꯊꯕꯛ ꯖꯣꯏꯟ ꯇꯧꯔꯣ" ꯍꯥꯏꯗꯨꯅ ꯃꯈꯣꯏ ꯍꯔꯥꯎ ꯍꯔꯥꯎ ꯃꯐꯝ ꯑꯗꯨꯗꯒꯤ ꯊꯣꯛꯂꯛꯏ꯫ ꯃꯣꯅꯥꯅ ꯑꯁꯨꯝ ꯑꯁꯨꯝ ꯂꯥꯛꯄ ꯃꯤꯀꯨꯞ ꯑꯗꯨꯗ ꯌꯥꯂꯟꯅ ꯐꯣꯟ ꯇꯧꯗꯨꯅ, "ꯅꯪ ꯁꯪ ꯇꯥꯔꯒꯗꯤ ꯀꯣꯐꯤ ꯁꯣꯞꯇ ꯂꯥꯛꯎ, ꯑꯝꯇ ꯎꯅꯁꯤ, ꯄꯥꯎ ꯑꯃ ꯄꯤꯒꯦ" ꯍꯥꯏꯗꯨꯅ ꯍꯥꯏꯔꯛꯏ꯫ ꯁꯣꯝ ꯅꯥꯀꯟꯗꯗꯤ ꯊꯕꯛ ꯐꯪꯉꯦ ꯍꯥꯏꯗꯨꯅ ꯄꯥꯎ ꯄꯤꯅꯤꯡꯕꯅꯤ, ꯃꯣꯅꯥꯅ ꯊꯕꯛ ꯄꯤꯔꯤꯕꯅꯤ ꯍꯥꯏꯕꯁꯤꯗꯤ ꯌꯥꯂꯟꯗꯤ ꯈꯪꯄꯣꯟꯇꯦ꯫ ꯑꯁꯨꯝ ꯑꯁꯨꯝ ꯌꯥꯂꯟꯅ ꯑꯣꯇꯣ ꯇꯣꯡꯗꯨꯅ ꯂꯥꯛꯄ ꯃꯤꯀꯨꯞ ꯑꯗꯨꯗ ꯃꯐꯝ ꯑꯗꯨꯗ ꯁ꯭ꯇ꯭ꯔꯤꯠ ꯐꯨꯗ ꯑꯣꯏꯅ, ꯍꯥꯏꯕꯗꯤ ꯁ꯭ꯇ꯭ꯔꯤꯠ ꯚꯦꯟ ꯑꯗꯨꯗ ꯌꯦꯟ ꯌꯣꯜꯂꯤꯕ ꯃꯤ ꯑꯗꯨꯒꯤ ꯂꯣꯒꯣ ꯑꯗꯨ ꯃꯍꯥꯛꯅ ꯃꯨꯟꯅ ꯌꯦꯡꯈꯤ꯫ ꯀꯣꯐꯤ ꯁꯣꯞ ꯑꯗꯨꯗ ꯌꯥꯂꯟꯅ ꯐꯝꯗꯨꯅ ꯀꯣꯐꯤ ꯉꯥꯏꯗꯨꯅ ꯀꯣꯐꯤ ꯊꯛꯇꯨꯅ ꯂꯩꯕ ꯃꯤꯀꯨꯞ ꯑꯗꯨꯗ ꯃꯐꯝ ꯑꯗꯨꯗ ꯀꯥꯖꯜ ꯂꯥꯛꯈꯤ꯫ ꯀꯥꯖꯜ ꯃꯍꯥꯛꯀꯤ ꯃꯃꯥꯡꯗ ꯐꯝꯈꯤ꯫ ꯀꯥꯖꯜꯒꯤ ꯃꯑꯣꯡ ꯃꯇꯧ ꯑꯗꯨ ꯌꯥꯂꯟꯅ ꯃꯨꯟꯅ ꯌꯦꯡꯗꯨꯅ ꯂꯩꯈꯤ꯫ ꯇꯟꯖꯥꯗꯨꯗ ꯃꯣꯅꯥꯁꯨ ꯂꯥꯛꯏ꯫ ꯃꯐꯝ ꯑꯗꯨꯗ ꯌꯥꯂꯟꯅ ꯀꯥꯖꯜꯗ ꯌꯦꯡꯗꯨꯅ ꯂꯩꯕꯒꯤ ꯃꯑꯣꯡ ꯑꯗꯨ ꯎꯕ ꯃꯇꯝꯗ ꯃꯈꯣꯏꯅ ꯁꯥꯟꯅꯔꯤꯕ ꯂꯤꯂꯥ ꯑꯁꯤ ꯃꯥꯏ ꯄꯥꯛꯂꯦ ꯍꯥꯏꯗꯨꯅ ꯈꯟꯈꯤ꯫ ꯃꯣꯅꯥꯁꯨ ꯌꯥꯂꯟꯒꯤ ꯃꯅꯥꯛꯇ ꯂꯥꯛꯇꯨꯅ, "ꯀꯩꯒꯤꯅꯣ ꯅꯪꯅ ꯃꯐꯝ ꯑꯁꯤꯗ ꯀꯧꯔꯤꯁꯦ?" ꯍꯥꯏꯗꯨꯅ ꯍꯥꯏꯔꯛꯏ꯫ "ꯑꯩ ꯊꯕꯛ ꯐꯪꯂꯦ" ꯍꯥꯏꯗꯨꯅ ꯃꯣꯅꯥꯗ ꯌꯥꯂꯟꯅ ꯍꯥꯏꯔꯛꯏ꯫ ꯋꯥꯍꯩꯗꯨ ꯇꯥꯕ ꯃꯇꯝꯗ ꯌꯥꯂꯟꯗꯤ ꯌꯥꯝꯅ ꯍꯔꯥꯎꯖꯩ, ꯑꯗꯨꯕꯨ ꯃꯣꯅꯥꯗꯤ ꯃꯍꯥꯛꯅ ꯄꯤꯕꯅꯤꯅ ꯊꯣꯏꯗꯣꯛꯅ ꯌꯥꯝ ꯀꯟꯅ ꯍꯔꯥꯎꯈꯤꯗꯦ꯫ ꯌꯥꯂꯟ ꯑꯃꯁꯨꯡ ꯃꯣꯅꯥꯒꯤ ꯃꯑꯣꯡ ꯑꯗꯨ ꯎꯕ ꯃꯇꯝꯗ ꯁꯣꯝ ꯅꯥꯀꯟꯗꯗꯤ ꯀꯥꯖꯜꯗꯤ ꯃꯣꯃꯣꯟ ꯅꯣꯛꯆꯗꯨꯅ ꯂꯩꯔꯝꯃꯤ꯫ ꯃꯇꯥꯡ ꯑꯁꯤꯗ ꯃꯨꯚꯤ ꯑꯁꯤꯒꯤ ꯄꯥꯔꯠ 1 ꯑꯁꯤ ꯂꯣꯏꯁꯤꯟꯖꯒꯦ꯫ ꯄꯥꯔꯠ 2 ꯌꯥꯝ ꯊꯨꯅ ꯁꯦꯝꯅꯕ ꯍꯣꯠꯅꯖꯒꯦ꯫ ꯄꯥꯔꯠ ꯈꯥꯏꯗꯣꯔꯛꯑꯦ ꯍꯥꯏꯗꯨꯅ ꯃꯌꯥꯝ ꯋꯥꯔꯧꯕꯤꯒꯅꯨ꯫ ꯃꯨꯚꯤ ꯑꯁꯤ ꯌꯥꯝ ꯊꯨꯅ ꯊꯨꯅ ꯁꯦꯝꯃꯒ ꯌꯥꯝ ꯊꯨꯅ ꯊꯨꯅ ꯊꯥꯒꯠꯄꯅꯤꯅ, ꯍꯥꯏꯕꯗꯤ ꯔꯣꯕꯣꯠꯇꯧꯅ ꯊꯕꯛ ꯇꯧꯔꯕꯅꯤꯅ, ꯔꯦꯀꯣꯔꯗꯤꯡ, ꯑꯦꯗꯤꯇꯤꯡ ꯑꯃꯁꯨꯡ ꯊꯥꯒꯠꯄ ꯃꯇꯝꯗ ꯄ꯭ꯔꯣꯕ꯭ꯂꯦꯝ ꯈꯔꯁꯨ ꯂꯩꯕꯒꯤꯅꯤ꯫ ꯃꯌꯥꯝꯗ ꯉꯥꯛꯄꯤꯅꯕ ꯋꯥꯐꯝ ꯑꯁꯤ ꯊꯝꯖꯔꯤ꯫ ꯃꯔꯝ ꯑꯗꯨꯅ ꯃꯊꯪ ꯑꯁꯤꯒꯤ ꯄꯥꯔꯠ ꯑꯁꯤ ꯍꯦꯛ ꯂꯥꯛꯄꯒ ꯐꯪꯅꯕꯒꯤꯗꯃꯛꯇ ꯁꯕꯁꯀ꯭ꯔꯥꯏꯕ ꯇꯧꯁꯟꯕꯤꯌꯨ, ꯕꯦꯜ ꯑꯥꯏꯀꯟ ꯅꯝꯕꯤꯌꯨ, ꯑꯗꯨ ꯑꯣꯏꯇꯥꯔꯒꯗꯤ ꯑꯗꯣꯝꯒꯤ ꯅꯣꯇꯤꯐꯤꯀꯦꯁꯟꯗ ꯊ꯭ꯔꯤꯡ꯫